ꯈꯨꯔꯨꯝꯖꯔꯤ꯫ ꯇꯥꯏꯝꯁ ꯑꯣꯐ ꯃꯅꯤꯄꯨꯔ ꯇꯣꯝ ꯇꯤꯚꯤꯒꯤ The Morning Talk Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯩꯃꯥꯏꯗ ꯀꯔꯤ ꯀꯔꯝꯕ ꯄꯥꯎꯅ ꯃꯄꯨꯡ ꯑꯣꯏꯅ ꯌꯥꯎꯕꯒꯦ ꯍꯥꯏꯕꯗꯨ ꯄꯨꯟꯅ ꯌꯦꯡꯃꯤꯟꯅꯁꯤ꯫ ꯑꯍꯥꯟꯕꯗ ꯂꯝꯖꯤꯡꯕ ꯇꯥꯏꯝꯁ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯅꯤꯅꯤꯁꯨꯕ ꯃꯤꯐꯝ, ꯁꯦꯟ ꯊꯨꯝꯒꯤ ꯐꯤꯕꯝ ꯁꯣꯛꯄ ꯂꯩꯇꯦ, ꯈ꯭ꯔꯤꯁꯃꯥꯁ ꯅꯪꯅꯅꯕ ꯇꯣꯂꯣꯞ ꯄꯤꯊꯣꯛꯀꯅꯤ ꯍꯥꯏꯕ ꯆꯤꯐ ꯃꯤꯅꯤꯁꯇꯔ ꯑꯦꯟ ꯕꯤꯔꯦꯟꯅ ꯑꯩꯈꯣꯏꯒꯤ ꯑꯦꯁꯦꯝꯕ꯭ꯂꯤ ꯍꯥꯎꯁꯇ ꯐꯣꯡꯗꯣꯛꯈꯤꯕ ꯋꯥꯐꯝ ꯃꯄꯨꯡ ꯑꯣꯏꯕ ꯄꯥꯎ ꯑꯣꯏꯅ ꯌꯥꯎꯔꯤ꯫ ꯃꯅꯤꯄꯨꯔꯗ NRC implement ꯇꯧꯅꯅꯕ ꯁꯦꯟꯇꯔꯒꯤ ꯑꯌꯥꯕ ꯉꯥꯏꯔꯤ ꯍꯥꯏꯕ ꯋꯥꯐꯝꯁꯤꯁꯨ ꯌꯥꯎꯔꯤ꯫ ꯁ꯭ꯀꯨꯜꯁꯤꯡꯗ ꯍꯥꯡꯂꯤꯕ ꯀꯦꯟꯇꯤꯟ ꯌꯦꯡꯁꯤꯜꯂꯒꯅꯤ ꯍꯥꯏꯕ ꯋꯥꯐꯝ ꯑꯁꯤꯁꯨ ꯂꯝꯖꯤꯡꯕ ꯇꯥꯏꯝꯁꯀꯤ ꯃꯄꯨꯡ ꯑꯣꯏꯕ ꯄꯥꯎ ꯑꯣꯏꯔꯤ꯫ ꯖꯦꯅꯔꯦꯜ ꯁ꯭ꯇ꯭ꯔꯥꯏꯛꯅ ꯃꯍꯧꯁꯥꯒꯤ ꯄꯨꯟꯁꯤꯗ ꯑꯀꯥꯏꯕ ꯄꯤꯈ꯭ꯔꯦ꯫ ꯂꯩꯉꯥꯛꯅ ꯐꯣꯡꯂꯤꯕ ꯀꯦꯂꯦꯟꯗꯔꯁꯤꯡꯒꯤ ꯗꯥꯇꯥ ꯀꯔꯤꯗꯒꯤ ꯂꯧꯕꯅꯣ ꯈꯪꯍꯟꯕꯤꯌꯨ ꯍꯥꯏꯕ ꯋꯥꯐꯝ ꯑꯁꯤꯅ ꯂꯝꯖꯤꯡꯕ ꯇꯥꯏꯝꯁꯀꯤ ꯃꯄꯨꯡ ꯑꯣꯏꯕ ꯄꯥꯎ ꯑꯣꯏꯔꯤ꯫ ꯃꯊꯪꯗ ꯅꯍꯥꯔꯣꯟꯒꯤ ꯊꯧꯗꯥꯡ꯫ ꯏꯪ 2017ꯗꯒꯤ 2019ꯒꯤ ꯗꯤꯁꯦꯝꯕꯔ ꯇꯥꯡ 15 ꯐꯥꯎꯕꯗ ꯃꯅꯤꯄꯨꯔꯗꯒꯤ ꯏꯂꯤꯒꯦꯜ ꯃꯥꯏꯒ꯭ꯔꯦꯟ 3,669 ꯆꯪꯍꯟꯗꯅ ꯍꯜꯍꯟꯈ꯭ꯔꯦ꯫ ꯑꯉꯥꯡ ꯑꯃ ꯌꯥꯎꯅ ꯃꯤꯑꯣꯏ ꯃꯥꯄꯟ ꯕꯨꯛ ꯇꯧꯈꯤ ꯍꯥꯏꯕ ꯆꯤꯐ ꯃꯤꯅꯤꯁꯇꯔ ꯑꯦꯟ ꯕꯤꯔꯦꯟꯅ ꯍꯥꯎꯁꯇ ꯊꯝꯈꯤꯕ ꯋꯥꯐꯝ ꯑꯁꯤꯁꯨ ꯅꯍꯥꯔꯣꯟ ꯊꯧꯗꯥꯡꯒꯤ ꯃꯄꯨꯡ ꯑꯣꯏꯕ ꯄꯥꯎ ꯑꯣꯏꯔꯤ꯫ ꯃꯤꯅꯤꯁꯇꯔ ꯔꯤꯁꯐꯜ ꯇꯧꯒꯗꯕꯅꯤ ꯍꯥꯏꯅ ꯈꯣꯡꯖꯪ ꯆꯪꯁꯤꯜꯂꯤꯕ MLAꯁꯤꯡ ꯑꯖꯣꯏ ꯖꯋꯥꯟꯒ ꯎꯅꯈ꯭ꯔꯦ ꯍꯥꯏꯕ ꯄꯥꯎ ꯑꯁꯤꯁꯨ ꯅꯍꯥꯔꯣꯟ ꯊꯧꯗꯥꯡꯒꯤ ꯃꯄꯨꯡ ꯑꯣꯏꯕ ꯄꯥꯎ ꯑꯣꯏꯔꯤ꯫ ꯁꯦꯟꯇꯔꯅ ꯏꯝꯄ꯭ꯂꯤꯃꯦꯟ ꯇꯧꯅꯕꯒꯤ ꯑꯌꯥꯕ ꯄꯤꯔꯛꯄꯒ ꯃꯅꯤꯄꯨꯔꯗ NRC ꯆꯠꯍꯟꯅꯕ ꯊꯧꯔꯥꯡ ꯇꯧꯔꯤ ꯍꯥꯏꯕ ꯆꯤꯐ ꯃꯤꯅꯤꯁꯇꯔꯒꯤ ꯋꯥꯐꯝ, ꯂꯣꯏꯅꯅ ꯅꯨꯃꯤꯠ 45ꯅꯤꯗ ꯀꯦꯖꯤ 2 ꯍꯦꯟꯅ ꯂꯨꯝꯕ ꯀꯦꯃꯤꯀꯦꯜꯒꯤ ꯃꯆꯤꯟꯖꯥꯛ ꯄꯤꯖꯕ ꯌꯦꯟ ꯕꯣꯏꯂꯔ ꯑꯉꯥꯡꯁꯤꯡꯗ ꯄꯤꯖꯕꯗꯒꯤ ꯍꯛꯆꯥꯡ ꯁꯣꯛꯅꯤꯡꯉꯥꯏ ꯑꯣꯏꯔꯦ ꯍꯥꯏꯕ MLA ꯄꯥꯎꯅꯝ ꯕ꯭ꯔꯣꯖꯒꯤ ꯋꯥꯐꯝ ꯑꯁꯤꯅ ꯅꯍꯥꯔꯣꯟ ꯊꯧꯗꯥꯡꯒꯤ ꯃꯄꯨꯡ ꯑꯣꯏꯕ ꯄꯥꯎ ꯑꯣꯏꯔꯤ꯫ ꯃꯊꯪꯗ ꯏꯔꯩꯄꯥꯛ꯫ CAAꯒꯤ ꯃꯥꯌꯣꯛꯇ ꯀꯧꯈꯤꯕ ꯄꯨꯡ 12ꯒꯤ ꯖꯦꯅꯔꯦꯜ ꯁ꯭ꯇ꯭ꯔꯥꯏꯛꯅ ꯃꯅꯤꯄꯨꯔꯗꯁꯨ ꯆꯥꯎꯅ ꯆꯩꯊꯦꯡ ꯄꯤꯈ꯭ꯔꯦ ꯍꯥꯏꯕ ꯂꯦꯐ ꯄꯥꯔꯇꯤꯁꯤꯡꯅ ꯀꯧꯈꯤꯕ ꯕꯟꯒꯤ ꯄꯥꯎ ꯑꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯅꯤꯄꯨꯔꯗ ꯐꯥꯏꯅꯥꯟꯁꯤꯌꯦꯜ ꯀ꯭ꯔꯥꯏꯁꯤꯁ ꯊꯣꯛꯂꯦ, ꯂꯩꯉꯥꯛꯅ ꯃꯤꯌꯥꯝꯗ ꯄꯤꯈꯤꯕ ꯊꯥꯖꯕꯁꯤꯡ ꯊꯕꯛ ꯑꯣꯏꯅ ꯄꯥꯏꯈꯠꯄ ꯉꯝꯗ꯭ꯔꯦ ꯍꯥꯏꯕ ꯑꯣꯄꯣꯖꯤꯁꯟꯒꯤ ꯋꯥꯐꯝ ꯀꯣꯠ ꯇꯧꯗꯨꯅ ꯐꯣꯡꯂꯤ꯫ ꯗꯤꯁꯦꯝꯕꯔ ꯊꯥꯈꯥꯏ ꯐꯥꯎꯕꯗ ꯃꯅꯤꯄꯨꯔꯗ ꯆꯪꯂꯛꯄ ꯍꯣꯠꯅꯔꯝꯕ ꯃꯤꯇꯣꯞ ꯃꯤꯌꯥꯟꯆꯥ 3,669 ꯆꯪꯍꯟꯈꯤꯗ꯭ꯔꯦ ꯍꯥꯏꯕ ꯄꯥꯎ ꯑꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯊꯪꯗ ꯍꯨꯌꯦꯟ ꯂꯥꯟꯄꯥꯎ꯫ ꯁ꯭ꯇꯦꯠ ꯐꯥꯏꯅꯥꯟꯁꯤꯌꯦꯜ ꯋꯥꯏꯠ ꯄꯦꯄꯔ ꯄꯨꯊꯣꯛꯀꯅꯤ, ꯔꯦꯚꯤꯅ꯭ꯌꯨ ꯍꯦꯟꯒꯠꯅꯕ ꯊꯧꯔꯥꯡꯁꯤꯡ ꯄꯥꯏꯈꯠꯂꯤ ꯍꯥꯏꯕ ꯆꯤꯐ ꯃꯤꯅꯤꯁꯇꯔꯒꯤ ꯋꯥꯐꯝ꯫ NRC ꯆꯠꯍꯟꯅꯕ ꯁꯦꯟꯇꯔꯗ ꯆꯦ ꯏꯈ꯭ꯔꯦ, ꯑꯌꯥꯕ ꯄꯤꯔꯛꯄꯒ ꯊꯕꯛ ꯍꯧꯒꯅꯤ ꯍꯥꯏꯕꯒꯤ ꯑꯩꯈꯣꯏꯒꯤ ꯆꯤꯐ ꯃꯤꯅꯤꯁꯇꯔ ꯕꯤꯔꯦꯟꯒꯤ ꯋꯥꯐꯝ꯫ ꯂꯣꯏꯅꯅ ꯁ꯭ꯇꯦꯠꯁꯤꯗ ꯏꯂꯤꯒꯦꯜ ꯃꯅꯤ ꯂꯦꯟꯗꯤꯡ ꯕꯤꯖꯤꯅꯦꯁ ꯍꯦꯟꯒꯠꯂꯛꯄ ꯌꯦꯡꯁꯤꯟꯅꯕ ꯁꯔꯀꯥꯔꯅ ꯀꯔꯤ ꯊꯕꯛ ꯄꯥꯏꯈꯠꯂꯒꯦ ꯍꯥꯏꯕ ꯑꯣꯄꯣꯖꯤꯁꯟ ꯃꯦꯝꯕꯔ ꯑꯣꯀ꯭ꯔꯝ ꯁꯨꯔꯖꯀꯨꯃꯥꯔꯒꯤ ꯋꯥꯐꯝ ꯌꯥꯎꯔꯤ꯫ ꯑꯖꯣꯏ ꯖꯝꯋꯥꯜ MLAꯁꯤꯡꯒꯤ ꯋꯥꯀꯠ ꯇꯥꯈ꯭ꯔꯦ, ꯉꯁꯤ CM ꯕꯤꯔꯦꯟꯒ ꯎꯅꯒꯅꯤ ꯍꯥꯏꯕ ꯋꯥꯐꯝ ꯑꯁꯤꯅ ꯑꯩꯈꯣꯏꯒꯤ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯔꯤ꯫ ꯃꯊꯪꯗ ꯁꯅꯥ ꯂꯩꯄꯥꯛ꯫ ꯃꯅꯤꯄꯨꯔꯗ ꯐꯥꯏꯅꯥꯟꯁꯤꯌꯦꯜ ꯀ꯭ꯔꯥꯏꯁꯤꯁ ꯂꯩ ꯍꯥꯏꯕꯗꯤ ꯆꯨꯝꯃꯤ, ꯀꯣꯂꯥꯞꯁ ꯑꯣꯏꯔꯦ ꯍꯥꯏꯕꯗꯤ ꯂꯥꯜꯂꯤ ꯍꯥꯏꯕ ꯆꯤꯐ ꯃꯤꯅꯤꯁꯇꯔꯒꯤ ꯋꯥꯐꯝ꯫ ꯆꯤꯟꯒ ꯈꯨꯠꯀ ꯃꯥꯟꯅꯗꯕ ꯒꯚꯔꯟꯃꯦꯟꯠꯅꯤ ꯍꯥꯏꯕꯗꯨ ꯈꯨꯗꯝ ꯄꯤꯔꯒ ꯇꯥꯛꯆꯔꯕꯅꯤ ꯍꯥꯏꯕ ꯑꯩꯈꯣꯏ ꯑꯣꯄꯣꯖꯤꯁꯟ ꯃꯦꯝꯕꯔ ꯈꯨꯃꯨꯁꯝ ꯖꯣꯏꯀꯤꯁꯟꯒꯤ ꯋꯥꯐꯝ ꯌꯥꯎꯔꯤ꯫ ꯃꯥꯏꯀ꯭ꯔꯣ ꯐꯥꯏꯅꯥꯟꯁ ꯆꯂꯥꯏꯕꯁꯤꯡ ꯊꯤꯒꯠꯄ ꯍꯧꯔꯦ, ꯁꯦꯜ ꯄꯤꯊꯣꯛꯇꯕꯒꯤ ꯋꯥꯀꯠ ꯑꯃꯠꯇ ꯂꯥꯛꯇꯕꯅ ꯑꯦꯛꯁꯟ ꯂꯧꯕ ꯉꯝꯗ꯭ꯔꯦ ꯍꯥꯏꯕ ꯆꯤꯐ ꯃꯤꯅꯤꯁꯇꯔꯒꯤ ꯋꯥꯐꯝ ꯑꯁꯤꯁꯨ ꯌꯥꯎꯔꯤ꯫ NABꯅ ꯕ꯭ꯔꯥꯎꯟ ꯁꯨꯒꯔ ꯐꯦꯛꯇꯔꯤ ꯑꯃ ꯊꯨꯒꯥꯏꯈ꯭ꯔꯦ ꯍꯥꯏꯕ ꯋꯥꯐꯝ ꯑꯁꯤꯅ ꯁꯅꯥ ꯂꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯊꯪꯗ ꯁꯉꯥꯏ ꯑꯦꯛꯁꯄ꯭ꯔꯦꯁ꯫ ꯐꯥꯏꯅꯥꯟꯁꯤꯌꯦꯜ ꯋꯥꯏꯠ ꯄꯦꯄꯔ ꯄꯨꯊꯣꯛꯂꯒꯅꯤ ꯍꯥꯏꯕ ꯆꯤꯐ ꯃꯤꯅꯤꯁꯇꯔꯅ ꯑꯩꯈꯣꯏꯒꯤ ꯍꯥꯎꯁꯇ ꯊꯝꯈꯤꯕ ꯋꯥꯐꯝ ꯆꯞ ꯃꯥꯟꯅꯅ ꯁꯉꯥꯏꯒꯤ ꯃꯄꯨꯡ ꯑꯣꯏꯕ ꯄꯥꯎ ꯑꯣꯏꯔꯤ꯫ NRC ꯄꯥꯏꯈꯠꯅꯕ ꯐꯤꯔꯦꯞ ꯂꯩ ꯍꯥꯏꯕ ꯋꯥꯐꯝꯁꯨ ꯌꯥꯎꯔꯤ꯫ ꯑꯃꯔꯣꯝꯗ ꯔꯥꯖꯅꯤꯇꯤꯒ ꯃꯔꯤ ꯂꯩꯅꯕ ꯋꯥꯐꯝ ꯑꯃꯗ ꯃꯤꯅꯤꯁꯇꯔ ꯄꯨꯂꯞ ꯁꯤꯟꯅꯅꯕ ꯂꯥꯟ, ꯑꯖꯣꯏ ꯖꯝꯋꯥꯜ ꯂꯥꯛꯂꯦ, ꯋꯥ ꯈꯟꯅꯈ꯭ꯔꯦ, ꯋꯥ ꯇꯥꯟꯅꯈ꯭ꯔꯦ ꯍꯥꯏꯕ ꯄꯥꯎ ꯑꯁꯤꯅ ꯑꯩꯈꯣꯏꯒꯤ ꯁꯉꯥꯏ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯔꯤ꯫ ꯃꯊꯪꯗ ꯄꯣꯛꯅꯐꯝ꯫ ꯏꯂꯤꯒꯦꯜ ꯃꯥꯏꯒ꯭ꯔꯦꯟꯠꯁꯤꯡ ꯆꯤꯡꯅꯕ ꯃꯤꯑꯣꯏ 3,669 ꯃꯅꯤꯄꯨꯔꯗ ꯆꯪꯕ ꯊꯤꯡꯈꯤ꯫ ꯀꯦꯕꯤꯅꯦꯠꯀꯤ ꯋꯥꯔꯦꯞ ꯂꯧꯗꯨꯅ NRC ꯆꯪꯍꯟꯅꯕ ꯍꯥꯏꯈ꯭ꯔꯦ꯫ ꯁꯦꯟꯇꯔꯅ ꯅꯣꯇꯤꯐꯤꯀꯦꯁꯟ ꯊꯣꯛꯂꯛꯄꯒ ꯆꯠꯅꯍꯟꯒꯅꯤ ꯍꯥꯏꯕ ꯆꯤꯐ ꯃꯤꯅꯤꯁꯇꯔꯒꯤ ꯋꯥꯐꯝ ꯆꯞ ꯃꯥꯟꯅꯅ ꯌꯥꯎꯔꯤ꯫ ꯑꯦꯁꯦꯝꯕ꯭ꯂꯤꯗ ꯃꯅꯤꯄꯨꯔꯒꯤ ꯑꯄꯨꯟꯕ ꯁꯛꯇꯝꯒꯤꯗꯃꯛ ꯑꯆꯦꯠꯄ ꯐꯤꯔꯦꯞ ꯑꯃ ꯂꯧꯕꯤꯌꯨ ꯍꯥꯏꯕ ꯀꯣꯀꯣꯃꯤꯒꯤ ꯋꯥꯐꯝ꯫ RDNPR ꯃꯅꯤꯄꯨꯔꯅ ꯑꯦꯋꯥꯔꯗ ꯅꯤꯄꯥꯟ ꯐꯪꯂꯦ ꯍꯥꯏꯕ ꯋꯥꯐꯝ ꯑꯁꯤꯅ ꯄꯣꯛꯅꯐꯝꯒꯤ ꯃꯄꯨꯡ ꯑꯣꯏꯕ ꯄꯥꯎ ꯑꯣꯏꯔꯦ꯫ ꯑꯔꯣꯏꯕꯗ ꯏꯁꯇꯦꯜ ꯑꯦꯛꯁꯄ꯭ꯔꯦꯁ꯫ ꯑꯦꯁꯦꯝꯕ꯭ꯂꯤ ꯕꯣꯏꯀꯣꯠ ꯇꯧꯔꯨꯕ MLAꯁꯤꯡ ꯃꯤꯐꯝ ꯌꯥꯎꯈ꯭ꯔꯦ꯫ ꯃꯅꯤꯄꯨꯔ ꯒꯚꯔꯟꯃꯦꯟꯠꯀꯤ ꯐꯥꯏꯅꯥꯟꯁꯤꯌꯦꯜ ꯀꯣꯟꯁꯇ꯭ꯔꯦꯟꯗꯤ ꯂꯩ, ꯀꯣꯂꯥꯞꯁ ꯇꯧꯕꯗꯤ ꯂꯩꯇꯦ, ꯈ꯭ꯔꯤꯁꯃꯥꯁ ꯃꯃꯥꯡꯗ ꯇꯣꯂꯣꯞ ꯂꯣꯏꯅ ꯄꯤꯊꯣꯛꯂꯒꯅꯤ ꯍꯥꯏꯕ ꯆꯤꯐ ꯃꯤꯅꯤꯁꯇꯔꯒꯤ ꯋꯥꯐꯝꯁꯤꯁꯨ ꯆꯞ ꯃꯥꯟꯅꯅ ꯏꯁꯇꯦꯜ ꯑꯦꯛꯁꯄ꯭ꯔꯦꯁꯇ ꯌꯥꯎꯔꯤ꯫ ꯕꯣꯔꯗꯤꯡ ꯍꯥꯡꯂꯤꯕ ꯁ꯭ꯀꯨꯜꯁꯤꯡꯗ ꯃꯍꯩꯔꯣꯏꯁꯤꯡꯅ ꯑꯐꯕ ꯆꯤꯟꯖꯥꯛ ꯄꯤꯖꯔꯤꯕ꯭ꯔꯥ ꯍꯥꯏꯕꯒꯤ ꯃꯇꯥꯡꯗ ꯆꯦꯛ ꯇꯧꯔꯒꯅꯤ ꯍꯥꯏꯕ ꯑꯩꯈꯣꯏꯒꯤ ꯏꯖꯨꯀꯦꯁꯟ ꯃꯤꯅꯤꯁꯇꯔ ꯔꯥꯙꯦꯁ꯭ꯌꯥꯝꯅ ꯐꯣꯡꯗꯣꯛꯄꯒꯤ ꯋꯥꯐꯝ, ꯂꯣꯏꯅꯅ ꯃꯅꯤꯄꯨꯔꯗꯁꯨ NRC ꯆꯠꯅꯔꯕ ꯃꯇꯝꯗ ꯕꯦꯖꯤꯌꯔꯗꯤ ꯃꯤꯌꯥꯝꯒ ꯇꯥꯟꯅꯔꯒ ꯁꯦꯝꯒꯅꯤ ꯍꯥꯏꯕꯒꯤ ꯆꯤꯐ ꯃꯤꯅꯤꯁꯇꯔꯒꯤ ꯋꯥꯐꯝ, ꯂꯣꯏꯅꯅ ꯐꯩꯖꯥꯡ ꯚꯤꯂꯦꯖꯇ ꯕ꯭ꯔꯥꯎꯟ ꯁꯨꯒꯔꯒꯤ ꯂꯦꯕꯣꯔꯦꯇꯣꯔꯤ ꯊꯨꯒꯥꯏꯈ꯭ꯔꯦ ꯍꯥꯏꯕ ꯋꯥꯐꯝ ꯑꯁꯤꯅ ꯁ꯭ꯇꯦꯠ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯔꯤ꯫ ꯉꯁꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡ ꯑꯁꯤꯒꯤ ꯃꯄꯨꯡ ꯑꯣꯏꯕ ꯄꯥꯎꯁꯤꯡ, ꯂꯣꯏꯅꯅ ꯑꯇꯩ ꯑꯇꯣꯞꯄ ꯄꯥꯎ ꯈꯔ ꯈꯟꯅ ꯅꯩꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯑꯩꯈꯣꯏ ꯀꯪꯂꯩꯄꯥꯛ ꯃꯩꯔꯥꯒꯤ ꯆꯤꯐ ꯏꯗꯤꯇꯔ ꯋꯥꯡꯈꯦꯝꯆꯥ ꯁꯝꯖꯥꯏꯅꯤ꯫ ꯇꯥꯃꯣꯕꯨ ꯑꯍꯥꯟꯕꯃꯛꯇ ꯇꯔꯥꯝꯅ ꯑꯣꯛꯆꯔꯤ꯫ ꯊꯥꯒꯠꯆꯔꯤ꯫ ꯇꯥꯃꯣ, ꯉꯁꯤꯒꯤ ꯇꯣꯉꯥꯟ ꯇꯣꯉꯥꯟꯕ ꯄꯥꯎꯆꯦꯁꯤꯡꯗ ꯌꯥꯎꯔꯤꯕꯁꯤ ꯃꯄꯨꯡ ꯑꯣꯏꯕꯗꯤ ꯀꯦꯕꯤꯅꯦꯠꯀꯤ ꯋꯥꯐꯝꯁꯤ, ꯑꯌꯥꯝꯕ ꯑꯩꯈꯣꯏꯒꯤ ꯑꯦꯁꯦꯝꯕ꯭ꯂꯤ ꯋꯥꯐꯝꯁꯤ ꯃꯄꯨꯡ ꯑꯣꯏꯕ ꯄꯥꯎ ꯑꯣꯏꯔꯦ꯫ ꯆꯞ ꯆꯥ ꯑꯌꯥꯝꯕ ꯃꯐꯝꯗꯨꯁꯨ ꯃꯥꯟꯅꯔꯦ꯫ ꯑꯃꯔꯣꯝꯗ ꯂꯨꯔꯕ ꯇꯥꯟꯐꯝ ꯑꯁꯤꯗ ꯑꯩꯈꯣꯏꯒꯤ ꯃꯤꯅꯤꯁꯇꯔ ꯔꯤꯁꯐꯜꯒꯤ ꯋꯥꯐꯝꯁꯤꯁꯨ ꯌꯥꯝ ꯀꯟꯅ ꯏꯔꯥꯡ ꯍꯧꯗꯅ ꯉꯍꯥꯟꯁꯤ ꯑꯦꯁꯦꯝꯕ꯭ꯂꯤ ꯌꯥꯎꯗꯕ, ꯉꯔꯥꯡꯅ ꯌꯥꯎꯈꯤꯕꯒꯤ ꯋꯥꯐꯝꯁꯨ ꯂꯩꯔꯤ꯫ ꯑꯃꯔꯣꯝꯗ ꯑꯩꯈꯣꯏꯒꯤ ꯕ꯭ꯔꯥꯎꯟ ꯁꯨꯒꯔ ꯂꯦꯞ ꯑꯃ ꯊꯨꯒꯥꯏꯈ꯭ꯔꯦ ꯍꯥꯏꯕ ꯋꯥꯐꯝꯁꯤ ꯌꯥꯎꯔꯤ꯫ ꯇꯥꯃꯣ, ꯑꯍꯥꯟꯕꯗ ꯄꯨꯈꯠꯆꯅꯤꯡꯕ ꯋꯥꯐꯝ ꯑꯁꯤ ꯂꯩꯕꯥꯛꯀꯤ ꯂꯨꯔꯕ ꯇꯥꯟꯐꯝ ꯑꯃ ꯂꯩꯔꯤ꯫ ꯍꯧꯖꯤꯛꯁꯤ CAAꯒꯤ ꯏꯔꯥꯡ ꯂꯩꯔꯤ꯫ ꯑꯇꯣꯞꯄ ꯁ꯭ꯇꯦꯠ ꯃꯌꯥꯝ ꯑꯃꯗ, ꯃꯅꯤꯄꯨꯔꯗꯗꯤ ꯈꯔ ꯃꯈꯩ ꯑꯩꯈꯣꯏꯒꯤ ILP ꯆꯠꯅꯔꯦꯅ ꯍꯔꯥꯎꯗꯅ ꯊꯥꯕꯜ ꯆꯣꯡꯗꯅ ꯂꯩꯕꯒꯤ ꯋꯥꯐꯝꯁꯨ ꯂꯩꯔꯤ꯫ ꯑꯃꯔꯣꯝꯗ ꯑꯩꯈꯣꯏꯒꯤ ꯀꯩꯅꯣꯒꯤꯁꯨ ꯂꯩꯔꯤ, ꯑꯇꯣꯞꯄ ꯋꯥꯐꯝ ꯃꯌꯥꯝ ꯑꯃꯁꯨ ꯂꯩꯔꯤ꯫ ꯑꯗꯨꯕꯨ ꯂꯩꯔꯤꯕ ꯐꯤꯕꯝ ꯑꯁꯤꯗ ꯑꯩꯈꯣꯏ ꯂꯩꯕꯥꯛꯀꯤ ꯑꯣꯏꯕ ꯋꯥꯐꯝꯁꯤ ꯈꯤꯇꯪ ꯊꯩꯗꯣꯛꯑꯒ, ꯔꯥꯖꯅꯤꯇꯤꯒꯤ ꯑꯣꯏꯕ ꯑꯩꯈꯣꯏꯒꯤ ꯃꯣꯏ ꯃꯁꯦꯟꯒꯤ ꯃꯔꯛꯇ ꯑꯩꯈꯣꯏꯒꯤ ꯐꯝ ꯃꯨꯟꯅꯕꯒꯤ, ꯃꯤꯅꯤꯁꯇꯔ ꯑꯣꯏꯍꯧꯗ ꯌꯥꯗꯦ ꯍꯥꯏꯕꯒꯤ ꯐꯤꯕꯝꯗ ꯌꯥꯝ ꯀꯟꯅ ꯑꯩꯈꯣꯏꯒꯤ ꯅꯩꯅꯗꯅ, ꯑꯦꯁꯦꯝꯕ꯭ꯂꯤ ꯃꯤꯐꯝꯒ ꯌꯥꯎꯗꯗꯅꯒ ꯇꯧꯕ, ꯑꯗꯒꯤ ꯁꯦꯟꯇꯔꯒꯤ ꯑꯩꯈꯣꯏꯒꯤ ꯅꯣꯔꯠ ꯏꯁꯀꯤ ꯏꯟꯆꯥꯔꯖ ꯑꯟꯖꯣꯏ ꯖꯋꯥꯟꯒ ꯂꯥꯛꯇꯅ ꯂꯩꯔꯤꯕ ꯐꯤꯕꯝꯁꯤ, ꯇꯥꯃꯣ, ꯃꯁꯤ ꯃꯇꯥꯡ ꯆꯥꯏ ꯍꯥꯏꯅ ꯂꯧꯕꯤꯕ꯭ꯔꯥ? ꯈꯤꯇꯪ ꯍꯥꯏꯕꯤꯌꯨ꯫ ꯀꯩꯅꯣ ꯇꯧꯕꯅꯦ, ꯍꯧꯖꯤꯛꯀꯤ ꯍꯪꯕꯤꯔꯤꯁꯦ ꯌꯥꯝ ꯐꯖꯕ ꯋꯥꯍꯪꯅꯤ꯫ ꯃꯁꯤ ꯑꯩꯈꯣꯏꯒꯤ ꯃꯇꯥꯡ ꯆꯥꯗꯦ꯫ ꯃꯇꯥꯡ ꯆꯥꯗꯦ, ꯑꯩꯈꯣꯏꯒꯤ ꯃꯤꯌꯥꯝꯒꯤ ꯃꯤꯍꯨꯠ ꯍꯥꯏꯕꯁꯦ ꯑꯩꯈꯣꯏꯒꯤ ꯏꯂꯦꯛꯁꯟ ꯄꯥꯡꯊꯣꯛꯑꯀꯥꯟꯗ ꯑꯩꯈꯣꯏ ꯃꯅꯤꯄꯨꯔꯒꯤ ꯃꯤꯌꯥꯝꯅ ꯑꯩꯈꯣꯏꯒꯤ ꯚꯣꯠ ꯊꯥꯗꯔꯀꯥꯟꯗ ꯃꯤꯌꯥꯝꯒꯤ ꯃꯤꯍꯨꯠ MLA ꯑꯣꯏꯅ ꯈꯟꯕꯤꯕꯅꯤ꯫ ꯑꯗꯨꯕꯨ ꯃꯤꯌꯥꯝꯒꯤ ꯃꯤꯍꯨꯠ ꯑꯣꯏꯔꯤꯕꯁꯤꯡꯁꯤꯅ ꯑꯩꯈꯣꯏꯒꯤ ꯇꯥꯡꯉꯕ ꯑꯩꯈꯣꯏꯒꯤ ꯑꯦꯁꯦꯝꯕ꯭ꯂꯤꯒꯤ ꯁꯦꯁꯟ ꯂꯥꯛꯄ ꯃꯇꯝꯁꯦ, ꯁꯤꯗꯐꯥꯎꯗ ꯃꯁꯥꯒꯤ ꯑꯣꯏꯖꯕ ꯑꯗꯒꯤ ꯃꯁꯥꯒꯤ ꯑꯣꯏꯕ ꯋꯥꯊꯣꯛꯅ ꯅꯤꯡꯉꯥꯏꯅ ꯑꯩꯈꯣꯏꯒꯤ ꯑꯦꯁꯦꯝꯕ꯭ꯂꯤꯒꯤ ꯃꯤꯐꯝ ꯌꯥꯎꯗꯕ ꯀꯥꯏꯁꯦ, ꯃꯁꯤ ꯑꯦꯁ ꯑꯦ MLA ꯑꯃ ꯑꯣꯏꯕꯒꯤ ꯗ꯭ꯌꯨꯇꯤ, ꯑꯗꯨꯒ ꯑꯦꯁꯦꯝꯕ꯭ꯂꯤꯒꯤ ꯁꯦꯁꯟ ꯃꯤꯐꯝ ꯑꯁꯤ ꯀꯔꯤꯅꯣ ꯍꯥꯏꯕꯗꯨ ꯑꯩꯈꯣꯏꯒꯤ ꯈꯪꯗꯕ꯭ꯔꯥ ꯀꯥꯏꯅ ꯃꯤꯅ ꯋꯥꯍꯪ ꯑꯃ ꯍꯪꯅꯩ꯫ ꯑꯗꯨ ꯃꯁꯤ ꯑꯩꯈꯣꯏꯒꯤ ꯃꯤꯌꯥꯝꯒꯤ ꯃꯤꯍꯨꯠ ꯑꯃ ꯑꯣꯏꯅ, MLA ꯑꯃ ꯑꯣꯏꯅ ꯃꯁꯤ ꯇꯧꯍꯟꯅꯤꯡꯗꯦ ꯌꯥꯝꯅ꯫ ꯑꯗꯨꯒ ꯇꯁꯦꯡꯅ ꯍꯥꯏꯔꯕꯗ ꯍꯧꯖꯤꯛꯀꯤ ꯂꯩꯔꯤꯕ BJPꯅ ꯂꯤꯗ ꯒꯚꯔꯟꯃꯦꯟ ꯆꯨꯡꯁꯤꯟꯅꯕ ꯑꯩꯈꯣꯏꯒꯤ ꯁꯔꯀꯥꯔꯁꯦ, ꯃꯁꯤ ꯑꯩꯈꯣꯏ ꯌꯥꯝ ꯋꯥꯅ ꯁꯦꯝꯈꯤꯕꯅꯦ ꯍꯥꯏꯁꯦ ꯃꯣꯏ ꯈꯪꯒꯗꯕꯅꯤ꯫ ꯌꯥꯝ ꯋꯥꯅ ꯁꯦꯝꯈꯤꯕꯅꯤ꯫ ꯑꯗꯨꯒ ꯁꯔꯀꯥꯔ ꯑꯁꯤꯒꯤ ꯁꯦꯝꯕ ꯍꯧꯔꯛꯄꯒꯤ ꯈꯔ ꯂꯥꯛꯄꯒꯤ ꯑꯩꯈꯣꯏꯒꯤ ꯆꯍꯤ ꯑꯃ ꯈꯔ ꯍꯦꯜꯂꯛꯄ ꯑꯗꯨꯋꯥꯏꯗꯒꯤꯁꯨ ꯑꯃꯨꯛ ꯃꯤꯅꯤꯁꯇꯔ, ꯑꯩꯈꯣꯏ ꯆꯤꯐ ꯃꯤꯅꯤꯁꯇꯔꯁꯤ ꯆꯦꯟꯖ ꯇꯧꯕꯒꯤꯗꯃꯛꯇ ꯑꯩꯈꯣꯏꯒꯤ ꯗꯤꯁꯤꯗꯦꯟ ꯒ꯭ꯔꯨꯞ ꯊꯣꯛꯑꯀꯥꯟꯗ ꯊꯥ 7-8ꯁꯤ ꯍꯦꯛꯇ ꯑꯩꯈꯣꯏꯒꯤ ꯗꯤꯜꯂꯤꯗ ꯆꯠꯂꯀꯥꯟꯗ ꯀꯦꯝ ꯇꯧꯗꯅ, ꯑꯗꯒꯤ ꯑꯗꯨꯒꯤ ꯑꯩꯈꯣꯏ ꯀꯩꯅꯣꯒꯤ ꯁꯦꯟꯇꯔꯒꯤ BJPꯒꯤ ꯂꯨꯆꯤꯡꯕꯁꯤꯡꯁꯤꯗ ꯃꯣꯏꯒꯤ ꯑꯁꯤꯗ ꯑꯩꯈꯣꯏꯒꯤ ꯄꯨꯔꯥ ꯂꯃꯥꯏ ꯐꯥꯛꯑꯒ ꯃꯥꯒꯤ ꯃꯔꯥꯜꯅꯦ, ꯑꯗꯨ ꯇꯧꯔꯦ, ꯑꯗꯨ ꯇꯧꯔꯦꯅ ꯍꯥꯏꯅꯗꯅ ꯑꯩꯈꯣꯏꯒꯤ ꯃꯅꯤꯄꯨꯔꯁꯦ ꯐꯔ ꯐꯔ ꯍꯥꯏꯕ ꯃꯇꯝ ꯑꯣꯏꯕꯅꯦꯕ꯫ ꯑꯗꯨꯅ ꯂꯩꯉꯥꯛ ꯁꯥꯁꯟ ꯄꯥꯏꯔꯤꯕꯁꯤꯡꯁꯤꯗ ꯃꯕꯨꯛꯆꯦꯜ ꯁꯦꯡꯗꯕ, ꯃꯁꯥꯒꯤ ꯑꯣꯏꯖꯕꯅ ꯃꯥꯡ ꯊꯥꯔꯒ ꯑꯣꯏꯕ ꯇꯥꯔꯒꯗꯤ ꯂꯩꯉꯥꯛꯁꯤ ꯌꯥꯝ ꯋꯥꯏ꯫ ꯑꯗꯨꯒꯤ ꯋꯥꯗꯅ ꯂꯥꯛꯄꯗꯒꯤ ꯉꯔꯥꯡ ꯅꯍꯥꯟꯗꯅꯤ ꯑꯩꯈꯣꯏꯒꯤ ꯈꯤꯇꯪ ꯑꯩꯈꯣꯏꯒꯤ ꯔꯤꯂꯤꯐ ꯇꯧꯈꯤꯕꯁꯦ꯫ ꯁꯤꯒꯤ ꯃꯇꯥꯡꯁꯤꯗ ꯑꯃꯨꯛꯁꯨ ꯀꯩ ꯂꯥꯛꯑꯦ? ꯑꯩꯈꯣꯏ ꯐ꯭ꯔꯦꯝꯋꯥꯔꯛ ꯑꯦꯒ꯭ꯔꯤꯃꯦꯟꯠꯀꯤ ꯑꯆꯧꯕ ꯏꯔꯥꯡ ꯑꯃ ꯂꯥꯛꯑꯦ꯫ ꯄꯤꯁ ꯑꯦꯀꯣꯔꯗꯀꯤ ꯋꯥꯐꯝ ꯑꯃ ꯂꯥꯛꯈ꯭ꯔꯦ꯫ ꯑꯗꯒꯤ ꯀꯩꯅꯣꯒꯤ ꯁꯤ ꯂꯥꯛꯑꯦ, ꯂꯥꯛꯄꯗꯒꯤ ꯑꯩꯈꯣꯏꯒꯤ ꯀꯦꯕꯀꯤ ꯋꯥꯐꯝ ꯂꯥꯛꯈ꯭ꯔꯦ꯫ ꯀꯦꯕꯀꯤ ꯋꯥꯐꯝ ꯂꯥꯛꯈ꯭ꯔꯦ꯫ ꯍꯧꯖꯤꯛꯅ CAA ꯂꯩꯔꯦ꯫ ꯁꯤ ꯌꯥꯝ ꯁꯤꯒꯤ ꯃꯌꯥꯝꯒꯤ ꯙꯔꯅꯥ ꯈꯣꯡꯆꯠ ꯑꯃ ꯇꯧ ꯂꯣꯏ ꯑꯆꯧꯕ ꯏꯁꯨ ꯂꯥꯛꯑꯦꯕꯀꯣ꯫ ꯑꯆꯧꯕ ꯏꯁꯨꯁꯤꯒꯤ ꯃꯔꯛꯁꯤꯗ ꯃꯣꯏꯅ ꯑꯩꯈꯣꯏꯒꯤ ꯃꯣꯏꯒꯤ ꯁꯔꯀꯥꯔꯁꯤ ꯑꯩꯈꯣꯏꯒꯤ ꯍꯦꯛꯇ, ꯑꯩ ꯃꯟꯇ꯭ꯔꯤ ꯑꯣꯏꯗ꯭ꯔꯗꯤ ꯂꯩꯕ ꯌꯥꯗꯦ, ꯑꯩ ꯃꯟꯇ꯭ꯔꯤ ꯑꯣꯏꯒꯅꯤ, ꯑꯩ ꯆꯤꯐ ꯃꯤꯅꯤꯁꯇꯔ ꯑꯣꯏꯗ꯭ꯔꯗꯤ ꯌꯥꯗꯦ ꯍꯥꯏꯕ ꯋꯥꯈꯜ ꯈꯟꯕ ꯀꯔꯤꯒꯤꯅꯣ? ꯍꯥꯏꯗꯤ ꯑꯩꯈꯣꯏꯒꯤ ꯅꯤꯡꯊꯧ ꯍꯥꯛꯇꯛꯇꯒꯤ ꯌꯦꯡꯉꯨꯅ ꯑꯩꯈꯣꯏꯒꯤ ꯅꯤꯡꯊꯧ ꯐꯝ ꯃꯨꯟꯅꯕꯗꯒꯤ ꯃꯄꯥ ꯃꯆꯥ ꯍꯥꯠꯅꯗꯅ ꯐꯝꯕꯥꯜꯒꯤ ꯂꯥꯟꯁꯤꯅ ꯑꯩꯈꯣꯏ ꯀꯟꯅ ꯂꯥꯛꯄꯅꯦꯕ꯫ ꯑꯗꯣ ꯍꯧꯖꯤꯛꯄꯨ ꯅꯍꯥꯟ ꯃꯣꯏ 18, 19ꯅ ꯁꯣꯏ ꯇꯧꯔꯦ꯫ ꯑꯩꯈꯣꯏꯒꯤ ꯁꯤꯗ ꯑꯩꯈꯣꯏꯒꯤ ꯒꯚꯔꯟꯃꯦꯟꯠ ꯑꯁꯤꯗ ꯌꯥꯎꯔꯤꯕ, ꯑꯗꯩ BJPꯗꯒꯤ ꯆꯣꯡꯁꯤꯜꯂꯛ, ꯀꯩꯅꯣꯒꯤ ꯀꯣꯡꯒ꯭ꯔꯦꯁ ꯆꯣꯡꯁꯤꯜꯂꯛꯄ, ꯃꯣꯏ ꯌꯥꯎꯔꯒ ꯃꯣꯏ 19 ꯁꯣꯏ ꯇꯧꯔꯀꯥꯟꯗ ꯃꯣꯏꯅ ꯍꯧꯖꯤꯛ ꯂꯩꯔꯤꯕ ꯃꯤꯅꯤꯁꯇ꯭ꯔꯤꯁꯤꯗ ꯌꯥꯎꯔꯤꯕ ꯑꯩꯈꯣꯏ ꯃꯤꯅꯤꯁꯇꯔ ꯃꯌꯥꯝꯁꯦ ꯂꯣꯏꯅ ꯁꯤꯟꯗꯣꯛꯀꯗꯕꯅꯤ ꯁꯤꯅꯦꯕ꯫ ꯁꯤꯟꯗꯣꯛꯀꯗꯕꯅꯤ, ꯑꯗꯨ ꯅꯠꯇ꯭ꯔꯒꯗꯤ ꯌꯥꯔꯣꯏꯅ ꯍꯥꯏꯕꯅꯦꯕꯀꯣ꯫ ꯑꯗꯨꯒꯤ ꯃꯣꯏꯒꯤ ꯅꯤꯡꯉꯥꯏꯁꯤ ꯌꯥꯝꯅ ꯁꯥꯊꯤꯕ ꯅꯤꯡꯉꯥꯏ ꯑꯃꯅꯦꯕ꯫ ꯉꯁꯥꯏ ꯑꯩꯈꯣꯏꯒꯤ ꯍꯥꯏꯅꯕꯗꯣ, ꯑꯩꯈꯣꯏꯒꯤ ꯁ꯭ꯀꯨꯜꯒꯤ ꯑꯣꯖꯥꯁꯤꯡ ꯃꯌꯥꯝ ꯄꯨꯝꯅꯃꯛꯁꯤꯡꯁꯨ ꯑꯩꯈꯣꯏꯒꯤ ꯀꯩꯅꯣꯒꯤ 7 ꯄꯦ ꯁꯤ ꯐꯪꯅꯕ ꯑꯦꯛꯖꯥꯝ ꯃꯌꯥꯗ ꯑꯩꯈꯣꯏꯒꯤ ꯑꯉꯥꯡꯁꯤꯡꯒꯤ ꯑꯦꯛꯖꯥꯝꯗ ꯃꯌꯥ ꯊꯥ ꯑꯃꯇ ꯉꯥꯏꯔꯤꯉꯩ, ꯅꯨꯃꯤꯠ 7 ꯉꯥꯏꯔꯤꯉꯩꯗ 7 ꯄꯦ ꯄꯤꯒꯗꯕꯅꯤ, ꯑꯗꯨ ꯅꯠꯇ꯭ꯔꯒꯗꯤ ꯑꯩꯈꯣꯏ ꯑꯦꯛꯖꯥꯝ ꯕꯣꯏꯀꯣꯠ ꯇꯧꯒꯅꯤ ꯀꯥꯏꯅ ꯑꯩꯈꯣꯏꯒꯤ ꯏꯔꯥꯡ ꯑꯃ ꯍꯧꯔꯛꯄꯗꯣ꯫ ꯑꯗꯨꯅꯗꯤ ꯑꯩꯈꯣꯏꯒꯤ ꯄꯔꯤꯈꯥ ꯃꯌꯥꯅꯤ, ꯑꯩꯈꯣꯏꯅ ꯍꯥꯏꯕ ꯑꯣꯏꯔꯒꯗꯤ ꯌꯥꯅꯤ ꯍꯥꯏꯕꯒꯤ ꯃꯑꯣꯡꯗ ꯑꯩꯈꯣꯏꯁꯨ ꯑꯦꯁꯦꯝꯕ꯭ꯂꯤ ꯃꯤꯐꯝꯁꯤ ꯍꯌꯦꯡꯅꯤ, ꯑꯗꯨꯒ ꯍꯌꯦꯡ ꯑꯦꯁꯦꯝꯕ꯭ꯂꯤ ꯃꯤꯐꯝꯗ ꯑꯩꯈꯣꯏ ꯌꯥꯎꯗ꯭ꯔꯒꯗꯤ ꯃꯥꯏꯅꯣꯔꯤꯇꯤ ꯒꯚꯔꯟꯃꯦꯟꯠ ꯎꯍꯟꯅꯕ ꯌꯥꯔꯦ꯫ ꯑꯗꯨ ꯑꯣꯏꯔꯒꯗꯤ ꯆꯤꯐ ꯃꯤꯅꯤꯁꯇꯔ ꯃꯈꯣꯡ ꯅꯣꯝꯃꯦ꯫ ꯑꯗꯨꯅ ꯑꯩꯈꯣꯏ ꯈꯔ ꯍꯥꯏꯍꯧꯔꯒꯦ ꯍꯥꯏꯕ ꯑꯃ, ꯑꯩꯈꯣꯏꯒꯤ ꯌꯥꯝꯅ ꯑꯩꯈꯣꯏꯒꯤ ꯃꯤꯒꯤ ꯋꯥꯔꯤꯉꯩ ꯂꯩꯕꯥꯛꯀꯤ ꯏꯔꯥꯡ ꯇꯧꯔꯤ ꯃꯇꯝꯗ ꯃꯣꯏꯅ ꯀꯩꯗꯧꯗꯒꯦ ꯍꯥꯏꯕ ꯋꯥꯗꯨ ꯅꯠꯇꯕꯤꯗ, ꯑꯗꯨ ꯃꯁꯤ ꯌꯥꯝ ꯂꯥꯜꯂꯤ꯫ ꯑꯗꯩ ꯍꯧꯖꯤꯛꯄꯨ ꯑꯩꯈꯣꯏꯒꯤ ꯑꯖꯣꯏ ꯖꯃꯥꯟ ꯅꯣꯔꯠ ꯏꯁ ꯏꯟꯆꯥꯔꯖ ꯂꯥꯛꯑꯦ꯫ ꯃꯣꯏ ꯃꯥꯏ ꯃꯃꯥꯡꯗ ꯃꯥꯒꯤ TI period ꯇꯧꯗꯅ, ꯅꯪꯅ ꯀꯔꯤ ꯄꯥꯝꯕ, ꯑꯩꯅ ꯀꯔꯤ ꯄꯥꯝꯕ ꯍꯥꯏ꯫ ꯄꯥꯝꯃꯤ ꯃꯌꯥꯝꯁꯦ ꯃꯅꯤꯄꯨꯔꯒꯤ ꯁꯦꯟꯊꯨꯝ ꯐꯤꯕꯝ ꯐꯠꯇꯦ, ꯁꯦꯟꯊꯨꯝ ꯐꯤꯕꯝ ꯐꯒꯠꯍꯟꯁꯤ, ꯁꯤ ꯇꯧꯁꯤ ꯍꯥꯏꯕ ꯅꯠꯇꯦꯕ꯫ ꯑꯩꯈꯣꯏ ꯐꯝ ꯄꯥꯏꯗꯕ ꯌꯥꯗꯦ ꯍꯥꯏꯕꯅꯦꯕ꯫ ꯑꯗꯨ ꯍꯧꯖꯤꯛꯄꯨ ꯃꯤꯒꯤ ꯃꯤꯅꯤꯁꯇꯔ ꯑꯣꯏꯔꯤꯕ ꯃꯌꯥꯝꯗꯨ ꯃꯤꯒꯤ ꯃꯃꯥꯡꯗꯒꯤ ꯆꯥꯂꯨꯛꯇꯨ ꯆꯤꯡꯊꯣꯛꯑꯀꯥꯟꯗ ꯃꯣꯏ ꯑꯃꯨꯛ ꯆꯥꯅꯤ꯫ ꯃꯤꯅꯤꯁꯇꯔ ꯑꯃꯨꯛ ꯑꯣꯏꯕ ꯌꯥꯔꯣꯏ ꯍꯥꯏꯁꯨ ꯍꯧꯖꯤꯛ ꯃꯇꯝꯁꯤꯗꯕꯨ ꯃꯅꯤꯄꯨꯔꯒꯤ ꯑꯩꯈꯣꯏꯅ ꯈꯪꯉꯛꯄ, ꯑꯩꯈꯣꯏꯁꯨ ꯆꯍꯤ 30 ꯍꯦꯟꯅ ꯈꯕꯔ ꯇꯧꯔꯛꯑꯦ꯫ ꯍꯧꯖꯤꯛ ꯐꯥꯎꯕ ꯑꯩꯈꯣꯏꯒꯤ ꯆꯍꯤ ꯇꯥꯝ ꯇꯥꯝꯁꯤ ꯑꯩꯈꯣꯏ ꯑꯅꯤ ꯑꯅꯤ ꯌꯥꯅꯔꯒꯅ ꯃꯤꯅꯤꯁꯇꯔ ꯑꯣꯏꯕ, ꯑꯗꯨ ꯑꯣꯏꯕ ꯀꯥꯏꯁꯤꯕꯨ ꯇꯧꯗꯦ꯫ ꯁꯤ ꯁꯛꯇꯤꯗ ꯉꯥꯎꯕ ꯉꯥꯛꯇꯅꯦꯕ꯫ ꯑꯃꯨꯛ ꯄꯥꯏꯈ꯭ꯔꯒꯗꯤ ꯃꯣꯏꯁꯨ ꯑꯗꯨꯝ ꯄꯥꯏꯗꯣꯏꯅꯦꯕ꯫ ꯑꯗꯒꯤ ꯑꯃꯨꯛꯁꯨ ꯁꯤꯗ ꯍꯥꯏꯅꯤꯡꯕ ꯂꯩ ꯍꯥꯏꯕꯗꯤ ꯁꯛꯇꯤ ꯄꯥꯏꯔꯤꯕ ꯑꯩꯈꯣꯏꯒꯤ ꯃꯤꯅꯤꯁꯇꯔ, MLAꯁꯤꯡ ꯃꯌꯥꯝ, ꯃꯤꯅꯤꯁꯇꯔꯁꯤꯡꯗꯨꯅꯁꯨ ꯉꯁꯥꯏꯒꯤ ꯃꯥꯒꯤ ꯁꯛꯇꯤ ꯄꯥꯏꯔꯤꯕ ꯃꯌꯥꯝꯗꯨꯒꯤ ꯆꯤꯈꯣꯟ ꯅꯥꯈꯣꯜꯂꯀꯥꯟꯗ ꯑꯩꯈꯣꯏꯒꯤ ꯀꯩꯅꯣꯝꯃ ꯈꯨꯗꯣꯡꯆꯥꯕ ꯑꯃ ꯂꯩꯔꯒꯁꯨ ꯃꯣꯏꯒꯤꯗꯃꯛꯇ ꯑꯩꯈꯣꯏꯒꯤ ꯀꯩ ꯂꯩꯒꯦ ꯍꯥꯏꯕ ꯂꯩꯕ꯫ ꯑꯩꯅ ꯃꯟꯇ꯭ꯔꯤ ꯑꯣꯏꯔꯤꯉꯩꯗ ꯑꯩꯅ ꯂꯣꯏꯅꯃꯛ ꯈꯨꯗꯣꯡꯆꯥꯕ ꯂꯧꯅꯤ ꯍꯥꯏꯕꯒꯤ ꯋꯥ ꯈꯟꯕꯤꯗꯕ꯫ ꯍꯧꯖꯤꯛ ꯂꯥꯛꯏꯕ ꯋꯥꯁꯤꯗꯤ ꯍꯧꯖꯤꯛ ꯑꯣꯏꯔꯤꯕ BJP ꯂꯦꯗ ꯒꯚꯔꯟꯃꯦꯟꯠꯅ ꯌꯥꯎꯔꯤꯕ ꯀꯦꯕꯤꯅꯦꯠ ꯃꯤꯅꯤꯁꯇꯔꯁꯤꯡꯁꯤꯅ ꯃꯣꯏꯅ ꯊꯥꯗꯔꯛꯄ ꯄꯩꯁꯥ ꯃꯌꯥꯝ ꯀꯩ ꯃꯌꯥꯝꯁꯨ ꯊꯕꯛ ꯍꯥꯞꯄꯦ, ꯃꯅꯤꯡ ꯇꯧꯔꯒ ꯍꯥꯞꯄꯤ, MLA ꯃꯌꯥꯝꯒꯤ ꯈꯟꯕꯤꯗꯦ, ꯎꯅꯕ ꯐꯪꯗꯦ ꯍꯥꯏꯕꯅꯦꯕ꯫ ꯑꯗꯨ ꯃꯣꯏ ꯃꯅꯨꯡꯒꯤ ꯋꯥꯔꯤꯅꯦꯕ꯫ ꯑꯗꯨꯅꯗꯤ ꯆꯤꯐ ꯃꯤꯅꯤꯁꯇꯔꯗ ꯂꯥꯛꯀꯦ, ꯑꯩ ꯂꯥꯛꯆꯅꯤꯡꯉꯦꯕ꯫ ꯆꯤꯐ ꯃꯤꯅꯤꯁꯇꯔꯅ ꯃꯆꯥ 12, 13 ꯄꯣꯛꯑꯦꯕ꯫ ꯑꯗꯣ ꯃꯥꯏ ꯃꯆꯥ ꯃꯌꯥꯝꯁꯤꯗꯒꯤ ꯍꯥꯏꯕ ꯏꯟꯕꯅ ꯀꯩꯅꯣ, ꯌꯥꯍꯧ ꯊꯦꯡꯕꯅ ꯀꯩꯅꯣ, ꯁꯨꯕ ꯅꯣꯝꯕꯅ ꯀꯩꯅꯣ, ꯑꯣꯏꯗꯕ ꯋꯥ ꯉꯥꯡꯕꯅ ꯀꯅꯥꯅꯣ, ꯂꯣꯏ ꯈꯪꯕ ꯇꯥꯕꯅꯦꯕ꯫ ꯑꯗꯣ ꯈꯪꯉꯒꯗꯤ ꯃꯆꯥ ꯃꯁꯨ ꯃꯌꯥꯝꯗꯣ ꯃꯥꯅ ꯆꯤꯡꯈꯣꯟ ꯍꯥꯏꯒꯠꯂꯒ ꯑꯔꯥꯟꯕ ꯇꯧꯒꯅꯨ, ꯑꯆꯨꯝꯕ ꯉꯥꯡꯉꯨ, ꯁꯤ ꯇꯧ ꯍꯥꯏꯕ ꯎꯒꯅꯦꯕ꯫ ꯑꯗꯨꯒ ꯑꯣꯅꯔꯦꯕꯜ ꯆꯤꯐ ꯃꯤꯅꯤꯁꯇꯔꯒꯤꯁꯨ ꯁ꯭ꯋꯥꯏꯁꯤꯗꯗꯤ ꯈꯤꯇꯪ ꯃꯥꯒꯤ ꯃꯈꯥꯗ ꯂꯩꯕ ꯃꯆꯥ ꯃꯁꯨ ꯃꯌꯥꯝ ꯄꯨꯝꯅꯃꯛꯁꯤ ꯃꯥꯅ ꯀꯣꯔꯗꯣꯟ ꯇꯧꯔꯒ ꯉꯥꯛ ꯁꯦꯜꯂꯀꯥꯟꯗ ꯐꯖꯕ ꯂꯝꯆꯠ ꯆꯠꯂꯨ, ꯐꯖꯅ ꯆꯥꯎ, ꯐꯖꯅ ꯁꯦꯠꯂꯨ, ꯃꯤꯌꯥꯝꯒꯤꯗꯃꯛꯇ ꯅꯣꯏ ꯍꯤꯡꯕꯅꯤ ꯍꯥꯏꯅ ꯂꯩꯌꯨ, ꯁꯤ ꯍꯥꯏꯗꯕ ꯃꯥꯜꯂꯦꯕ꯫ ꯑꯗꯨꯒꯤ ꯃꯄꯥꯟ ꯊꯣꯛꯂꯛꯄꯗꯒꯤꯅꯤ꯫ ꯑꯗꯒꯤ ꯅꯧꯀ꯭ꯋꯥ, ꯑꯩ ꯈ꯭ꯋꯥꯏꯗꯒꯤ ꯑꯩꯅ ꯍꯥꯏꯖꯅꯤꯡꯕ ꯑꯃꯅ, BJPꯒꯤ ꯍꯥꯏꯕ ꯑꯩꯈꯣꯏꯒꯤ ꯁꯤꯒꯤ BJP ꯒꯚꯔꯟꯃꯦꯟꯠꯁꯦ, ꯃꯁꯤ BJPꯁꯦ ꯈ꯭ꯋꯥꯏꯗꯒꯤ ꯁꯥꯊꯤꯕ ꯃꯔꯥꯏꯕꯛ ꯊꯤꯕ ꯑꯃꯅ ꯒꯚꯔꯟꯃꯦꯟꯠ ꯑꯃꯁꯨꯡ ꯄꯥꯔꯇꯤ ꯑꯣꯔꯒꯅꯥꯏꯖꯦꯁꯟ ꯑꯅꯤꯁꯤ ꯁꯝꯅꯗꯦꯕ꯫ BJPꯒꯤ ꯄꯥꯔꯇꯤ ꯑꯣꯔꯒꯅꯥꯏꯖꯦꯁꯟꯁꯦ ꯍꯧꯖꯤꯛ ꯂꯩꯇꯕ ꯆꯞ ꯃꯥꯟꯅꯩꯌꯦꯕ꯫ ꯑꯗꯨꯅ ꯄꯥꯔꯇꯤꯒ ꯑꯣꯔꯒꯅꯥꯏꯖꯦꯁꯟꯒꯤ ꯑꯅꯤꯁꯤ ꯁꯝꯅꯗꯕꯗꯒꯤ ꯁꯔꯀꯥꯔꯁꯤꯒꯤ ꯊꯦꯡꯒꯥꯡ ꯊꯦꯡꯒꯥꯡꯅ ꯂꯥꯡꯕ, ꯑꯗꯒꯤ ꯂꯩꯕꯥꯛꯀꯤ ꯑꯣꯏꯕ ꯋꯥ ꯁꯤ ꯏꯁꯨꯁꯤ ꯑꯩꯈꯣꯏ ꯊꯩꯗꯣꯛꯑꯀꯥꯟꯗ ꯆꯠꯄꯒꯤ ꯑꯃ ꯑꯣꯏꯌꯦꯕ꯫ ꯍꯧꯖꯤꯛ ꯄꯥꯔꯇꯤꯒꯤ ꯄ꯭ꯔꯁꯤꯗꯦꯟꯠꯁꯤ ꯍꯧꯖꯤꯛ ꯑꯩꯈꯣꯏꯒꯤ ꯑꯣꯅꯔꯦꯕꯜ MP ꯚꯕꯥꯟꯗꯅꯤ꯫ ꯚꯕꯥꯟꯗꯒ ꯑꯣꯅꯔꯦꯕꯜ ꯆꯤꯐ ꯃꯤꯅꯤꯁꯇꯔꯒꯁꯦ ꯑꯩꯈꯣꯏꯒꯤ ꯀꯔꯤ, ꯑꯩꯈꯣꯏꯒꯤ ꯍꯨꯏꯒ ꯍꯧꯗꯣꯡꯒ ꯍꯥꯏꯕ꯭ꯔꯥ ꯀꯩꯅꯣ? ꯑꯁꯤꯅꯤꯀꯣ꯫ ꯑꯩꯈꯣꯏꯒꯤ ꯀꯦꯠ ꯑꯦꯟ ꯗꯣꯒ ꯀꯥꯏꯅ ꯍꯥꯏꯕꯗꯣ꯫ ꯎꯅꯕ ꯌꯥꯗꯕꯒꯤ ꯃꯑꯣꯡ, ꯑꯗꯒꯤ ꯄꯥꯔꯇꯤꯒꯤ ꯃꯌꯥꯝꯗꯒꯤ ꯇꯧꯅꯤꯡ ꯇꯧꯅꯤꯡ ꯇꯧꯏ ꯍꯥꯏꯕꯒꯤ ꯃꯤꯅ ꯍꯥꯏꯔꯕꯅꯤꯀꯣ꯫ ꯑꯩꯅ ꯍꯥꯏꯕ ꯅꯠꯇꯦ꯫ ꯑꯗꯨꯕꯨ ꯄꯦꯄꯔꯅꯤꯅ ꯑꯩꯈꯣꯏꯁꯨ ꯈꯔ ꯈꯪꯉꯤ, ꯈꯪꯕꯅꯤꯀꯣ꯫ ꯑꯗꯨꯅ ꯄꯥꯔꯇꯤꯁꯤꯗꯤ ꯂꯤꯡ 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 ꯂꯥꯎ ꯂꯩꯔꯀꯥꯟꯗ, ꯄꯥꯔꯇꯤꯁꯤꯗ ꯆꯥꯛ ꯂꯥꯎ ꯂꯩꯔꯀꯥꯟꯗ ꯒꯚꯔꯟꯃꯦꯟꯠꯁꯦ ꯐꯗꯣꯏꯅꯦꯕ꯫ ꯒꯚꯔꯟꯃꯦꯟꯠꯁꯦ ꯆꯦꯛ ꯇꯧꯗꯅ ꯁꯤꯅꯤ ꯁꯤ ꯍꯥꯏꯗꯨꯅ ꯄꯥꯔꯇꯤꯒꯤ ꯒꯚꯔꯟꯃꯦꯟꯠꯒ ꯑꯅꯤꯁꯦ ꯑꯩꯈꯣꯏꯒꯤ ꯁꯤꯒꯤ ꯄꯨꯔꯥ ꯑꯩꯈꯣꯏꯒꯤ ꯀꯩꯅꯣꯒ, ꯑꯩꯈꯣꯏ ꯁꯃꯨꯗ꯭ꯔꯒ ꯂꯥꯡꯒꯣꯡꯒ ꯍꯥꯏꯅ, ꯑꯩꯈꯣꯏ ꯑꯇꯤꯌꯥꯒ ꯑꯩꯈꯣꯏꯒꯤ ꯀꯩꯅꯣꯒ, ꯂꯩꯈꯥꯒ ꯃꯥꯂꯦꯝꯒ ꯂꯥꯞꯅꯕ ꯁꯥꯟꯅ ꯂꯥꯞꯅꯕꯒꯤ ꯂꯩꯕꯁꯤꯗꯒꯤꯗꯤ ꯒꯚꯔꯟꯃꯦꯟꯁꯤ ꯀꯩꯅꯣꯝ ꯇꯧꯔꯦꯕꯀꯣ꯫ ꯑꯗꯨꯕꯨ ꯁꯤꯒꯤ ꯑꯣꯏꯔꯤꯕ ꯐꯤꯕꯝꯁꯤꯗ ꯑꯩꯈꯣꯏꯒꯤ ꯑꯣꯅꯔꯦꯕꯜ ꯑꯩꯈꯣꯏꯒꯤ MLA ꯃꯌꯥꯝ ꯄꯨꯝꯅꯃꯛꯅ ꯑꯩꯈꯣꯏꯗꯤ ꯑꯦꯁꯦꯝꯕ꯭ꯂꯤ ꯌꯥꯎꯔꯣꯏ, ꯑꯗꯨ ꯇꯧꯗ ꯌꯥꯎꯔꯣꯏ ꯀꯥꯏꯅ ꯑꯍꯥꯡ ꯑꯍꯥꯡꯕ ꯁꯤꯠ ꯃꯌꯥꯝꯗꯨ ꯎꯍꯜꯂꯒ ꯃꯤꯌꯥꯝꯗ ꯇꯦꯂꯤꯀꯥꯁ ꯇꯧꯕ, ꯍꯧꯖꯤꯛꯇꯤ ꯇꯦꯂꯤꯀꯥꯁ ꯇꯧꯔꯛꯑꯦ꯫ ꯀꯅꯥꯅ ꯀꯔꯤ ꯑꯦꯁꯦꯝꯕ꯭ꯂꯤꯗ ꯉꯥꯡꯉꯤ, ꯊꯧꯗꯥꯡ ꯀꯔꯤ ꯂꯧꯔꯤ, ꯂꯩꯕꯥꯛ ꯃꯆꯥ ꯇꯥꯕꯅ ꯀꯅꯥꯅꯣ, ꯇꯥꯗꯕꯅ ꯀꯅꯥꯅꯣ, ꯎꯏꯔꯒ ꯐꯝꯕꯅ ꯀꯅꯥꯅꯣ, ꯂꯣꯏ ꯈꯪꯉꯦꯕ꯫ ꯑꯗꯨꯒ ꯃꯣꯏꯕꯨ ꯅꯤꯡꯉꯥꯏ ꯇꯧꯔꯤꯅꯦꯅ ꯑꯩ ꯃꯟꯇ꯭ꯔꯤ ꯑꯣꯏꯗ꯭ꯔꯒꯗꯤ ꯑꯦꯁꯦꯝꯕ꯭ꯂꯤ ꯃꯤꯐꯝ ꯌꯥꯎꯔꯣꯏ ꯍꯥꯏꯅ꯫ ꯑꯗꯨꯅ MLA ꯑꯣꯏꯔꯒꯗꯤ ꯌꯥꯝ ꯇꯥꯡꯅ ꯂꯥꯛꯏꯕ ꯑꯦꯁꯦꯝꯕ꯭ꯂꯤ ꯃꯤꯐꯝ ꯍꯥꯏꯕꯁꯤꯗꯤ ꯂꯩꯕꯥꯛꯀꯤ ꯋꯥ ꯈꯟꯅꯗꯣꯏꯅꯤꯀꯣ꯫ ꯀꯔꯤꯒꯨꯝꯕ ꯕꯤꯜ ꯑꯃ, ꯀꯔꯤꯒꯨꯝꯕ ꯑꯃꯁꯤ ꯚꯣꯠ ꯂꯧꯅꯕ ꯇꯥꯔꯣ, ꯑꯗꯨ ꯑꯣꯏꯇꯥꯔꯒꯗꯤ ꯃꯣꯏ ꯂꯥꯛꯇ꯭ꯔꯒꯗꯤ ꯃꯥꯏꯅꯣꯔꯤꯇꯤ ꯇꯥꯗꯅ ꯚꯣꯠ ꯂꯧꯕ ꯉꯝꯗꯅ ꯇꯣꯛꯇꯣꯏꯅꯦꯕ꯫ ꯑꯗꯨꯅ ꯑꯦꯁꯦꯝꯕ꯭ꯂꯤ ꯋꯥ ꯉꯥꯡꯕꯗꯁꯨ ꯃꯔꯨꯑꯣꯏꯕ ꯋꯥ ꯉꯥꯡꯕꯤꯌꯨ, ꯃꯇꯝ ꯌꯥꯝ ꯂꯤꯛꯅ ꯁꯤꯖꯤꯟꯅꯕꯤꯌꯨ, ꯂꯩꯕꯥꯛꯀꯤ ꯑꯣꯏꯕ ꯉꯥꯡꯕꯤꯌꯨ꯫ ꯑꯗꯨꯅ ꯍꯧꯖꯤꯛ ꯂꯩꯔꯤꯕ ꯃꯐꯝꯁꯤꯗꯗꯤ ꯂꯩꯕꯥꯛꯀꯤ ꯏꯁꯨꯁꯤꯅ ꯌꯥꯝꯅ ꯆꯥꯎꯔꯦ꯫ ꯏꯁꯨ ꯃꯌꯥꯝ ꯑꯃ ꯃꯥꯡꯗ ꯇꯥꯗꯨꯅ ꯂꯩꯔꯦ꯫ ꯍꯧꯖꯤꯛ ꯍꯥꯏꯕꯤꯔꯤꯕ CAAꯒꯤ, ꯑꯗꯒꯤ ꯑꯩꯈꯣꯏꯒꯤ ꯄꯤꯁ ꯑꯦꯀꯣꯔꯗꯀꯤ ꯋꯥꯐꯝ ꯂꯩꯔꯤ꯫ ꯄꯤꯁ ꯑꯦꯀꯣꯔꯗꯀꯤ ꯋꯥꯐꯝ ꯂꯩꯔꯤ, NRCꯒꯤ ꯋꯥꯐꯝ ꯑꯃ ꯂꯥꯛꯏ꯫ ꯃꯌꯥꯝꯁꯤ ꯂꯩꯔꯤ꯫ ꯑꯗꯨ ꯃꯅꯤꯄꯨꯔꯒꯤ ꯏꯀꯅꯃꯤ ꯁꯥꯊꯤꯅ ꯐꯠꯇꯦ꯫ ꯇꯧꯔꯤꯕ ꯃꯌꯥꯝꯁꯦ꯫ ꯑꯗꯨꯅ ꯃꯁꯤ ꯂꯩꯉꯥꯛꯂꯣꯏ ꯃꯌꯥꯝ ꯄꯨꯝꯅꯃꯛꯁꯤꯅ ꯈꯟꯕꯤꯌꯨ꯫ ꯑꯗꯨꯒ ꯏꯁꯥꯒꯤ ꯑꯣꯏꯖꯕ, ꯏꯁꯥꯒꯤꯗꯃꯛꯇ ꯈꯟꯕ ꯃꯌꯥꯝ, ꯃꯟꯇ꯭ꯔꯤ ꯑꯣꯏꯗꯕ ꯌꯥꯗꯦ, ꯑꯩ ꯆꯤꯐ ꯃꯤꯅꯤꯁꯇꯔ ꯑꯣꯏꯗꯕ ꯌꯥꯗꯦ, ꯑꯩ ꯁꯛꯇꯤ ꯄꯥꯏꯗꯕ ꯌꯥꯗꯦ ꯍꯥꯏꯕꯔꯣꯝꯗ ꯁꯨꯝ ꯂꯥꯜꯍꯧ ꯇꯧꯕ ꯂꯩꯕ ꯇꯥꯔꯒꯗꯤ ꯃꯁꯤ ꯌꯥꯝ ꯐꯔꯔꯣꯏ꯫ ꯑꯗꯨꯒ ꯌꯥꯝ ꯐꯖꯗꯕ ꯑꯃꯅ, ꯅꯧꯀꯨꯃꯥꯔ, ꯑꯩ ꯂꯣꯏꯁꯤꯟꯖꯒꯦ꯫ ꯑꯩꯈꯣꯏꯒꯤ ꯉꯁꯤ ꯑꯩꯈꯣꯏꯅ ꯋꯥꯔꯤꯕ ꯃꯌꯥꯝꯁꯤꯡꯁꯦ ꯑꯩꯈꯣꯏꯒꯤ ꯃꯤꯌꯥꯝꯅ ꯋꯥꯍꯟꯖꯕꯅꯤ꯫ ꯃꯤꯌꯥꯝꯅ ꯑꯩꯈꯣꯏꯅ ꯆꯍꯤ 5-5ꯒꯤ ꯚꯥꯔꯠ ꯁꯪꯕꯤꯙꯥꯟꯒꯤ ꯃꯈꯥꯗ ꯄꯥꯡꯊꯣꯛꯏꯕ ꯏꯂꯦꯛꯁꯟꯁꯦ, ꯑꯁꯤꯗ ꯑꯩꯈꯣꯏꯅ ꯃꯤꯌꯥꯝꯒꯤ ꯃꯤꯍꯨꯠ ꯈꯟꯕꯗ ꯁꯦꯟ ꯆꯥꯔꯀꯥꯟꯗ, JCB ꯂꯣꯏꯕꯗ, ꯑꯗꯒꯤ ꯁꯦꯟ ꯄꯤꯖꯕ ꯉꯝꯕ, ꯗ꯭ꯔꯒ ꯄꯤꯖꯕ ꯉꯝꯕ ꯃꯤꯌꯥꯝꯁꯤ ꯈꯜꯂ ꯈꯜꯂ ꯑꯩꯈꯣꯏꯅ ꯚꯣꯠꯁꯦ ꯊꯥꯒꯠꯈꯤꯕꯗꯒꯤ ꯑꯩꯈꯣꯏꯁꯤ ꯁꯨꯃꯥꯏꯅ ꯋꯥꯕ꯭ꯔꯥ ꯍꯥꯏꯅ꯫ ꯑꯁꯦꯡꯕ ꯃꯤꯌꯥꯝꯒꯤ ꯃꯤꯍꯨꯠ, ꯃꯤꯌꯥꯝꯒꯤ ꯂꯨꯆꯤꯡꯕꯁꯤꯡ ꯑꯁꯤ ꯑꯩꯈꯣꯏꯅ ꯐꯖꯅ ꯈꯜꯂꯝꯕ ꯇꯥꯔꯒꯗꯤ ꯑꯩꯈꯣꯏ ꯋꯥꯔꯣꯏ꯫ ꯑꯗꯨꯅ ꯑꯩꯈꯣꯏ ꯍꯟꯅ ꯍꯟꯅ ꯋꯥꯒꯅꯤ꯫ ꯑꯩꯈꯣꯏꯕꯨ ꯀꯃꯣꯗꯤꯇꯤ ꯂꯂꯣꯟꯕ ꯄꯣꯠꯇꯧꯅ ꯂꯂꯣꯜꯂꯒ ꯁꯨꯝ ꯂꯥꯛꯀꯅꯤ ꯍꯥꯏꯕꯁꯦ ꯑꯩꯈꯣꯏ ꯃꯅꯤꯄꯨꯔꯒꯤ ꯈ꯭ꯋꯥꯏꯗꯒꯤ ꯁꯦ ꯑꯩꯈꯣꯏꯒꯤ ꯚꯣꯇꯔ ꯑꯣꯏꯕ ꯃꯤꯌꯥꯝꯁꯤꯡꯁꯦ ꯌꯥꯝ ꯒ꯭ꯌꯥꯟ ꯇꯥꯗ꯭ꯔꯤ ꯍꯥꯏꯕꯁꯦ ꯑꯩ ꯊꯝꯖꯒꯦ꯫ ꯇꯉꯥꯏ ꯐꯗꯅ ꯃꯤꯍꯨꯠ ꯈꯟꯕ ꯃꯇꯝꯗ ꯌꯥꯝꯅ ꯆꯨꯝꯅ ꯑꯩꯈꯣꯏꯒꯤ ꯑꯐꯕ ꯁꯃꯥꯖ ꯑꯁꯤꯒꯤ ꯇꯧꯒꯗꯕ ꯃꯤꯍꯨꯠ ꯈꯟꯕꯒꯤ ꯃꯊꯧ ꯇꯥꯏ꯫ ꯂꯣꯏꯅꯅ ꯚꯣꯠ ꯃꯌꯥꯗ ꯑꯩꯈꯣꯏꯅ ꯁꯦꯜ ꯂꯧꯕꯒꯤ ꯆꯠꯅꯕꯤꯁꯤ, ꯃꯁꯤꯅ ꯁꯃꯥꯖ ꯑꯃ ꯑꯃꯁꯨꯡ ꯂꯩꯕꯥꯛ ꯑꯃ ꯑꯩꯈꯣꯏ ꯀꯥꯏꯊꯅꯕꯒꯤ ꯑꯆꯧꯕ ꯃꯔꯝ ꯑꯃꯅꯤ ꯍꯥꯏꯕꯒꯤ ꯋꯥꯐꯝꯗꯨꯅꯤ ꯇꯥꯃꯣꯅ ꯊꯝꯕꯤꯔꯤꯕꯁꯤ꯫ ꯑꯇꯣꯞꯄ ꯑꯃꯗꯅ ꯇꯥꯃꯣ, ꯉꯔꯥꯡꯁꯤ ꯅꯤꯅꯤꯁꯨꯕ ꯑꯦꯁꯦꯝꯕ꯭ꯂꯤ ꯁꯦꯁꯟꯗ ꯑꯩꯈꯣꯏꯒꯤ ꯑꯣꯄꯣꯖꯤꯁꯟ ꯃꯦꯝꯕꯔ ꯑꯣꯀ꯭ꯔꯝ ꯁꯨꯔꯖꯀꯨꯃꯥꯔꯅ ꯑꯩꯈꯣꯏꯒꯤ ꯄꯨꯈꯠꯂꯛꯄ ꯍꯥꯏꯕ ꯇꯥꯔꯦ, ꯁ꯭ꯇꯦꯠꯁꯤꯗ ꯏꯂꯤꯒꯦꯜ ꯃꯅꯤ ꯂꯦꯟꯗꯤꯡ ꯕꯤꯖꯤꯅꯦꯁ ꯍꯦꯟꯒꯠꯂꯛꯄꯅ ꯌꯦꯡꯁꯤꯟꯅꯕ ꯁꯔꯀꯥꯔꯅ ꯀꯔꯤ ꯂꯩꯉꯥꯛ ꯄꯥꯏꯈꯠꯂꯕꯒꯦ ꯍꯥꯏꯕꯒꯤ ꯋꯥꯐꯝꯗ ꯑꯩꯈꯣꯏ ꯆꯤꯐ ꯃꯤꯅꯤꯁꯇꯔꯅ ꯊꯝꯈꯤꯕꯁꯤ ADGP LAOꯅ ꯂꯤꯗ ꯇꯧꯕ ꯁꯕ ꯀꯃꯤꯇꯤ ꯑꯃ ꯁꯦꯝꯃꯒ ꯑꯩꯈꯣꯏ ꯃꯅꯤꯄꯨꯔꯗ ꯇꯣꯉꯥꯟ ꯇꯣꯉꯥꯟꯅ ꯂꯩꯔꯤꯕ ꯑꯩꯈꯣꯏꯒꯤ ꯃꯅꯤ ꯂꯦꯟꯗꯤꯡ ꯍꯥꯏꯕ ꯇꯥꯔꯦ, ꯁꯦꯟ ꯁꯥꯟꯗꯣꯛꯏꯕ ꯄꯨꯊꯣꯛꯏꯕ ꯀꯥꯡꯕꯨꯁꯤꯡꯁꯤ ꯌꯦꯡꯁꯤꯜꯂꯒꯅꯤ ꯍꯥꯏꯕ ꯋꯥꯐꯝ ꯑꯃꯈꯛ ꯐꯣꯡꯗꯣꯛꯏ꯫ ꯂꯣꯏꯅꯅ ꯀꯅꯥꯒꯨꯝꯕ ꯑꯩꯈꯣꯏꯒꯤ ꯁꯦꯟ ꯁꯥꯟꯗꯣꯛꯄ ꯅꯠꯇ꯭ꯔꯒꯅ ꯄꯨꯊꯣꯛꯄ ꯀꯥꯡꯕꯨꯁꯤꯡꯁꯦ ꯃꯁꯤꯗ ꯁꯔꯨꯛ ꯌꯥꯔꯤꯕ ꯍꯥꯏꯕ ꯇꯥꯔꯦ, ꯃꯤꯑꯣꯏꯁꯤꯡꯁꯤꯅ ꯀꯝꯄ꯭ꯂꯦꯟ ꯑꯃꯠꯇ ꯂꯥꯛꯇꯕꯅ ꯉꯁꯤ ꯐꯥꯎꯕꯗ ꯁꯔꯀꯥꯔ ꯑꯁꯤꯅ ꯑꯦꯛꯁꯟ ꯂꯧꯈꯠꯄ ꯉꯝꯗꯦ ꯍꯥꯏꯕꯒꯤ ꯋꯥꯐꯝ ꯑꯃꯈꯛ ꯍꯥꯎꯁꯇ ꯌꯥꯝꯅ ꯃꯌꯦꯛ ꯁꯦꯡꯅ ꯊꯝꯃꯤ꯫ ꯑꯗꯣ ꯍꯪꯖꯅꯤꯡꯉꯤꯕ ꯋꯥꯐꯝꯗꯤ ꯃꯅꯤꯄꯨꯔꯗ ꯍꯧꯖꯤꯛꯁꯤ ꯆꯦꯡꯒꯨꯝ ꯁꯥꯅ ꯑꯩꯈꯣꯏꯒꯤ ꯖꯒꯥ ꯖꯒꯥ ꯈꯨꯗꯤꯡꯃꯛꯇ ꯃꯥꯏꯀ꯭ꯔꯣ ꯐꯥꯏꯅꯥꯟꯁꯅꯤ ꯍꯥꯏꯅ ꯇꯣꯉꯥꯟ ꯇꯣꯉꯥꯟꯕ ꯃꯐꯝꯁꯤꯡꯗ ꯌꯥꯝ ꯀꯟꯅ ꯂꯤꯡꯈꯠꯅꯔꯛꯏ꯫ ꯑꯗꯨꯒ ꯁꯦꯟ ꯁꯥꯟꯗꯣꯛꯄ, ꯀꯩꯒꯨꯝꯕ ꯄꯨꯊꯣꯛꯄ ꯃꯣꯏ ꯃꯌꯥꯝ ꯑꯃ ꯇꯧꯏ꯫ ꯑꯗꯨꯒ ꯃꯔꯛꯁꯤꯗ ꯀꯔꯤꯒꯨꯝꯕ ꯈꯔꯗꯗꯤ ꯑꯩꯈꯣꯏꯒꯤ ꯃꯥꯡꯈꯤꯕꯁꯨ ꯃꯌꯥꯝ ꯑꯃ ꯂꯩꯔꯤ꯫ ꯑꯩꯈꯣꯏꯒꯤ ꯁꯦꯟꯁꯤꯡꯁꯦ ꯂꯣꯏꯅꯃꯛ ꯂꯧꯁꯤꯜꯂ ꯃꯇꯨꯡꯗ ꯃꯥꯡꯈꯤꯕ, ꯂꯣꯠꯈꯤꯕꯁꯨ ꯃꯌꯥꯝ ꯑꯃ ꯂꯩ꯫ ꯑꯗꯨ ꯂꯩꯔꯤꯕ ꯐꯤꯕꯝꯁꯤꯗ ꯍꯧꯖꯤꯛꯁꯤ ꯁꯔꯀꯥꯔ ꯑꯁꯤꯅ ꯁꯕ ꯀꯃꯤꯇꯤ ꯑꯃ ꯁꯦꯝꯂꯒ ꯌꯦꯡꯁꯤꯟꯒꯅꯤ ꯍꯥꯏꯕꯁꯤ ꯌꯥꯝꯅ ꯉꯟꯕ꯭ꯔꯥ, ꯑꯗꯨꯒ ꯃꯇꯥꯡ ꯆꯥꯏꯅ ꯈꯟꯕꯤꯕ꯭ꯔꯥ? ꯈꯤꯇꯪ ꯍꯥꯏꯕꯤꯌꯨ꯫ ꯅꯣꯀꯨꯃꯥꯔ, ꯑꯩ ꯏꯍꯥꯟ ꯍꯥꯟꯕꯗ ꯑꯩꯈꯣꯏꯒꯤ ꯍꯧꯖꯤꯛꯀꯤ ꯆꯠꯊꯔꯤꯕ ꯑꯦꯁꯦꯝꯕ꯭ꯂꯤꯒꯤ ꯃꯤꯐꯝꯁꯤꯗ ꯑꯩꯈꯣꯏꯒꯤ ꯉꯔꯥꯡ ꯑꯣꯅꯔꯦꯕꯜ ꯑꯩꯈꯣꯏꯒꯤ ꯑꯣꯀ꯭ꯔꯝ ꯁꯨꯔꯖꯀꯨꯃꯥꯔꯅ ꯉꯔꯥꯡ ꯄꯨꯈꯠꯂꯛꯄ ꯃꯥꯒꯤ ꯀꯩꯅꯣꯁꯤ ꯌꯥꯝꯅ ꯃꯇꯥꯡ ꯆꯥꯕ, ꯌꯥꯝ ꯐꯖꯕ ꯀꯩꯅꯣꯅꯤ꯫ ꯌꯥꯝꯅ ꯗꯥꯏꯅꯥꯃꯤꯛ ꯑꯣꯏꯔꯦ꯫ ꯑꯗꯒꯤ ꯑꯩꯈꯣꯏꯒꯤ ꯑꯣꯅꯔꯦꯕꯜ MLAꯁꯤ ꯑꯩꯈꯣꯏ ꯅꯍꯥ ꯑꯣꯏꯖꯔꯒꯁꯨ ꯌꯥꯝꯅ ꯂꯩꯕꯥꯛꯀꯤ ꯋꯥ ꯑꯗꯒꯤ ꯑꯣꯏꯕ ꯄꯨꯈꯠꯂꯦ꯫ ꯑꯩ ꯃꯥ ꯏꯍꯥꯟꯕ ꯑꯩ thanks ꯇꯧꯅꯤꯡꯉꯤ꯫ ꯑꯗꯒꯤ ꯑꯩꯈꯣꯏꯅ ꯋꯥ ꯇꯥꯛꯄꯤꯔꯤꯗꯣ, ꯃꯅꯤꯄꯨꯔꯁꯦ ꯑꯩꯅ ꯍꯥꯏꯖꯕ ꯋꯥ ꯑꯃ ꯂꯩꯌꯦ, ꯃꯥꯡꯕ ꯇꯥꯛꯄ ꯂꯣꯏꯔꯒ ꯀꯣꯟꯅ ꯒ꯭ꯌꯥꯟ ꯇꯥꯕꯁꯦ ꯍꯦꯛ ꯍꯦꯛ ꯇꯧꯔꯛꯑꯦꯕ꯫ ꯃꯥꯡ ꯇꯥꯛꯇ꯭ꯔꯤꯉꯩꯗ, ꯂꯥꯏꯅꯥ ꯑꯃ ꯅꯥꯕ ꯍꯧꯗ꯭ꯔꯤꯉꯩꯗ ꯄ꯭ꯔꯤꯚꯦꯟ ꯇꯧꯍꯧꯅꯕ ꯀꯩꯗꯧꯁꯤꯒꯦ ꯍꯥꯏꯅꯕ꯫ ꯁꯔꯀꯥꯔꯁꯤꯅ ꯃꯥꯒꯤ ꯃꯔꯝꯗꯝꯁꯤꯗ ꯐꯠꯇꯕ ꯑꯩꯈꯣꯏ ꯐꯣꯔꯦꯟ ꯕꯣꯗꯤꯁꯤꯡ ꯆꯪꯉꯛꯄ꯭ꯔꯥ, ꯃꯅꯤꯄꯨꯔ ꯄ꯭ꯔꯖꯥ ꯋꯥꯅꯕ ꯀꯅꯥꯅ ꯀꯩꯗꯧꯔꯤ ꯍꯥꯏꯕꯁꯦ ꯁꯔꯀꯥꯔꯁꯤꯒꯤ ꯃꯥꯒꯤ ꯅꯦꯠꯋꯥꯔꯀꯤꯡ ꯑꯗꯒꯤ ꯃꯥꯒꯤ ꯏꯟꯇꯦꯂꯤꯖꯦꯟꯁꯁꯤ ꯂꯩꯒꯗꯕꯅꯦꯕ꯫ ꯃꯅꯤꯄꯨꯔꯗ ꯋꯥ ꯇꯥꯛꯄꯤꯈꯤꯕꯅꯤ꯫ ꯃꯥꯏꯀ꯭ꯔꯣ ꯐꯥꯏꯅꯥꯟꯁ ꯍꯥꯏꯗꯤ ꯄ꯭ꯔꯥꯏꯚꯦꯠ ꯕꯦꯡ ꯃꯌꯥꯝ ꯑꯃ ꯃꯨꯁꯔꯨꯝꯗꯧꯅ, ꯆꯦꯡꯒꯨꯝ ꯁꯧꯗꯧꯅ, ꯁꯧꯒ꯭ꯔꯤ ꯌꯨꯡꯗꯧꯅ ꯂꯤꯡꯈꯠꯂꯛꯑꯦꯕ꯫ ꯂꯤꯡꯈꯠꯂꯛꯑꯦꯕ꯫ ꯑꯗꯒꯤ ꯃꯄꯥꯟꯗꯒꯤ ꯄꯣꯈꯥꯏꯕꯤ, ꯑꯗꯨ ꯇꯧꯕꯤ ꯀꯥꯏꯅ ꯂꯣꯏ ꯂꯣꯏ ꯇꯧꯔꯤ꯫ ꯑꯗꯣ ꯃꯅꯤꯄꯨꯔꯒꯤ ꯃꯤꯌꯥꯝꯁꯤꯅ ꯑꯩꯈꯣꯏꯒꯤ ꯁꯨꯅꯤꯡꯗꯕ ꯋꯥꯗꯅ ꯁꯦꯟ ꯇꯥꯜꯂꯒ ꯅꯨꯡꯉꯥꯏꯕꯒꯤ ꯋꯥꯈꯜꯁꯤꯗ ꯏꯔꯥꯡ ꯑꯃ ꯁꯣꯛꯂꯀꯥꯟꯗ ꯑꯗꯨꯝ ꯆꯠꯈ꯭ꯔꯦꯕ꯫ ꯑꯗꯨꯅ ꯍꯧꯖꯤꯛ ꯃꯅꯤꯄꯨꯔꯗ private bank, micro finance, money lending ꯃꯌꯥꯝꯁꯤ ꯂꯤꯡꯈꯠꯂꯛꯑꯦ꯫ ꯂꯤꯡꯈꯠꯂꯛꯄꯗꯒꯤ ꯍꯥꯏꯔꯦ, ꯅꯣꯏꯗꯤ ꯑꯩꯈꯣꯏꯗꯤ ꯂꯨꯄꯥ ꯂꯥꯈ 1 ꯊꯝꯕꯗ ꯑꯩꯈꯣꯏꯒꯤ ꯆꯥꯗ ꯑꯩꯈꯣꯏꯒꯤ 4% ꯑꯗꯩ 5% ꯀꯥꯅꯤ, ꯑꯗꯨꯁꯨ ꯄꯤꯅꯤ, ꯁꯤ ꯇꯧꯅꯤ ꯈꯣꯠꯅꯤ ꯍꯥꯏ ꯂꯣꯏ ꯍꯥꯏꯔꯦꯕ꯫ ꯍꯥꯏꯕꯗꯨꯗꯒꯤꯗꯤ ꯉꯁꯥꯏꯒꯤ ꯑꯩꯈꯣꯏꯒꯤ ꯁꯦꯜ ꯂꯩꯔꯕ, ꯕ꯭ꯂꯦꯛ ꯃꯅꯤ ꯂꯩꯕ ꯀꯥꯡꯕꯨ ꯃꯌꯥꯝ ꯑꯃꯁꯨ ꯂꯩꯔꯦ꯫ ꯃꯌꯥꯝ ꯄꯨꯝꯅꯃꯛꯁꯨ ꯑꯩ ꯂꯨꯄꯥ ꯂꯥꯈ 10ꯁꯤꯗꯤ ꯃꯣꯏꯗ ꯊꯝꯃꯒꯗꯤ ꯑꯩꯈꯣꯏ ꯁꯤ ꯊꯥ ꯈꯨꯗꯤꯡꯒꯤ ꯂꯨꯄꯥ 10,000 ꯑꯃ ꯀꯔꯤ ꯑꯃ ꯂꯥꯛꯀꯅꯤ꯫ ꯑꯗꯨꯅꯗꯤ ꯑꯩ ꯁꯤ ꯇꯧꯅꯤ ꯍꯥꯏꯕꯒꯤ ꯁꯨꯗꯅ ꯆꯥꯕ ꯌꯥꯔꯦ ꯍꯥꯏꯕ ꯃꯑꯣꯡꯗ ꯑꯗꯨꯝꯕ ꯂꯣꯏꯅꯃꯛ ꯆꯠꯂꯦꯕ꯫ ꯑꯗ ꯒꯚꯔꯟꯃꯦꯟꯅ ꯃꯣꯏꯅ ꯍꯥꯏꯔꯤꯕ, ꯃꯣꯏ ꯂꯥꯎꯊꯣꯛꯏꯕ ꯆꯥꯗ ꯑꯩꯈꯣꯏꯒꯤ 4 ꯄꯤꯅꯤ, 5 ꯄꯤꯅꯤ, 10 ꯄꯤꯅꯤ ꯍꯥꯏꯅ ꯂꯥꯎꯊꯣꯛꯏꯕ ꯃꯥꯏꯀ꯭ꯔꯣ ꯐꯥꯏꯅꯥꯟꯁ ꯃꯌꯥꯝ ꯑꯃ, ꯄ꯭ꯔꯥꯏꯚꯦꯠ ꯕꯦꯡꯛ ꯃꯌꯥꯝꯁꯤ ꯇꯧꯗꯣꯏꯁꯤ ꯀꯃꯥꯏꯅ ꯇꯧꯔꯤꯅꯣ ꯍꯥꯏꯕꯁꯤ ꯒꯚꯔꯟꯃꯦꯟꯅ ꯃꯇꯝ ꯆꯥꯅ ꯑꯩꯈꯣꯏꯒꯤ ꯆꯦꯛ ꯇꯧꯍꯧꯒꯗꯕꯅꯦꯕ꯫ ꯃꯥꯅ ꯑꯩ ꯊꯣꯡ ꯂꯣꯟꯕ ꯂꯣꯟꯗ꯭ꯔꯤꯕ꯭ꯔꯥ, ꯑꯩ ꯂꯩꯕꯥꯛ ꯀꯩꯗꯧꯔꯤꯁꯦ, ꯑꯗꯣ ꯒꯚꯔꯟꯃꯦꯟꯁꯨ ꯆꯦꯛ ꯇꯧꯍꯧꯗꯦꯕ꯫ ꯑꯗꯨꯅ ꯉꯁꯤꯗꯤ ꯈꯨꯗꯝ ꯑꯣꯏꯅ ꯍꯥꯏꯕ ꯃꯇꯝꯗ ꯍꯧꯖꯤꯛ ꯑꯩꯈꯣꯏꯒꯤ ꯁꯂꯥꯏ ꯍꯣꯜꯗꯤꯡꯁ ꯄ꯭ꯔꯥꯏꯚꯦꯠ ꯂꯤꯃꯤꯇꯦꯗꯇ ꯍꯧꯖꯤꯛ ꯃꯇꯝꯁꯤꯒꯤ ꯑꯩꯈꯣꯏꯒꯤ ꯃꯁꯛ ꯅꯥꯏꯔꯕ, ꯂꯥꯏꯔꯤꯛ ꯂꯥꯏꯁꯨ ꯍꯩꯔꯕ, ꯇꯥꯏ ꯄꯨꯟꯕ ꯃꯥ ꯄꯨꯝꯅꯃꯛꯁꯨ ꯂꯥꯏꯔꯤꯛ ꯁꯤꯗ ꯊꯝꯃꯤ ꯍꯥꯏꯔꯤꯕ꯫ ꯂꯨꯄꯥ ꯀ꯭ꯔꯣꯔ ꯀ꯭ꯔꯣꯔ ꯊꯝꯃꯤꯕ꯫ ꯉꯁꯤꯗꯤ ꯁꯂꯥꯏ ꯍꯣꯜꯗꯤꯡꯁꯤ NIAꯅ ꯀꯦꯁ ꯂꯧꯈꯠꯂꯦ꯫ ꯊꯣꯡ ꯂꯣꯟꯁꯤꯟꯗꯨꯅ ꯂꯩꯔꯦ ꯍꯧꯖꯤꯛ꯫ ꯑꯗꯣ ꯁꯤꯗ ꯊꯝꯃꯤꯕ ꯁꯦꯟ ꯊꯝꯕ ꯃꯌꯥꯝꯗꯣ ꯍꯧꯖꯤꯛꯇꯤ ꯋꯥꯔꯦꯕ꯫ ꯃꯥꯡꯒꯗ꯭ꯔꯥ ꯃꯥꯡꯉꯣꯏꯗ꯭ꯔꯥ ꯋꯥꯔꯦꯕ꯫ ꯑꯗꯣ ꯁꯤ ꯃꯇꯥꯡꯁꯤꯗ ꯁꯔꯀꯥꯔꯅ ꯍꯥꯏꯔꯤꯁꯨ ꯆꯨꯝꯃꯦ꯫ ꯍꯥꯏꯗꯤ ꯑꯩꯈꯣꯏꯒꯤ ꯁꯨꯃꯥꯏꯅ ꯇꯧꯗꯅ ꯁ꯭ꯋꯥꯏ ꯄ꯭ꯔꯥꯏꯚꯦꯠ ꯑꯩꯈꯣꯏꯒꯤ ꯕꯦꯡꯁꯤꯗ, ꯃꯥꯏꯀ꯭ꯔꯣ ꯐꯥꯏꯅꯥꯟꯁꯁꯤꯗ ꯑꯩꯒꯤ ꯄꯩꯁꯥꯁꯤ ꯊꯝꯈ꯭ꯔꯦ, ꯃꯥꯅ ꯄꯤꯕꯤꯗ꯭ꯔꯦ ꯍꯥꯏꯕꯁꯤ ꯑꯥꯏꯟꯒꯤ ꯊꯕꯛ ꯂꯧꯈꯠꯅꯕ ꯏꯟ ꯔꯤꯇꯟ ꯇꯧꯗꯅ ꯌꯥꯝ ꯕ꯭ꯔꯣꯗꯂꯤ ꯍꯥꯏꯕ ꯉꯝꯒꯗꯕꯅꯤ꯫ ꯑꯗꯨꯁꯨ ꯒꯚꯔꯟꯃꯦꯟ ꯂꯩꯔꯤ, ꯁꯥꯁꯟ ꯂꯩꯔꯤ, ꯑꯥꯏꯟ ꯆꯠꯅꯕ ꯂꯩꯕꯥꯛꯅꯤ ꯍꯥꯏꯕꯗꯨ ꯇꯧꯔꯒ ꯄꯤꯔꯛꯑꯒꯁꯨ ꯒꯚꯔꯟꯃꯦꯟꯅ ꯑꯗꯨꯒꯤ ꯑꯦꯛꯁꯟ ꯂꯧꯈꯠꯄꯗꯨꯁꯨ ꯀꯣꯝꯃꯤ ꯀꯣꯝꯕꯗꯤ꯫ ꯃꯔꯛꯁꯤꯗ ꯇꯥꯃꯣ, ꯉꯔꯥꯡ ꯆꯤꯐ ꯃꯤꯅꯤꯁꯇꯔꯅ ꯐꯣꯡꯗꯣꯛꯏꯕ ꯋꯥꯐꯝꯁꯤ ꯀꯅꯥꯒꯨꯝꯕ ꯈꯔꯗꯤ ꯑꯩꯈꯣꯏ ꯕ꯭ꯂꯦꯛ ꯃꯅꯤꯁꯤ ꯋꯥꯏꯠ ꯃꯅꯤ ꯑꯣꯟꯊꯣꯛꯅꯅꯕ ꯇꯣꯉꯥꯟ ꯇꯣꯉꯥꯟꯕ ꯍꯣꯏ, ꯍꯣꯏ, ꯍꯣꯏ꯫ ꯊꯝꯃꯦ ꯍꯥꯏꯕ ꯋꯥꯐꯝꯁꯨ ꯑꯃ ꯇꯥꯃꯣ꯫ ꯑꯗꯨꯃꯥꯏꯅ ꯇꯧꯏ꯫ ꯆꯤꯐ ꯃꯤꯅꯤꯁꯇꯔꯅ ꯍꯥꯏ꯫ ꯑꯗꯨꯃꯥꯏꯅ ꯑꯩꯈꯣꯏꯒꯤ ꯋꯥꯗꯅ ꯁꯦꯟ ꯑꯩꯈꯣꯏꯒꯤ ꯁꯦꯟꯗꯣꯏ ꯆꯥꯔꯒ ꯅꯨꯡꯉꯥꯏꯅꯕ ꯍꯣꯠꯅꯕꯗ ꯕ꯭ꯂꯦꯛ ꯃꯅꯤ ꯃꯌꯥꯝꯁꯤ ꯑꯗꯨ ꯊꯝꯖꯤꯜꯂꯒ ꯋꯥꯏꯠ ꯃꯅꯤ ꯑꯣꯟꯊꯣꯛꯄꯅꯤ ꯍꯥꯏꯕ ꯃꯁꯤ ꯍꯥꯟꯅ ꯍꯥꯏꯌꯦꯕ꯫ ꯑꯗꯨꯅ ꯇꯁꯦꯡꯅ ꯆꯤꯐ ꯃꯤꯅꯤꯁꯇꯔꯅ ꯍꯥꯏꯕ ꯌꯥꯅꯤꯡꯕ ꯑꯃ ꯂꯩ꯫ ꯑꯩꯒꯤ ꯁꯦꯟ ꯊꯝꯃꯨꯔꯦ, ꯃꯣꯏ ꯁ꯭ꯋꯥꯏꯗ ꯁꯦꯟꯁꯦ ꯍꯥꯏꯍꯠꯈ꯭ꯔꯦ, ꯃꯥꯡꯍꯟꯈ꯭ꯔꯦ, ꯑꯩ ꯈꯪꯗ ꯇꯧꯔꯨꯕꯅꯤ, ꯑꯗꯨ ꯃꯁꯤ ꯑꯩ ꯔꯤꯀꯣꯚꯔ ꯇꯧꯕꯤꯌꯨ, ꯁꯤ ꯑꯥꯏꯟꯒꯤ ꯑꯣꯏꯕ ꯊꯕꯛ ꯂꯧꯕꯤꯌꯨ ꯍꯥꯏꯅ ꯍꯤ ꯑꯦꯟ ꯍꯥꯔ ꯅꯨꯄꯥ ꯅꯨꯄꯤ ꯃꯌꯥꯝ ꯊꯝꯕꯤꯗꯨꯅ ꯐꯖꯅ ꯒꯚꯔꯟꯃꯦꯟꯗ ꯍꯥꯏꯇꯥꯔꯒꯗꯤ ꯒꯚꯔꯟꯃꯦꯟꯅꯁꯨ ꯑꯦꯛꯁꯟ ꯂꯧꯈꯠꯄ ꯉꯝꯒꯅꯦꯕ꯫ ꯑꯗꯨꯕꯨ ꯍꯧꯖꯤꯛꯇꯤ ꯊꯦꯡꯁꯨ ꯊꯦꯡꯅ ꯃꯥꯡ ꯇꯥꯛꯄ ꯂꯧꯔ ꯒ꯭ꯌꯥꯟ ꯇꯥꯔꯦ ꯍꯥꯏꯅ ꯒꯚꯔꯟꯃꯦꯟꯅ ꯑꯩꯈꯣꯏꯒꯤ ꯆꯤꯐ ꯃꯤꯅꯤꯁꯇꯔꯅ ꯍꯥꯏꯔꯦ, ADGP, law and order, ꯅ ꯂꯤꯗ ꯇꯧꯔꯀꯥꯟꯗ ꯑꯩꯈꯣꯏ ꯀꯃꯤꯇꯤ ꯑꯃ ꯁꯦꯝꯃꯀꯥꯟꯗ, ꯀꯃꯤꯇꯤꯁꯤ ꯁꯦꯝꯕ ꯃꯔꯤ ꯂꯩꯅꯕ ꯑꯣꯐꯤꯁꯤꯌꯦꯜꯁꯤꯡ ꯌꯥꯎꯍꯜꯂꯀꯥꯟꯗ RBIꯒꯤ ꯃꯤꯁꯨ ꯌꯥꯎꯅꯤ꯫ RBIꯒꯤ ꯃꯤꯁꯨ ꯌꯥꯎꯍꯟꯒꯅꯤ ꯍꯥꯏꯔꯀꯥꯟꯗ ꯃꯁꯤ ꯊꯤꯒꯠꯂꯒ ꯑꯩꯈꯣꯏ ꯇꯧꯅꯤ ꯍꯥꯏꯕꯁꯦ ꯊꯦꯡꯉꯒ ꯒ꯭ꯌꯥꯟ ꯇꯥꯔꯛꯄ ꯑꯣꯏꯔꯒꯁꯨ ꯃꯁꯤ ꯆꯤꯐ ꯃꯤꯅꯤꯁꯇꯔꯒꯤ ꯋꯥꯐꯝꯁꯤ ꯑꯩꯗꯤ welcome ꯇꯧꯏ꯫ ꯑꯗꯨꯅ ꯍꯧꯖꯤꯛꯇꯤ ꯂꯩꯕꯥꯛ ꯑꯁꯤ ꯑꯩꯈꯣꯏꯒꯤ ꯃꯤꯅ ꯃꯤꯕꯨ, ꯏꯅꯥꯛ ꯈꯨꯟꯕꯅ ꯂꯥꯏꯔꯕꯒꯤ ꯁꯤꯡꯂꯤꯗ ꯇꯣꯡꯖꯩ ꯊꯥꯔꯒ ꯏ ꯊꯛꯄ, ꯑꯗꯩ ꯁꯦꯟꯗꯣꯏ ꯆꯥꯔꯒ ꯑꯩꯈꯣꯏ ꯁꯦꯟꯗꯣꯏ ꯆꯥꯕꯤ ꯉꯥꯛꯇꯅꯤ꯫ ꯀꯩꯊꯦꯜ ꯐꯝꯃꯤꯕ ꯃꯌꯥꯝ ꯁꯦꯟꯗꯣꯏ ꯁꯥꯟꯗꯣꯛꯄꯤ, ꯄꯥꯟ ꯗꯨꯀꯥꯟꯗ ꯁꯦꯟꯗꯣꯏ ꯁꯥꯟꯗꯣꯛꯄꯤ, ꯁꯦꯟꯗꯣꯏ ꯈꯣꯝꯕꯅ ꯇꯧꯕꯤ, ꯁꯤꯒꯤ ꯋꯥꯈꯜꯁꯤꯗ ꯂꯩꯈ꯭ꯔꯕ, ꯁꯨꯗꯅ ꯐꯤꯜꯗ ꯂꯧꯕꯨꯛꯇ ꯀꯨꯝꯗꯅ, ꯑꯗꯒꯤ ꯁꯤ ꯇꯧꯗꯅ ꯃꯁꯥ ꯃꯁꯥꯒꯤ ꯋꯥꯔꯛ ꯀꯜꯆꯔ ꯂꯩꯗꯅ ꯁꯨꯕ ꯅꯠꯇꯕ, ꯑꯩꯗꯤ ꯂꯨꯄꯥ ꯂꯥꯈ 10 ꯂꯩꯔꯒꯗꯤ ꯑꯩ ꯁꯤꯅ ꯁꯥꯟꯇꯣꯛꯑꯒ ꯂꯩꯔꯦ ꯍꯥꯏꯔꯒ ꯁꯨꯃꯥꯏꯅ ꯂꯩꯈ꯭ꯔꯦꯕ꯫ ꯑꯗꯨꯅ ꯌꯥꯝ ꯐꯠꯇꯕ ꯆꯠꯅꯕꯤ ꯑꯃ ꯂꯩꯔꯦꯕ꯫ ꯑꯗꯨꯅ ꯃꯁꯤꯗ ꯑꯣꯅꯔꯦꯕꯜ ꯆꯤꯐ ꯃꯤꯅꯤꯁꯇꯔ ꯉꯔꯥꯡ ꯑꯩꯈꯣꯏꯒꯤ ꯍꯥꯎꯁꯇ ꯊꯝꯈꯤꯕꯗꯣ ꯌꯥꯝ ꯐꯖꯩ꯫ ꯑꯗꯨꯒ ꯑꯣꯅꯔꯦꯕꯜ ꯑꯩꯈꯣꯏ ꯁꯣꯖꯣ ꯀꯨꯃꯥꯔꯅ ꯈꯨꯠ ꯄꯤꯔꯛꯏꯕ ꯃꯁꯦ ꯌꯥꯝ ꯃꯇꯥꯡ ꯆꯥꯔꯕ ꯑꯃꯅꯦꯕ꯫ ꯑꯗꯨꯅ ꯃꯁꯤ ꯑꯃꯨꯛ ꯍꯟꯅ ꯇꯧꯗꯅꯕ ꯄ꯭ꯔꯥꯏꯚꯦꯠ ꯕꯦꯡꯛꯁꯤꯡꯁꯤꯁꯨ ꯂꯤꯡꯈꯠꯂꯛꯏꯕ ꯃꯌꯥꯝ ꯄꯨꯝꯅꯃꯛꯁꯤꯗꯁꯨ ꯃꯣꯏꯅ ꯁꯦꯟꯗꯣꯏ ꯆꯥꯎ ꯆꯥꯎꯅ ꯄꯤꯅꯤ, ꯆꯥꯗ 4%, 5% ꯄꯤꯅꯤ ꯀꯥꯏꯅ ꯂꯩꯔꯤꯕꯁꯦ ꯀꯃꯥꯏꯅ ꯄꯤꯗꯣꯏꯅꯣ, ꯀꯃꯥꯏꯅ ꯇꯧꯗꯣꯏꯅꯣ ꯍꯥꯏꯕꯒꯤ ꯃꯇꯥꯡꯁꯤꯡꯗꯁꯨ ꯒꯚꯔꯟꯃꯦꯟ ꯑꯃ ꯂꯩꯔꯤ, ꯁꯥꯁꯟ ꯂꯩꯔꯤ, ꯑꯥꯏꯟ ꯆꯠꯅꯕ ꯂꯩꯕꯥꯛꯅꯤꯗꯣ ꯌꯦꯡꯁꯤꯟꯕꯤꯔꯀꯥꯟꯗ ꯑꯗꯨ ꯃꯤꯌꯥꯝꯅꯁꯨ ꯌꯥꯝꯅ ꯋꯥꯗꯅ ꯁꯦꯟ ꯇꯥꯅꯕ, ꯁꯦꯟꯗꯣꯏ ꯁꯥꯜꯂꯒ ꯑꯩ ꯅꯨꯡꯉꯥꯏꯒꯅꯤ, ꯁꯦꯟꯗꯣꯏ ꯁꯥꯜꯂ ꯅꯨꯡꯉꯥꯏꯅꯤ ꯍꯥꯏꯕꯁꯤ ꯇꯣꯛꯄꯤꯌꯨ꯫ ꯑꯗꯨ ꯁꯔꯨꯛꯄꯨꯗꯤ ꯑꯩꯈꯣꯏꯒꯤ ꯍꯨꯃꯥꯡ ꯇꯥꯅ ꯋꯥꯔꯛ ꯀꯜꯆꯔ ꯂꯩꯅ, ꯑꯗꯒꯤ ꯑꯩꯈꯣꯏ ꯁꯦꯟꯊꯣꯛ ꯂꯝꯕꯤ ꯂꯩꯅꯕ ꯃꯑꯣꯡꯗ ꯑꯣꯟꯁꯤꯟꯁꯤ꯫ ꯑꯗꯨ ꯁꯤ ꯑꯩ ꯊꯝꯖꯅꯤꯡꯉꯤ꯫ ꯊꯦꯡꯂꯕꯁꯨ ꯊꯦꯡꯅ ꯑꯩꯈꯣꯏꯒꯤ ꯁꯔꯀꯥꯔ ꯑꯁꯤꯅ ꯁꯕ ꯀꯃꯤꯇꯤ ꯑꯃ ꯑꯩꯈꯣꯏ ꯁꯦꯝꯂꯒ ꯍꯥꯏꯔꯤꯕ ꯇꯣꯉꯥꯟ ꯇꯣꯉꯥꯟꯕ ꯃꯅꯤꯄꯨꯔꯗ ꯂꯩꯔꯤꯕ ꯑꯩꯈꯣꯏꯒꯤ ꯃꯅꯤ ꯂꯦꯟꯗꯤꯡ ꯕꯤꯖꯤꯅꯦꯁ ꯇꯧꯔꯤꯕ ꯀꯥꯡꯕꯨꯁꯤꯡ ꯑꯁꯤꯗ ꯌꯦꯡꯁꯤꯟꯒꯅꯤ ꯍꯥꯏꯕ ꯋꯥꯐꯝ ꯑꯁꯤ ꯌꯥꯝꯅ ꯃꯇꯥꯡ ꯆꯥꯕ ꯋꯥꯐꯝꯅꯤ ꯍꯥꯏꯕ ꯋꯥꯐꯝꯅꯤ ꯊꯝꯕꯤꯔꯤꯕꯁꯤ꯫ ꯃꯔꯛ ꯑꯁꯤꯗ ꯑꯇꯦꯟꯕ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯁ꯭ꯀꯨꯜ ꯕꯣꯔꯗꯤꯡꯁꯤꯡꯗ ꯄꯤꯔꯤꯕ ꯑꯩꯈꯣꯏ ꯆꯥꯅ ꯊꯛꯅꯕ ꯑꯥꯏꯇꯦꯝꯁꯤꯡ ꯑꯁꯤꯒꯤ ꯃꯇꯥꯡꯗ ꯗꯤꯄꯥꯔꯠꯃꯦꯟꯅ, ꯏꯖꯨꯀꯦꯁꯟ ꯗꯤꯄꯥꯔꯠꯃꯦꯟꯅ ꯌꯦꯡꯁꯤꯜꯂꯒꯅꯤ ꯍꯥꯏꯕ ꯋꯥꯐꯝ, ꯂꯣꯏꯅꯅ ꯅꯥꯞꯅ ꯑꯩꯈꯣꯏ ꯕ꯭ꯔꯥꯎꯟ ꯁꯨꯒꯔ ꯁꯨꯡꯐꯝ ꯑꯃ ꯊꯨꯒꯥꯏꯈ꯭ꯔꯦ ꯍꯥꯏꯕ ꯋꯥꯐꯝ ꯑꯁꯤ ꯑꯃꯨꯛ ꯅꯩꯅꯖꯒꯦ꯫ ꯑꯇꯦꯟꯕ ꯕ꯭ꯔꯦꯛ ꯑꯃꯇꯪ ꯂꯧꯖꯒꯦ꯫ ꯃꯅꯤꯄꯨꯔꯒꯤ ꯑꯍꯥꯟꯕ ꯑꯃꯗꯤ ꯑꯗꯣꯝꯒꯤ ꯈ꯭ꯋꯥꯏꯗꯒꯤ ꯄꯥꯝꯖꯕ satellite channel Times of Manipur Tom TV, Airtel DTHꯀꯤ channel number 646ꯇ ꯐꯪꯕꯤꯔꯒꯅꯤ꯫ ꯈꯨꯔꯨꯝꯖꯔꯤ꯫ ꯂꯝꯖꯤꯡꯕ ꯐꯥꯏꯅꯥꯟꯁꯅ ꯃꯈꯜ ꯈꯨꯗꯤꯡꯃꯛꯀꯤ ꯒꯥꯔꯤꯁꯤꯡ ꯍꯥꯏꯕꯗꯤ two wheelers, four wheelers, commercial vehicles ꯑꯃꯗꯤ ꯀꯃꯔꯁꯤꯌꯦꯜ ꯏꯀ꯭ꯋꯤꯞꯃꯦꯟꯠꯁꯤꯡꯒꯤ ꯑꯣꯏꯕ ꯂꯣꯟ ꯄꯤꯖꯔꯤ꯫ ꯗꯣꯀ꯭ꯌꯨꯃꯦꯟꯠꯁ ꯏꯆꯪ ꯆꯪꯗꯅ ꯑꯃꯗꯤ ꯄ꯭ꯔꯣꯁꯦꯁꯤꯡ ꯃꯇꯝ ꯆꯪꯗꯅ ꯌꯥꯝꯅ ꯂꯥꯏꯕ ꯃꯑꯣꯡꯗ ꯂꯣꯟ ꯐꯪꯕꯤꯔꯒꯅꯤ꯫ ꯑꯃꯗꯤ ꯑꯗꯣꯝꯒꯤ ꯑꯆꯤꯟꯕ ꯑꯊꯨꯕꯒꯤꯗꯃꯛ ꯃꯌꯥꯝꯅ ꯋꯥꯕꯤꯔꯒꯅꯨ꯫ ꯃꯈꯜ ꯈꯨꯗꯤꯡꯃꯛꯀꯤ ꯒꯥꯔꯤ ꯀꯌꯥꯁꯨ ꯕꯟꯗꯥꯟ ꯂꯧꯖꯔꯤ꯫ ꯈ꯭ꯔꯤꯁꯃꯥꯁꯀꯤ ꯑꯣꯏꯕ ꯑꯈꯟꯅꯕ ꯑꯣꯐꯔꯁꯨ ꯄꯤꯖꯔꯤ꯫ ꯑꯀꯨꯞꯄ ꯃꯔꯣꯜꯒꯤꯗꯃꯛꯇ ꯂꯦꯡꯁꯤꯟꯕꯤꯔꯛꯎ ꯂꯝꯖꯤꯡꯕ ꯐꯥꯏꯅꯥꯟꯁ, ꯅꯥꯒꯥꯃꯄꯥꯜ ꯔꯤꯝꯁ ꯔꯣꯗ, ꯑꯣꯄꯣꯖꯤꯠ ꯅꯤꯇ꯭ꯌꯥꯅꯟꯗ ꯇꯦꯝꯄꯜ, ꯅꯠꯇ꯭ꯔꯒꯅ ꯂꯝꯖꯤꯡꯕ ꯐꯥꯏꯅꯥꯟꯁ, ꯎꯔꯤꯄꯣꯛ ꯍꯥꯎꯕꯝ ꯗꯤꯋꯥꯟ ꯂꯩꯀꯥꯏ꯫ ꯑꯩꯈꯣꯏꯒꯤ ꯐꯣꯟ ꯅꯝꯕꯔ 6909959834ꯗ ꯀꯟꯇꯦꯛ ꯇꯧꯕꯤꯔꯛꯎ꯫ ꯕ꯭ꯔꯦꯛꯀꯤ ꯃꯇꯨꯡꯗ ꯑꯃꯨꯛꯀ ꯍꯟꯅ ꯇꯔꯥꯝꯅ ꯑꯣꯛꯆꯔꯤ꯫ ꯇꯥꯃꯣ, ꯃꯈꯥ ꯇꯥꯅ ꯉꯔꯥꯡ ꯆꯠꯊꯈꯤꯕ ꯑꯦꯁꯦꯝꯕ꯭ꯂꯤ ꯁꯦꯁꯟꯗ ꯑꯩꯈꯣꯏ ꯑꯣꯄꯣꯖꯤꯁꯟ ꯃꯦꯝꯕꯔ ꯍꯥꯏꯕ ꯇꯥꯔꯦ, ꯄꯤ ꯕ꯭ꯔꯣꯖꯦꯟ, ꯁꯔꯀꯥꯔ ꯑꯁꯤꯗꯗꯤ ꯃꯔꯨꯑꯣꯏꯅ ꯀꯣꯡꯒ꯭ꯔꯦꯁꯀꯤ MLA ꯑꯣꯏꯔꯒꯁꯨ BJPꯗ ꯁꯧꯒꯠꯄ ꯑꯩꯈꯣꯏꯒꯤ ꯃꯦꯝꯕꯔꯅꯤ꯫ ꯃꯍꯥꯛꯅ ꯑꯩꯈꯣꯏꯒꯤ matter of the public interest ꯍꯥꯏꯅ ꯃꯣꯏꯒꯤ ꯗꯤꯁꯀꯁꯟ ꯑꯋꯥꯔ ꯑꯃ ꯄꯨꯈꯠꯂꯛꯏ, ꯋꯥꯐꯝ ꯑꯃꯈꯛ꯫ ꯃꯥꯅ ꯄꯨꯈꯠꯂꯛꯏ ꯋꯥꯐꯝꯁꯤ ꯕꯣꯔꯗꯤꯡꯁꯤꯡꯗ ꯄꯤꯔꯤꯕ ꯑꯩꯈꯣꯏꯒꯤ ꯂꯩꯔꯤꯕ ꯃꯍꯩꯔꯣꯏꯁꯤꯡꯗ ꯄꯤꯔꯤꯕ ꯆꯥꯅ ꯊꯛꯅꯕ ꯑꯥꯏꯇꯦꯝꯁꯤꯡ ꯑꯁꯤ ꯑꯩꯈꯣꯏ ꯌꯦꯡꯁꯤꯜꯍꯟꯅꯤꯡꯉꯤ ꯍꯥꯏꯕꯒꯤ ꯋꯥꯐꯝꯗ ꯄꯨꯈꯠꯂꯛꯄ ꯄꯕ꯭ꯂꯤꯛ ꯏꯟꯇꯔꯦꯁꯀꯤ ꯋꯥꯐꯝꯗ ꯑꯩꯈꯣꯏ ꯏꯖꯨꯀꯦꯁꯟ ꯃꯤꯅꯤꯁꯇꯔꯅ ꯐꯣꯡꯗꯣꯛꯏꯁꯤ ꯕꯣꯔꯗꯤꯡꯁꯤꯡꯗ ꯄꯤꯔꯤꯕ ꯆꯥꯅ ꯊꯛꯅꯕ ꯑꯥꯏꯇꯦꯝꯁꯤꯡꯁꯤ ꯌꯦꯡꯁꯤꯜꯂꯒꯅꯤ ꯍꯥꯏꯕꯒꯤ ꯋꯥꯐꯝ ꯑꯃꯈꯛ ꯃꯤꯅꯤꯁꯇꯔꯅ ꯐꯣꯡꯗꯣꯛꯏ꯫ ꯑꯗꯨ ꯑꯩꯈꯣꯏꯒꯤ ꯁ꯭ꯇꯦꯠ ꯑꯁꯤꯗꯗꯤ ꯍꯦꯛ ꯍꯦꯛ ꯍꯥꯏꯔ ꯍꯥꯏꯔꯒ ꯃꯇꯨꯡꯗ ꯌꯦꯡꯁꯤꯜꯂꯛꯀꯅꯤ, ꯍꯦꯛ ꯍꯥꯏꯔ ꯍꯥꯏꯔꯒ ꯇꯧꯔꯒꯅꯤ, ꯍꯦꯛ ꯍꯥꯏꯔ ꯍꯥꯏꯔꯒꯅ ꯌꯦꯡꯁꯤꯜꯂꯒꯅꯤ ꯍꯥꯏꯕ ꯋꯥꯐꯝꯁꯤ ꯍꯦꯛ ꯍꯦꯛ ꯇꯧꯕꯗꯧꯅ ꯇꯧꯔꯤ꯫ ꯑꯦꯁꯦꯝꯕ꯭ꯂꯤꯗ ꯑꯣꯏꯔꯒꯁꯨ, ꯑꯃꯗ ꯑꯣꯏꯔꯒꯁꯨ꯫ ꯑꯗꯨꯕꯨ ꯍꯥꯟꯅ ꯃꯃꯥꯡꯗꯗꯤ ꯂꯩꯔꯤꯕ ꯃꯅꯤꯄꯨꯔꯗ ꯇꯣꯉꯥꯟ ꯇꯣꯉꯥꯟꯕ ꯂꯩꯔꯤꯕ ꯁ꯭ꯀꯨꯜꯁꯤꯡꯗ ꯍꯥꯡꯉꯤꯕ ꯕꯣꯔꯗꯤꯡꯁꯤꯡ, ꯂꯣꯏꯅ ꯑꯇꯣꯞꯄ ꯂꯅꯥꯏ ꯑꯣꯏꯅ ꯍꯥꯡꯂꯤꯕ ꯕꯣꯔꯗꯤꯡꯁꯤꯡꯁꯤ, ꯁꯤꯗ ꯄꯤꯖꯔꯤꯕ, ꯑꯗꯒꯤ ꯆꯥꯅ ꯊꯛꯅꯕ ꯑꯥꯏꯇꯦꯝꯁꯤꯡ, ꯑꯗꯩ ꯍꯥꯡꯂꯤꯕ ꯕꯣꯔꯗꯤꯡꯁꯤꯡꯁꯤ ꯇꯁꯦꯡꯅ ꯅꯤꯌꯣꯝ ꯆꯨꯝꯅ ꯍꯥꯡꯂꯤꯕ꯭ꯔꯥ ꯍꯥꯏꯕꯒꯤ ꯄꯣꯠꯇꯨꯗꯤ ꯉꯁꯤ ꯐꯥꯎꯕꯗ ꯁꯔꯀꯥꯔ ꯑꯁꯤꯅ ꯌꯦꯡꯁꯤꯜꯂꯦ ꯍꯥꯏꯕꯒꯤ ꯋꯥꯐꯝꯗꯤ ꯇꯥꯕꯗꯤ ꯂꯩꯇꯦ꯫ ꯑꯗꯨꯕꯨ ꯑꯦꯁꯦꯝꯕ꯭ꯂꯤꯗꯗꯤ ꯕꯣꯔꯗꯤꯡ ꯍꯥꯡꯂꯤꯕ ꯁ꯭ꯀꯨꯜꯁꯤꯡꯗ ꯃꯍꯩꯔꯣꯏꯁꯤꯡꯒꯤ ꯐꯤꯕꯝ ꯑꯃꯁꯨꯡ ꯕꯣꯔꯗꯤꯡꯒꯤ ꯐꯤꯕꯝꯁꯤꯡꯁꯤ ꯌꯦꯡꯁꯤꯜꯂꯒꯅꯤ ꯍꯥꯏꯕꯁꯤ ꯊꯦꯡꯃꯜꯂꯕ꯭ꯔꯥ ꯅꯠꯇ꯭ꯔꯒꯅ ꯃꯇꯥꯡ ꯆꯥꯏꯅ ꯈꯟꯕꯤꯕ꯭ꯔꯥ, ꯇꯥꯃꯣ? ꯀꯩꯅꯣꯅꯤ, ꯑꯩꯈꯣꯏꯒꯤ ꯅꯧꯀ꯭ꯋꯥꯔ, ꯌꯥꯝ ꯊꯦꯡꯃꯜꯂꯦ꯫ ꯑꯩ ꯄꯟꯖꯒꯦ꯫ ꯑꯩꯈꯣꯏꯒꯤ ꯀꯩꯅꯣꯒꯤ ꯀꯥꯟꯆꯤꯄꯨꯔꯗ ꯂꯩꯕ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤꯗ ꯇꯝꯕꯤ ꯊꯥꯡꯃꯩꯕꯟꯗꯒꯤ ꯑꯩꯈꯣꯏꯒꯤ ꯃꯍꯩꯔꯣꯏ ꯕꯦꯕꯤꯁꯅꯥꯁꯤ ꯑꯩꯈꯣꯏꯒꯤ ꯃꯥꯒꯤ ꯕꯣꯔꯗꯤꯡꯗ ꯑꯩꯈꯣꯏꯒꯤ ꯃꯥꯒꯤꯗ ꯂꯩꯈꯤꯗꯕꯅꯤꯀꯣ꯫ ꯍꯦꯡ ꯇꯧꯔꯒ ꯁꯤꯔꯝꯃꯤ ꯍꯥꯏ ꯍꯥꯏꯕ ꯑꯗꯨ ꯋꯥꯊꯣꯛꯇꯤ ꯂꯩꯕꯥꯛ ꯋꯥꯊꯣꯛ ꯑꯣꯏꯈ꯭ꯔꯦꯕ꯫ ꯑꯗꯨ ꯋꯥꯊꯣꯛꯇꯨ ꯑꯣꯏꯕꯗꯒꯤ ꯃꯇꯝꯗꯨꯗꯒꯤꯗꯤ ꯌꯥꯝ ꯑꯦꯂꯥꯔꯃꯤꯡ ꯑꯣꯏꯅ ꯒꯚꯔꯟꯃꯦꯟ ꯑꯗꯒꯤ ꯃꯅꯤꯄꯨꯔꯗ ꯂꯩꯔꯤꯕ ꯑꯩꯈꯣꯏꯒꯤ ꯃꯍꯩꯔꯣꯏꯒꯤ ꯇꯣꯉꯥꯟ ꯇꯣꯉꯥꯟꯕ ꯂꯨꯞꯁꯤꯡ, CSOꯁꯤꯡ ꯃꯌꯥꯝ ꯄꯨꯝꯅꯃꯛꯁꯤꯅ ꯑꯩꯈꯣꯏꯒꯤ ꯕꯣꯔꯗꯤꯡ ꯁ꯭ꯀꯨꯜꯁꯤꯗ ꯃꯤꯠꯌꯦꯡ ꯆꯪꯉꯦꯕ꯫ ꯕꯣꯔꯗꯤꯡ ꯀꯃꯥꯏꯅ ꯇꯧꯔ ꯔꯟ ꯇꯧꯔꯤꯕꯅꯣ? ꯁꯨꯄ꯭ꯔꯤꯝ ꯀꯣꯔꯠꯀꯤ ꯑꯥꯏꯟꯒꯤ ꯑꯣꯏꯕꯒꯤ ꯕꯣꯔꯗꯤꯡ ꯑꯃ ꯆꯂꯥꯏꯕꯗ ꯇꯧꯒꯗꯕ ꯇꯧꯔꯣꯏꯗꯧꯕ ꯉꯥꯛꯀꯗꯕ ꯅꯤꯌꯣꯝꯗꯨ ꯉꯥꯛꯏꯕ꯭ꯔꯥ ꯍꯥꯏꯕ ꯃꯇꯝꯗꯨꯗꯤ ꯃꯤꯠꯁꯤ ꯑꯥꯏ ꯅꯦꯀꯦꯠ ꯑꯣꯏꯅ ꯌꯦꯡꯉꯀꯥꯟꯗ ꯍꯦꯛꯇ ꯊꯥ ꯑꯃꯅꯤꯁꯤ ꯌꯥꯝ ꯊꯋꯥꯏ ꯌꯥꯎꯔꯝꯃꯦꯕ꯫ ꯑꯗꯨ ꯇꯧꯕ, ꯑꯗꯨ ꯇꯧꯕ, ꯇꯧꯕ ꯍꯥꯏꯅ꯫ ꯑꯗ ꯒꯚꯔꯟꯃꯦꯟꯁꯨ ꯑꯗꯨꯗꯤ ꯑꯗꯨ ꯇꯧꯒꯅꯤ, ꯑꯗꯨ ꯇꯧꯒꯅꯤ ꯍꯥꯏꯔꯀꯥꯟꯗ ꯆꯨꯞ ꯂꯨꯞꯇꯅ ꯂꯩꯊꯣꯛꯈ꯭ꯔꯦꯕ꯫ ꯑꯗ ꯃꯅꯤꯄꯨꯔꯗꯤ ꯉꯁꯥꯏ ꯍꯥꯏꯕꯤꯗꯧꯅ ꯑꯩꯈꯣꯏꯒꯤ ꯃꯁꯔꯨꯝ ꯒ꯭ꯔꯣꯠ ꯇꯧꯅ ꯆꯦꯡꯒꯨꯝ ꯁꯧꯕ, ꯁꯧꯒ꯭ꯔꯤ ꯌꯣꯡꯗꯧꯅ ꯍꯧꯖꯤꯛꯀꯤ ꯑꯩꯈꯣꯏꯒꯤ ꯀꯩꯅꯣ ꯕꯣꯔꯗꯤꯡꯁꯦ ꯄꯪꯍꯥꯡ ꯄꯪꯂꯤꯡꯗ ꯂꯤꯡꯈꯠꯂꯛꯑꯦꯕ꯫ ꯕꯣꯔꯗꯤꯡ ꯑꯃ ꯑꯣꯏꯕꯒꯤ ꯃꯥꯒꯤ ꯏꯟꯐ꯭ꯔꯥꯁ꯭ꯇ꯭ꯔꯛꯆꯔ ꯐꯖꯅ ꯂꯩꯔꯤꯕ꯭ꯔꯥ? ꯇꯨꯝꯕ ꯆꯥꯔꯤꯕ ꯂꯩꯔꯤꯕ꯭ꯔꯥ? ꯑꯗꯩ ꯃꯥꯒꯤ ꯑꯉꯥꯡꯗꯨꯒꯤ ꯁꯥꯟꯅꯕꯨꯡ ꯑꯗꯒꯤ ꯂꯩꯔꯤꯕ꯭ꯔꯥ? ꯃꯣꯏꯅ ꯄꯤꯖꯔꯤꯕꯗꯒꯤ ꯑꯩꯈꯣꯏ ꯅ꯭ꯌꯨꯇ꯭ꯔꯤꯁꯟꯒꯤ ꯑꯣꯏꯔꯤꯕ꯭ꯔꯥ? ꯃꯩ ꯏꯁꯤꯡ ꯐꯖꯅ ꯇꯧꯔꯤꯕ꯭ꯔꯥ? ꯍꯥꯏꯕꯒꯤ ꯃꯇꯥꯡꯁꯤꯗ ꯀꯔꯤꯃꯇ ꯑꯩꯈꯣꯏꯒꯤ ꯌꯦꯡꯁꯤꯟꯗꯗꯅ ꯂꯩꯔꯤ꯫ ꯑꯗꯨꯀꯥꯟꯗ ꯃꯁꯤꯗ ꯁꯨꯃꯥꯏꯅ ꯁꯨꯝ ꯂꯩꯕꯁꯤꯗ ꯒꯚꯔꯟꯃꯦꯟꯁꯤꯅ ꯑꯩꯈꯣꯏꯒꯤ ꯇꯁꯦꯡꯅ ꯍꯥꯏꯗꯤ ꯑꯩꯈꯣꯏꯒꯤ ꯌꯦꯟ ꯑꯩꯈꯣꯏ ꯕꯣꯏꯂꯔꯒ ꯂꯣꯏꯔꯀꯥꯟꯗ, ꯕꯣꯏꯂꯔ ꯂꯣꯏꯕꯒꯤ ꯌꯦꯟꯁꯦ ꯀꯦꯖꯒ ꯁꯦꯝꯃꯒ ꯁꯥ ꯁꯟ ꯂꯣꯏꯕꯒꯤ ꯇꯥꯏꯞ ꯂꯣꯏꯔꯀꯥꯟꯗ ꯑꯉꯥꯡꯁꯤꯡꯁꯤꯒꯤ ꯌꯥꯝꯅ ꯅꯨꯡꯉꯥꯏꯇꯅ ꯕꯣꯔꯗꯤꯡꯁꯤꯗ ꯂꯩꯕꯒꯤ ꯃꯥꯒꯤ ꯂꯩꯕ, ꯑꯗꯩ ꯑꯉꯥꯡꯁꯤꯡꯗꯒꯤ ꯇꯦꯂꯦꯟ ꯍꯟ ꯇꯧꯔꯒ ꯕꯣꯔꯗꯤꯡ ꯂꯩꯕ ꯑꯉꯥꯡꯗꯨꯅ ꯒꯦꯝꯁ ꯑꯦꯟ ꯁ꯭ꯄꯣꯔꯠꯇ ꯄꯥꯝꯕ꯭ꯔꯥ, ꯖꯒꯣꯏ ꯏꯁꯩꯗ ꯂꯩꯕ꯭ꯔꯥ, ꯁꯥꯏꯟꯇꯤꯁ ꯁꯨꯝꯕ ꯂꯩꯕ꯭ꯔꯥ ꯍꯥꯏꯕ ꯑꯉꯥꯡꯗꯨꯒꯤ ꯇꯦꯂꯦꯟ ꯍꯟ ꯇꯧꯔꯒ ꯇꯧꯒꯗꯕꯁꯨ ꯂꯩꯇꯕꯅꯤꯅ ꯈꯔ ꯆꯥꯔꯒ ꯈꯔ ꯄꯤꯖꯔꯒ ꯄꯪꯊꯝ ꯊꯝꯕꯒꯤ ꯐꯤꯕꯝꯗ ꯂꯩꯌꯦꯕ꯫ ꯑꯗꯨꯅ ꯉꯔꯥꯡ ꯑꯩꯈꯣꯏꯒꯤ ꯑꯣꯅꯔꯦꯕꯜ ꯑꯩꯈꯣꯏꯒꯤ ꯏꯗꯨꯀꯦꯁꯟ ꯃꯤꯅꯤꯁꯇꯔ Th Rajesh ꯁꯥꯍꯕꯅ ꯃꯥꯅ ꯍꯥꯏꯕꯁꯤ ꯌꯥꯝ ꯐꯖꯩꯌꯦꯕ꯫ ꯃꯥ ꯃꯁꯥꯃꯛꯁꯨ ꯌꯥꯝꯅ ꯀꯩꯅꯣꯁꯨ ꯑꯩꯈꯣꯏꯒꯤ ꯁꯥꯏꯅꯤꯛ ꯁꯥꯏꯅꯤꯛꯀꯤ ꯁꯥꯇ꯭ꯔꯅꯦ꯫ ꯁꯥꯏꯅꯤꯛꯀꯤ ꯁꯥꯇ꯭ꯔꯅꯤ꯫ ꯁꯥꯏꯅꯤꯛꯇ ꯃꯥꯁꯨ ꯕꯣꯔꯗꯤꯡꯗ ꯂꯩꯔꯛꯏꯅꯤ꯫ ꯂꯩꯕꯗꯨꯅ ꯀꯃꯥꯏꯅ ꯇꯧꯅ ꯕꯣꯔꯗꯤꯡꯗ how to run ꯕꯣꯔꯗꯤꯡꯁꯦ ꯆꯂꯥꯏ ꯍꯥꯏꯕꯁꯨ ꯃꯥ ꯈꯪꯉꯝꯒꯅꯦꯕ꯫ ꯃꯥ ꯈꯪꯕꯅꯤ, ꯂꯥꯏꯔꯤꯛꯁꯨ ꯍꯩꯕ ꯃꯤꯅꯤ, IPSꯅꯤꯗꯅ꯫ ꯑꯗꯨ ꯑꯣꯏꯔꯒꯗꯤ ꯃꯥ ꯏꯗꯨꯀꯦꯁꯟ ꯃꯤꯅꯤꯁꯇꯔꯅꯤ, ꯃꯥꯏ ꯃꯈꯥ ꯂꯩꯔꯤꯕ ꯃꯅꯤꯄꯨꯔꯗ ꯂꯩꯔꯤꯕ ꯕꯣꯔꯗꯤꯡ ꯃꯌꯥꯝꯁꯦ ꯈꯨꯠ ꯊꯦꯛꯄꯗ ꯊꯋꯥꯟ ꯃꯤꯆꯥꯛ ꯃꯁꯤꯡ ꯊꯤꯗꯧ ꯅꯠꯇꯦꯕ꯫ ꯑꯗꯣ ꯀꯩꯗꯧ ꯆꯠꯀꯦ, ꯀꯩꯗꯧ ꯇꯧꯒꯦꯅ ꯍꯥꯏꯕ ꯃꯇꯝ ꯑꯃꯗ ꯑꯩꯈꯣꯏꯒꯤ ꯂꯣꯏꯅꯃꯛ ꯎꯕ ꯉꯥꯛꯇꯅꯦꯕ꯫ ꯑꯗꯨꯅ ꯃꯁꯤꯅ ꯕꯣꯔꯗꯤꯡꯗ ꯂꯩꯔꯤꯕ ꯑꯉꯥꯡꯁꯤꯡ ꯃꯌꯥꯝꯁꯤꯡꯁꯤꯒꯤ ꯐꯖꯅ ꯂꯩꯔꯤꯕ꯭ꯔꯥ, ꯆꯥꯔꯤ ꯊꯛꯏꯕ꯭ꯔꯥ, ꯃꯥꯒꯤ ꯇꯤꯆꯤꯡꯗ ꯃꯥꯒꯤ ꯐꯖꯅ ꯇꯧꯕꯤꯔꯤꯕ꯭ꯔꯥ, ꯁ꯭ꯀꯨꯜ ꯑꯃ ꯑꯣꯏꯕꯒꯤ ꯃꯥꯒꯤ ꯍꯥꯏꯕꯗꯨ ꯌꯦꯡꯐꯝ ꯊꯣꯛꯑꯦꯕ꯫ ꯑꯗꯨꯗꯨꯅ, ꯑꯗꯨ ꯅꯠꯇ꯭ꯔꯒꯗꯤ ꯐꯨꯗ ꯄꯣꯏꯖꯅꯤꯡ ꯑꯣꯏꯗꯅ ꯑꯉꯥꯡ ꯃꯌꯥꯝ ꯑꯃ ꯍꯣꯁꯄꯤꯇꯥꯂꯥꯏꯁ ꯇꯧꯕꯁꯨ ꯌꯥꯎꯔꯤꯕꯅꯤ꯫ ꯑꯗꯩ ꯕꯣꯔꯗꯤꯡ ꯂꯩꯕꯁꯤ ꯁꯥꯇ꯭ꯔꯁꯤꯡꯁꯤ ꯑꯩꯈꯣꯏ ꯏꯜꯇ꯭ꯔꯤꯠꯃꯦꯟ ꯇꯧꯕꯤꯗꯅ, ꯐꯨꯕꯤ ꯆꯩꯕꯤꯗꯅ ꯇꯧꯕ ꯌꯥꯎꯔꯤ꯫ ꯀꯩꯁꯨ ꯅꯠꯇꯕꯗ ꯑꯩꯈꯣꯏꯒꯤ ꯁꯤ ꯑꯩꯈꯣꯏꯒꯤ ꯍꯥꯏ ꯍꯩꯇꯕ ꯑꯩꯈꯣꯏꯒꯤ ꯐꯤꯖꯤꯀꯦꯜ ꯑꯩꯈꯣꯏꯒꯤ ꯀꯩꯅꯣꯒꯤ ꯑꯩꯈꯣꯏꯒꯤ ꯐꯤꯖꯤ ꯐꯦꯅꯥ ꯅꯦꯠꯇꯅ ꯅꯨꯄꯤ ꯑꯉꯥꯡ ꯑꯣꯏꯕꯒꯤ ꯏꯖꯠ ꯐꯥꯎꯕ ꯈꯣꯡꯒꯣꯏꯅꯕ ꯀꯌꯥ ꯌꯥꯎꯔꯤꯕ ꯁꯤ꯫ ꯑꯗꯨꯅ ꯃꯁꯤ ꯑꯩꯈꯣꯏꯒꯤ ꯒꯔꯃꯦꯟꯅ ꯃꯁꯤ ꯌꯥꯝ ꯃꯨꯟꯅ ꯌꯦꯡꯕꯤꯒꯗꯕꯅꯤ꯫ ꯑꯗꯨꯒ ꯑꯩꯈꯣꯏꯒꯤ ꯃꯍꯩꯔꯣꯏꯒꯤ ꯂꯨꯞꯁꯤꯡ ꯃꯌꯥꯝ ꯂꯩꯕꯤꯔꯤꯕ, CSO ꯃꯌꯥꯝ ꯂꯩꯕꯤꯔꯤꯕ ꯃꯌꯥꯝ ꯄꯨꯝꯅꯃꯛꯅꯤ꯫ ꯑꯗꯨꯒ ꯈ꯭ꯋꯥꯏꯗꯒꯤ ꯂꯥꯟꯕ ꯑꯃꯁꯨ ꯃꯃꯥ ꯃꯄꯥ ꯑꯣꯏꯕꯁꯤꯡꯁꯤꯅ ꯉꯔꯥꯡ ꯑꯣꯅꯔꯦꯕꯜ ꯏꯗꯨꯀꯦꯁꯟ ꯃꯤꯅꯤꯁꯇꯔ ꯂꯥꯏꯁ꯭ꯔꯝ ꯍꯥꯏ, ꯃꯃꯥ ꯃꯄꯥ ꯑꯣꯏꯕꯁꯤꯡꯅ ꯏꯍꯥꯟꯕꯒꯤ ꯑꯩꯈꯣꯏꯒꯤ ꯑꯉꯥꯡ ꯑꯃ ꯑꯣꯏꯕꯒꯤ ꯃꯔꯨꯑꯣꯏꯕꯁꯤ ꯃꯌꯨꯝꯅꯤ ꯍꯥꯏ꯫ ꯃꯌꯨꯝ ꯑꯁꯤꯗꯒꯤ ꯃꯃꯥ ꯃꯄꯥꯁꯤꯅ ꯁꯤꯗꯒꯤ ꯍꯧꯔꯛꯀꯗꯕꯅꯤ, ꯐꯒꯗꯕꯅꯤ ꯍꯥꯏ꯫ ꯑꯗꯨꯅ ꯃꯃꯥ ꯃꯄꯥ ꯑꯣꯏꯕꯁꯤꯡꯁꯤꯅ ꯑꯩꯈꯣꯏꯒꯤ ꯃꯆꯥꯁꯤꯡꯁꯤ ꯊꯥꯗꯣꯛꯑꯒ ꯕꯣꯔꯗꯤꯡꯗ ꯇꯝꯍꯜꯂꯀꯥꯟꯗ ꯃꯣꯏꯁꯨ ꯂꯩꯕ ꯍꯥꯏꯕꯁꯦ ꯁꯤꯁꯨ ꯌꯥꯝ ꯐꯠꯇꯕ ꯑꯃꯅꯦꯕ꯫ ꯑꯩ ꯍꯥꯏꯖꯒꯦ, ꯃꯤꯑꯣꯏꯕꯒꯤ ꯄꯨꯟꯁꯤꯗ ꯑꯩꯈꯣꯏꯒꯤ ꯅꯕꯀꯨꯃꯥꯔ ꯁ꯭ꯀꯨꯂꯤꯡ ꯑꯍꯨꯝ ꯂꯩ꯫ ꯏꯍꯥꯟ ꯑꯃꯗ ꯐꯥꯔꯁꯇ ꯍꯣꯝ ꯁ꯭ꯀꯨꯂꯤꯡ, ꯑꯅꯤꯁꯨꯕꯗ ꯁ꯭ꯀꯨꯜ ꯁ꯭ꯀꯨꯂꯤꯡ, ꯊꯥꯔꯗ ꯁꯣꯁꯤꯌꯦꯜ ꯁ꯭ꯀꯨꯂꯤꯡꯁꯤꯅꯦꯕ꯫ ꯍꯣꯝ ꯍꯥꯏꯕ ꯌꯨꯝꯁꯤꯗꯒꯤ ꯑꯉꯥꯡꯁꯤꯡꯁꯤꯗꯒꯤ ꯆꯠꯅ ꯄꯊꯥꯞ, ꯑꯗꯩ ꯏꯃꯨꯡꯗꯨꯒꯤ ꯐꯖꯕ ꯐꯖꯗꯕ ꯂꯣꯟꯆꯠ ꯀꯣꯟꯆꯠ ꯂꯣꯏꯅ ꯇꯝꯕꯗꯣꯏꯅꯦꯕ ꯑꯉꯥꯡꯁꯤ꯫ ꯏꯃꯨꯡꯗꯨꯅ ꯌꯥꯝꯅ ꯐꯖꯗꯕ ꯍꯨꯔꯥꯟ ꯆꯤꯟꯊꯤ ꯇꯧꯕ, ꯑꯗꯒꯤ ꯐꯖꯗꯕ ꯋꯥ ꯉꯥꯡꯕ ꯑꯃ ꯇꯧꯕ ꯑꯣꯏꯔꯒ ꯑꯉꯥꯡ ꯇꯝꯗꯣꯏꯅꯦꯕ꯫ ꯑꯗꯨꯅ ꯏꯍꯥꯟꯕꯗ ꯍꯣꯝ ꯁ꯭ꯀꯨꯂꯤꯡꯁꯦ ꯑꯁꯤ ꯅꯝꯕꯔ 1 ꯑꯁꯤ ꯏꯝꯄꯣꯔꯇꯦꯟꯅꯦꯕ꯫ ꯑꯅꯤꯁꯨꯕꯗꯗꯤ ꯁ꯭ꯀꯨꯜ ꯁ꯭ꯀꯨꯂꯤꯡꯅꯦꯕ꯫ ꯑꯉꯥꯡꯗꯨꯅ ꯁ꯭ꯀꯨꯜꯗ ꯊꯥꯔꯒ ꯃꯍꯩ ꯇꯝꯍꯟꯗꯣꯏꯅꯦꯕ꯫ ꯑꯣꯖꯥ ꯐꯠꯇꯕ ꯂꯩꯔꯣ, ꯑꯗꯒꯤ ꯁ꯭ꯀꯨꯜ ꯏꯟꯐ꯭ꯔꯥꯁ꯭ꯇ꯭ꯔꯛꯆꯔ ꯐꯠꯇꯕ ꯑꯣꯏꯔꯣ, ꯑꯃ ꯑꯣꯏꯔꯣ, ꯑꯉꯥꯡꯗꯨ ꯃꯥꯡꯗꯣꯏꯅꯦꯕ꯫ ꯑꯗꯨꯅ ꯑꯩꯈꯣꯏꯅ ꯑꯐꯕ ꯁ꯭ꯀꯨꯜ, ꯑꯐꯕ ꯁ꯭ꯀꯨꯜ ꯍꯥꯏꯅ ꯑꯃꯦꯔꯤꯀꯥ ꯇꯥꯅ, ꯑꯗꯨ ꯇꯥꯅ, ꯐ꯭ꯔꯦꯟꯁ ꯇꯥꯅ, ꯖꯄꯥꯟ ꯇꯥꯅ ꯃꯆꯥꯁꯤꯡꯁꯦ ꯇꯝꯊꯍꯜꯂꯤꯅꯦꯕꯀꯣ꯫ ꯑꯗꯒꯤ ꯑꯍꯨꯝꯁꯨꯕꯗ ꯁꯣꯁꯤꯌꯦꯜ ꯁ꯭ꯀꯨꯂꯤꯡ꯫ ꯑꯗꯨꯒꯤ ꯊꯣꯛꯂꯛꯇꯧꯔꯤꯕ ꯂꯥꯏꯔꯤꯛ ꯍꯩꯔ ꯊꯣꯛꯂꯛꯄ ꯑꯉꯥꯡ ꯃꯌꯥꯝꯁꯤꯡꯗꯣ ꯃꯥꯅ ꯕꯤꯂꯣꯡ ꯇꯧꯗꯣꯏꯁꯤ ꯁꯣꯁꯥꯏꯇꯤꯗꯨꯅꯦꯕ꯫ ꯁꯣꯁꯥꯏꯇꯤꯅ ꯐꯠꯇꯕ, ꯀꯔꯞꯇꯦꯠ ꯑꯣꯏꯕ, ꯔꯥꯖꯅꯤꯇꯤ ꯋꯥꯂꯥꯁꯨ ꯃꯤꯅꯝꯕ ꯉꯥꯡꯕ, ꯍꯨꯔꯥꯟꯕ ꯃꯌꯥꯝ ꯑꯣꯏꯕꯗꯨꯅ ꯃꯥꯡꯗꯣꯔꯤꯅꯦꯕ꯫ ꯑꯗꯨꯅ ꯃꯔꯛꯁꯤꯗꯀꯣ, ꯉꯔꯥꯡ ꯄꯨꯊꯣꯛꯏꯕ ꯋꯥꯐꯝꯁꯤ ꯌꯥꯝ ꯀꯟꯅ ꯅꯩꯅꯔꯤꯕ ꯋꯥꯐꯝꯁꯤ, ꯕꯣꯔꯗꯤꯡꯁꯤ ꯆꯂꯥꯏꯕꯒꯤ ꯅꯤꯇꯤ ꯅꯤꯌꯣꯝꯗꯨꯅ ꯇꯥꯃꯣ ꯑꯃ ꯂꯩꯖꯈ꯭ꯔꯦ꯫ ꯑꯗꯨꯒ ꯄꯤꯖꯔꯤꯕ ꯆꯤꯟꯖꯥꯛꯁꯤꯡꯁꯦ, ꯑꯉꯥꯡꯁꯤꯡꯗ ꯄꯤꯖꯔꯤꯕ ꯆꯤꯟꯖꯥꯛꯁꯤꯡꯁꯤ ꯃꯇꯝ ꯃꯇꯝꯒꯤ ꯌꯥꯅ ꯌꯥꯅꯕ ꯍꯥꯏꯕ ꯇꯥꯔꯦ, ꯉꯁꯤꯁꯤ ꯍꯤꯗꯥꯛ ꯀꯥꯞꯈ꯭ꯔꯒ ꯍꯌꯦꯡ ꯍꯦꯛꯇ ꯆꯥꯎꯕ ꯈꯥꯃꯦꯟ ꯍꯦꯛꯇ ꯄꯤꯖꯕꯒꯨꯝꯕ, ꯀꯔꯝꯕ ꯃꯈꯜꯒꯤ ꯆꯤꯟꯖꯥꯛ ꯄꯤꯖꯒꯗꯒꯦ ꯍꯥꯏꯕꯁꯤ ꯈꯪꯗ꯭ꯔꯦ ꯍꯥꯏꯕꯒꯤ ꯄꯣꯠꯁꯤꯅ ꯌꯥꯝ ꯀꯟꯅ ꯄꯨꯊꯣꯛꯏꯕ ꯋꯥꯐꯝꯁꯦ꯫ ꯍꯧꯖꯤꯛ ꯂꯥꯛꯏꯁꯦ ꯑꯩꯈꯣꯏ ꯑꯣꯔꯒꯥꯅꯤꯛꯀꯤ ꯑꯣꯏꯕ ꯀꯦꯃꯤꯀꯦꯜ ꯐꯔꯇꯤꯂꯥꯏꯖꯔꯁꯤꯡ, ꯍꯛꯆꯥꯡꯁꯤ ꯁꯣꯛꯇꯅꯕ ꯈꯣꯠꯄ ꯁꯤ ꯂꯣꯏ ꯑꯩꯈꯣꯏ ꯑꯣꯟꯁꯤꯟꯅꯔꯕꯅꯦꯕ꯫ ꯑꯗꯨꯕꯨ ꯉꯁꯥꯏꯒꯤ ꯕꯣꯔꯗꯤꯡꯗ ꯇꯧꯔꯤꯕ ꯑꯁꯤꯗꯤ ꯑꯩꯈꯣꯏꯒꯤ ꯃꯥꯒꯤ ꯂꯂꯣꯟꯕ, ꯑꯉꯥꯡ ꯂꯂꯣꯜꯂꯒ ꯂꯂꯣꯟꯕꯅꯦꯕ꯫ ꯑꯗꯨꯅꯗꯤ ꯃꯣꯏꯅ ꯁꯦꯟ ꯊꯨꯝꯗꯨ ꯌꯥꯝ ꯂꯥꯛꯅ ꯍꯣꯠꯅꯕꯗ ꯉꯁꯥꯏꯒꯤ ꯇꯥꯛꯄꯤꯔꯤꯕꯗꯣ, ꯉꯁꯥꯏꯒꯤ ꯑꯩꯈꯣꯏꯒꯤ ꯀꯦꯃꯤꯀꯦꯜ ꯄꯤꯖꯔꯒꯅ ꯅꯨꯃꯤꯠ ꯑꯩꯈꯣꯏ 10ꯅꯤ 5ꯅꯤꯗ ꯆꯥꯎꯕ ꯌꯥꯕ ꯕꯣꯏꯂꯔꯁꯦ ꯄꯤꯖꯕ, ꯑꯗꯒꯤ ꯑꯩꯈꯣꯏꯒꯤ ꯅꯨꯃꯤꯠ 45ꯅꯤꯗ ꯆꯥꯎꯕ ꯕꯣꯏꯂꯔ ꯄꯤꯖꯔꯦ꯫ ꯄꯤꯖꯕ, ꯑꯆꯧꯕ ꯈꯥꯃꯦꯟ ꯐꯔꯇꯤꯂꯥꯏꯖꯔ ꯍꯥꯞꯆꯤꯟꯕ, ꯃꯥꯏꯔꯦꯟ, ꯑꯗꯒꯤ ꯍꯋꯥꯏ ꯅꯨꯡꯋꯥꯏ ꯄꯤꯖꯕ, ꯁꯤꯅꯦꯕ ꯍꯥꯏꯔꯤꯁꯦ꯫ ꯑꯗꯨ ꯂꯣꯏꯅ ꯇꯧꯋꯦꯕꯨꯗꯤ ꯍꯥꯏꯕ ꯅꯠꯇꯦꯀꯣ꯫ ꯑꯗꯨ ꯃꯁꯤ ꯀꯃꯥꯏꯅ ꯇꯧꯔꯒꯦ, ꯑꯉꯥꯡꯁꯤꯒꯤ ꯅ꯭ꯌꯨꯇ꯭ꯔꯤꯁꯟ ꯁꯤꯗ ꯀꯩꯒꯤ ꯈ꯭ꯋꯥꯏ ꯆꯥꯏ ꯊꯛꯏ ꯀꯩ ꯌꯥꯎꯔꯤꯒꯦ ꯍꯥꯏꯕꯁꯦ, ꯃꯅꯤꯄꯨꯔꯒꯤ ꯐꯨꯗ ꯁꯦꯐꯇꯤ ꯀꯩ ꯌꯥꯝ ꯂꯩꯔꯤꯅ꯫ ꯒꯚꯔꯟꯃꯦꯟꯠꯒꯤ ꯑꯩꯈꯣꯏ ꯗꯥꯏꯔꯦꯛꯇꯔ ꯑꯣꯐ ꯃꯦꯗꯤꯀꯦꯜ ꯗꯤꯄꯥꯔꯠꯃꯦꯟ ꯂꯩꯔꯤ, ꯃꯦꯗꯤꯀꯦꯜ ꯗꯤꯄꯥꯔꯠꯃꯦꯟꯅ ꯂꯩꯔꯤꯕ ꯃꯌꯥꯝ ꯄꯨꯝꯅꯃꯛ, ꯍꯦꯜꯊ ꯁꯦꯛꯇꯔꯗ ꯃꯃꯤꯠ ꯃꯅꯥ ꯁꯤꯡꯕ ꯌꯥꯝ ꯂꯩꯔꯤ꯫ ꯑꯗꯨ ꯁꯔꯀꯥꯔꯁꯤꯅ ꯀꯔꯤꯒꯤꯅꯣ ꯁꯤꯅꯤꯗ꯫ ꯁꯔꯀꯥꯔꯁꯤꯅ ꯃꯁꯤ ꯑꯩꯈꯣꯏ ꯌꯦꯡꯁꯤꯟꯒꯗꯕꯅꯦꯕ꯫ ꯑꯗꯨꯅ ꯃꯦꯗꯤꯀꯦꯜ ꯗꯥꯏꯔꯦꯛꯇꯔ ꯗꯤꯄꯥꯔꯠꯃꯦꯟꯒꯤꯁꯨ ꯑꯁꯣꯏꯕ ꯂꯩ, ꯃꯦꯗꯤꯀꯦꯜ ꯃꯤꯅꯤꯁꯇꯔꯒꯤ ꯃꯌꯥꯝ ꯄꯨꯝꯅꯃꯛꯁꯨ ꯃꯁꯤ ꯔꯨꯇꯤꯟ ꯅꯥꯏꯅ ꯑꯩꯈꯣꯏ ꯆꯦꯛ ꯇꯧꯒꯗꯕꯅꯦꯕ꯫ ꯆꯪꯉꯒ ꯆꯦꯛ ꯇꯧꯒꯗꯕꯅꯦꯕ꯫ ꯑꯉꯥꯡꯁꯤꯡꯒꯤ ꯈꯣꯡ ꯍꯥꯝꯕ, ꯑꯩꯈꯣꯏꯒꯤ ꯇꯣꯏꯂꯦꯠ, ꯌꯨꯔꯤꯅꯦꯜ ꯐꯖꯅ ꯂꯩꯇꯕ ꯌꯥꯎꯔꯤꯅꯤ꯫ ꯑꯗ ꯊꯛꯏꯕ ꯏꯁꯤꯡ ꯃꯌꯥꯝꯁꯦ, ꯏꯁꯤꯡ ꯍꯧꯖꯤꯛ ꯃꯅꯤꯄꯨꯔ ꯏꯁꯤꯡꯁꯦ ꯌꯥꯝ ꯁꯥꯊꯤꯔꯕꯅꯦꯕ꯫ ꯉꯔꯥꯡ ꯅꯍꯥꯟꯁꯨ ꯒꯚꯔꯟꯃꯦꯟꯠꯀꯤ ꯇꯦꯡꯀꯤꯗ ꯌꯣꯜꯂꯤꯕ ꯏꯁꯤꯡ ꯄꯨꯝꯅꯃꯛꯁꯦ ꯕꯣꯏꯜ ꯇꯧꯗ꯭ꯔꯕ ꯂꯨꯝꯗ꯭ꯔꯒ ꯊꯛꯑꯅꯨ ꯍꯥꯏꯕ ꯑꯃ ꯌꯥꯎꯔꯛꯑꯕꯅꯦꯕ꯫ ꯏꯐꯨꯠ ꯃꯌꯥꯝ ꯑꯃ ꯀꯪꯈꯤꯗꯅ ꯍꯧꯖꯤꯛ ꯃꯅꯤꯄꯨꯔꯗ ꯏꯁꯤꯡ ꯐꯪꯗ ꯑꯋꯥꯕ ꯂꯥꯛꯏꯕꯅꯦꯕ꯫ ꯑꯗꯨꯅ ꯃꯁꯤꯅ ꯅꯧꯀꯥꯅ ꯍꯪꯕꯤꯔꯤꯗꯨꯅꯤ꯫ ꯑꯗꯨ ꯑꯩꯅ ꯊꯝꯖꯔꯤꯗꯤ ꯑꯩꯈꯣꯏꯒꯤ ꯒꯚꯔꯟꯃꯦꯟꯠꯅ ꯃꯔꯤ ꯂꯩꯅꯕꯁꯤꯡ ꯑꯁꯤꯅ ꯑꯩꯈꯣꯏꯒꯤ ꯕꯣꯔꯗꯤꯡꯗ ꯂꯩꯔꯕ ꯑꯉꯥꯡꯁꯤꯡ ꯃꯌꯥꯝ ꯄꯨꯝꯅꯃꯛ ꯑꯁꯦ ꯇꯨꯡꯒꯤ ꯌꯨꯝꯕꯤꯔꯦꯟ ꯑꯣꯏꯒꯗꯧꯔꯤꯕꯅꯤ꯫ ꯃꯣꯏ ꯐꯔꯒ ꯑꯩꯈꯣꯏꯒꯤ ꯈꯨꯟꯅꯥꯏꯁꯤ ꯐꯗꯧꯔꯤꯕꯅꯤ꯫ ꯑꯗꯨꯅ ꯃꯣꯏꯒꯤ ꯃꯁꯥꯕꯨ ꯍꯦꯜꯊꯤ ꯑꯣꯏꯍꯟꯕ, ꯐꯖꯍꯟꯕ, ꯁꯥꯟꯅꯍꯟꯕ, ꯁ꯭ꯄꯣꯔꯠꯀꯤꯗ ꯇꯣꯉꯥꯟ ꯇꯣꯉꯥꯟꯕ ꯃꯥꯏ ꯂꯝꯗ ꯑꯍꯩ ꯄꯨꯊꯣꯛꯄ ꯃꯆꯥ ꯇꯥꯕꯅꯤ꯫ ꯑꯗꯨꯅ ꯕꯣꯔꯗꯤꯡ ꯀꯃꯥꯏꯅ ꯆꯂꯥꯏꯔꯤ, ꯀꯃꯥꯏꯅ ꯄꯤꯖꯔꯤ, ꯀꯃꯥꯏꯅ ꯄꯤꯊꯛꯏ ꯍꯥꯏꯕꯁꯦ ꯃꯁꯤ ꯐꯖꯅ ꯌꯦꯡꯁꯤꯜꯂꯀꯥꯟꯗ ꯅꯤꯌꯣꯝ ꯆꯨꯝꯅ ꯆꯂꯥꯏꯅꯕ ꯍꯣꯠꯅꯗ꯭ꯔꯒꯗꯤ ꯑꯩꯈꯣꯏ ꯂꯥꯏꯕꯛ ꯊꯤꯕ ꯑꯣꯏꯒꯅꯤ ꯍꯥꯏꯕ ꯊꯝꯖꯒꯦ꯫ ꯇꯥꯃꯣ, ꯃꯇꯝꯁꯦ ꯂꯣꯏꯁꯤꯜꯂꯛꯄꯒ ꯂꯣꯏꯅꯅ ꯌꯥꯝ ꯇꯦꯟꯇꯛꯅ ꯍꯥꯏꯕ ꯇꯥꯔꯦ, ꯆꯤꯐ ꯃꯤꯅꯤꯁꯇꯔꯅ ꯉꯔꯥꯡ ꯐꯥꯏꯅꯥꯟꯁꯤꯌꯦꯜ ꯀ꯭ꯔꯥꯏꯁꯤꯁ ꯂꯩꯇꯦ, ꯀꯣꯟꯁꯇꯦꯟꯗꯤ ꯂꯩ ꯍꯥꯏꯕꯒꯤ ꯋꯥꯐꯝ ꯑꯃ ꯍꯥꯎꯁꯇ ꯊꯝꯃꯤ꯫ ꯑꯃꯔꯣꯝꯗ ꯆꯤꯐ ꯃꯤꯅꯤꯁꯇꯔꯅ ꯊꯝꯕꯗ ꯌꯥꯝꯅ ꯃꯔꯨ ꯑꯣꯏꯕꯗ ꯑꯩꯈꯣꯏꯒꯤ ꯁ꯭ꯇꯦꯠꯀꯤ ꯔꯦꯚꯤꯅ꯭ꯌꯨꯁꯤ ꯍꯦꯟꯅ ꯈꯔ ꯃꯈꯩꯗꯤ ꯍꯦꯟꯒꯠꯅ ꯀꯥꯔꯛꯅꯅꯕ ꯃꯥꯅ ꯊꯝꯕ ꯋꯥꯐꯝꯁꯤꯡꯒꯤ ꯃꯔꯛꯇ ꯑꯩꯈꯣꯏꯒꯤ ꯂꯣꯀꯦꯜ ꯂꯤꯀꯔꯁꯤ, ꯑꯩꯈꯣꯏꯒꯤ ꯍꯤꯗꯥꯛꯁꯤ ꯑꯩꯈꯣꯏꯒꯤ ꯑꯥꯏꯟꯒꯤ ꯊꯣꯡꯗ ꯌꯥꯅꯅꯕꯒꯤ ꯋꯥꯐꯝ ꯑꯃꯈꯛ, ꯂꯣꯏꯅꯅ ꯑꯩꯈꯣꯏꯒꯤ ꯃꯅꯤꯄꯨꯔꯗ ꯐꯪꯉꯤꯕ ꯒꯟꯖꯥꯁꯤ ꯌꯥꯝꯅ ꯅꯤꯇꯤ ꯅꯤꯌꯣꯝ ꯑꯃꯒꯤ ꯃꯈꯥꯗ ꯈꯤꯇꯪ ꯑꯦꯛꯁꯄꯣꯔꯠ ꯇꯧꯕ ꯌꯥꯕꯒꯤ ꯋꯥꯐꯝ ꯑꯃꯈꯛꯁꯨ ꯊꯝꯃꯤ ꯃꯍꯥꯛꯅ ꯊꯝꯕꯒꯤ ꯃꯅꯨꯡꯁꯤꯗ꯫ ꯑꯗꯨ ꯄꯨꯈꯠꯂꯛꯏꯕ ꯑꯩꯈꯣꯏꯒꯤ ꯑꯣꯄꯣꯖꯤꯁꯟ ꯃꯦꯝꯕꯔꯁꯤꯡꯅ ꯄꯨꯈꯠꯂꯛꯄꯗꯗꯤ ꯑꯩꯈꯣꯏꯒꯤ ꯁ꯭ꯇꯦꯠ ꯑꯁꯤꯒꯤ ꯐꯥꯏꯅꯥꯟꯁꯤꯌꯦꯜꯁꯤ ꯐꯤꯕꯝ ꯆꯥꯗ꯭ꯔꯦ, ꯑꯗꯨꯅ ꯀ꯭ꯔꯥꯏꯁꯤꯁ ꯊꯣꯛꯑꯦ, ꯑꯗꯨꯒ ꯁꯦꯟ ꯊꯨꯝꯁꯤ ꯐꯖꯅ ꯁꯤꯖꯤꯟꯅꯗ꯭ꯔꯦ ꯍꯥꯏꯕꯒꯤ ꯋꯥꯐꯝ ꯑꯃꯈꯛ ꯂꯥꯛꯄꯁꯤꯅ ꯃꯔꯝ ꯑꯣꯏꯔꯀꯥꯟꯗ ꯁ꯭ꯇꯦꯠꯀꯤ ꯃꯔꯨꯑꯣꯏꯅ ꯁꯦꯟꯇꯔꯗꯒꯤ ꯐꯪꯒꯗꯕ ꯄꯩꯁꯥꯒꯤ ꯁꯦꯟꯐꯝꯁꯤ ꯁꯨꯅ ꯄꯤꯔꯛꯇꯕꯅ ꯃꯔꯝ ꯑꯣꯏꯔꯀꯥꯟꯗ ꯃꯇꯝ ꯈꯔꯗꯤ ꯑꯋꯥꯕ ꯂꯩ ꯍꯥꯏꯕꯒꯤ ꯋꯥꯐꯝꯁꯤ ꯊꯝꯃꯦ꯫ ꯑꯗꯨꯕꯨ ꯃꯔꯨꯑꯣꯏꯅ ꯃꯥꯅ ꯊꯝꯈꯤꯕ ꯄꯣꯠꯁꯤ ꯐꯥꯏꯅꯥꯟꯁꯤꯌꯦꯜ ꯋꯥꯏꯠ ꯄꯦꯄꯔ ꯑꯃ ꯊꯝꯒꯅꯤ ꯍꯥꯏꯕꯒꯤ ꯋꯥꯐꯝ ꯑꯃ ꯐꯣꯡꯗꯣꯛꯄ, ꯑꯃꯔꯣꯝꯗꯅ ꯁ꯭ꯇꯦꯠꯀꯤ ꯔꯦꯚꯤꯅ꯭ꯌꯨꯁꯤ ꯀꯥꯔꯛꯅꯅꯕꯒꯤ ꯄꯥꯝꯕꯩ ꯑꯃꯈꯛꯁꯤ ꯃꯥꯅ ꯈꯔ ꯃꯈꯩ ꯐꯣꯡꯗꯣꯛꯄꯁꯤꯗ ꯑꯃꯨꯛ ꯀꯃꯥꯏꯅ ꯌꯦꯡꯕ ꯌꯥꯏ? ꯌꯥꯝ ꯐꯖꯩ꯫ ꯑꯩꯈꯣꯏꯒꯤ ꯁꯦꯟ ꯊꯨꯝꯗꯅ ꯂꯣꯏꯅꯃꯛ ꯑꯩꯈꯣꯏ ꯏꯃꯨꯡ ꯀꯥꯏꯅꯔꯤꯕ, ꯂꯩꯕꯥꯛ ꯑꯃ ꯑꯩꯈꯣꯏꯒꯤ ꯂꯩꯈꯥ ꯇꯥꯔꯛꯏꯕ, ꯂꯩꯕꯥꯛ ꯑꯃ ꯆꯥꯎꯈꯠꯄꯒꯤꯗ ꯂꯩꯔꯛꯏꯕ ꯃꯌꯥꯝꯁꯦ, ꯏꯀꯅꯃꯤꯛꯀꯤ ꯐꯤꯕꯝ ꯐꯠꯇ꯭ꯔꯒꯗꯤ ꯀꯔꯤꯃꯠꯇ ꯏꯃꯨꯡ ꯑꯃ, ꯒꯚꯔꯟꯃꯦꯟ ꯑꯃ ꯑꯩꯈꯣꯏꯒꯤ ꯐꯖꯅ ꯃꯔꯥ ꯇꯥꯅ ꯄꯥꯟꯕ ꯌꯥꯔꯣꯏ꯫ ꯆꯥꯎꯈꯠꯄꯒꯤ ꯀꯩꯔꯥꯛꯇ ꯀꯩꯗꯧꯕ ꯀꯥꯕ ꯉꯝꯃꯣꯏ꯫ ꯑꯣꯅꯔꯦꯕꯜ ꯆꯤꯐ ꯃꯤꯅꯤꯁꯇꯔꯅ ꯍꯥꯏ, ꯑꯩꯈꯣꯏꯒꯤ 2019ꯒ ꯑꯩꯈꯣꯏꯒꯤ 20ꯒꯤ ꯑꯩꯈꯣꯏꯒꯤ ꯕꯖꯦꯠꯁꯦ ꯑꯩꯈꯣꯏꯒꯤ ꯃꯁꯤꯗ ꯑꯩꯈꯣꯏꯒꯤ ꯃꯁꯤ ꯑꯩꯈꯣꯏ ꯗꯤꯐꯤꯁꯤꯠ ꯕꯖꯦꯠꯅꯤ ꯍꯥꯏ꯫ ꯑꯗꯣ ꯁꯦꯟꯇꯔꯅ ꯑꯩꯈꯣꯏꯒꯤ ꯊꯥ ꯈꯨꯗꯤꯡꯒꯤ ꯃꯥꯅ ꯑꯩꯈꯣꯏꯒꯤ ꯄꯤꯔꯛꯀꯗꯕꯁꯤ ꯂꯨꯄꯥ ꯑꯩꯈꯣꯏꯒꯤ ꯀꯩꯅꯣꯒꯤ ꯑꯩꯈꯣꯏꯒꯤ ꯀꯔꯣꯔ ꯀꯩꯅꯣꯁꯤ ꯄꯨꯟꯅ ꯀꯩꯅꯣ 343, 43꯫ ꯁꯦꯟꯇꯔꯅ ꯍꯦꯛ ꯀꯔꯣꯔ 416꯫ 416꯫ ꯑꯧ, ꯁꯨꯃꯥꯏꯅ ꯄꯤꯔꯛꯀꯗꯕ ꯍꯟꯊꯅ ꯄꯤꯔꯛꯄ꯫ ꯍꯟꯊꯅ ꯄꯤꯔꯛꯄ꯫ ꯀꯔꯣꯔ 300ꯒ ꯑꯩꯈꯣꯏꯒꯤ 5ꯒꯨꯝꯕ ꯄꯤꯔꯛꯄ꯫ ꯑꯗꯨꯅ ꯊꯥꯁꯤ ꯁꯨꯃꯥꯏꯅ ꯍꯟꯊ ꯍꯟꯊ ꯄꯤꯔꯛꯄꯗꯒꯤ ꯃꯥ ꯗꯤꯐꯤꯁꯤꯠ ꯇꯥꯈꯤꯕ ꯑꯋꯥꯕꯅ ꯂꯩ ꯍꯥꯏ꯫ ꯑꯗꯩ ꯄꯨꯟꯅ ꯃꯣꯏꯅ ꯍꯥꯏꯔꯤ ꯁꯦꯟꯐꯝꯁꯤ ꯃꯣꯏꯅ ꯁꯦꯟꯇꯔꯗꯒꯤ ꯑꯩꯈꯣꯏꯒꯤ ꯁ꯭ꯇꯦꯠꯅ ꯊꯥꯒꯠꯄꯁꯤ ꯄꯩꯁꯥꯁꯤ ꯑꯩꯈꯣꯏ ꯂꯨꯄꯥ ꯀꯔꯣꯔ 6,336ꯅꯤ ꯍꯥꯏ꯫ ꯑꯗꯣ ꯑꯩꯈꯣꯏ ꯁꯦꯟꯇꯔꯅ ꯄꯤꯔꯛꯄꯁꯤꯅ ꯑꯩꯈꯣꯏꯒꯤ ꯀꯔꯣꯔ 4,900ꯒꯤ ꯑꯩꯈꯣꯏ 92 ꯄꯤꯔꯛꯏ ꯍꯥꯏ꯫ ꯁꯨꯃꯥꯏꯅ ꯑꯩꯈꯣꯏꯒꯤ ꯊꯥꯒꯠꯈꯤꯕꯗꯒꯤ ꯄꯤꯔꯛꯄꯁꯤꯒ ꯈꯦꯠꯅꯕꯗꯒꯤ ꯈꯤꯇꯪ ꯁꯦꯟ ꯊꯨꯝꯒꯤ ꯑꯋꯥꯕꯁꯤ ꯃꯥꯌꯣꯛꯅꯕꯅꯦꯅ ꯍꯥꯏꯕꯅꯤ꯫ ꯑꯗꯨꯅ ꯃꯁꯤ ꯐꯖꯅ ꯑꯣꯚꯔꯗ꯭ꯔꯥꯐ ꯇꯥꯗꯅ ꯐꯥꯏꯅꯥꯟꯁꯤꯌꯦꯜ ꯀ꯭ꯔꯥꯏꯁꯤꯁ ꯊꯣꯛꯇꯨꯅ ꯂꯩꯕꯃꯛꯇꯤ ꯅꯠꯇꯦ꯫ ꯈꯔꯗꯤ ꯗꯤꯐꯤꯁꯤꯠ ꯁꯤꯅꯤ ꯍꯥꯏꯕꯅꯦꯕ꯫ ꯑꯗꯨꯕꯨ ꯃꯁꯤꯗ ꯁ꯭ꯇꯦꯠꯀꯤ ꯔꯦꯚꯤꯅ꯭ꯌꯨ ꯍꯦꯟꯒꯠꯅꯕ ꯍꯣꯠꯅꯒꯅꯤ ꯍꯥꯏꯅ ꯍꯥꯏꯕꯁꯦ ꯃꯁꯤ ꯅꯨꯡꯉꯥꯏꯌꯦꯕ꯫ ꯀꯔꯤꯅꯣ ꯑꯩꯈꯣꯏꯒꯤ ꯅꯧꯀꯔ ꯍꯪꯈꯤꯕꯗ ꯑꯩꯗꯤ ꯒꯟꯖꯥꯗ ꯍꯥꯟꯅ ꯏꯝꯄꯣꯔꯇꯦꯟ ꯄꯤꯅꯤꯡꯗꯦ꯫ ꯒꯟꯖꯥꯁꯦ ꯑꯩꯈꯣꯏꯒꯤ ꯅꯤꯁꯥꯅꯤ꯫ ꯑꯗꯨꯅ ꯃꯌꯥꯝꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ, ꯏꯃꯥ ꯂꯨꯞ ꯃꯌꯥꯝ ꯃꯅꯤꯄꯨꯔꯗ ꯁꯨꯡꯌꯥ ꯌꯥꯅꯤꯡꯗꯦ꯫ ꯑꯐꯕ ꯂꯩꯔꯒꯁꯨ ꯃꯦꯔꯤꯠ ꯗꯤꯃꯦꯔꯤꯠꯇꯨ ꯌꯦꯡꯉꯒꯁꯨꯀꯣ꯫ ꯑꯗꯨꯕꯨꯗꯤ ꯃꯅꯤꯄꯨꯔꯒꯤꯁꯤ ꯀꯩꯅꯣꯅꯤ, ꯃꯅꯤꯄꯨꯔꯒꯤ ꯁꯦꯟ ꯊꯣꯛꯅꯤꯡꯉꯥꯏ ꯂꯩꯕ ꯌꯥꯝ ꯂꯩꯌꯦꯕ꯫ ꯑꯩꯁꯦ ꯋꯥꯀꯜꯆꯔ ꯍꯥꯏꯕꯗꯣ, horticulture sector, agriculture sector, cottage industry ꯃꯌꯥꯝ ꯑꯃ, ꯃꯅꯤꯄꯨꯔ ꯂꯣꯏ ꯆꯥꯎꯈꯠꯄ ꯌꯥꯕꯒꯤ, ꯃꯅꯤꯄꯨꯔ ꯂꯟ ꯃꯌꯥꯝꯅ ꯑꯩꯈꯣꯏꯒꯤ ꯁꯤꯗ ꯃꯔꯤ ꯌꯨꯔꯥꯅꯤꯌꯝ ꯐꯪꯉꯤꯕ, ꯊꯥꯎ ꯐꯪꯉꯤꯕ, ꯃꯅꯤꯄꯨꯔ ꯂꯩꯔꯤꯕ ꯁꯨꯕ ꯅꯣꯝꯕ ꯀꯟꯗꯕꯒꯤ ꯋꯥꯗꯅꯦꯕ꯫ ꯑꯗꯨꯃꯥꯏꯅ ꯁꯔꯀꯥꯔꯅꯁꯨ ꯁꯤ ꯏꯟꯀꯝ ꯖꯦꯅꯦꯔꯦꯠ ꯇꯧꯅꯕ ꯍꯣꯠꯅꯗꯕ ꯋꯥꯗꯅꯦꯕ꯫ ꯑꯗꯨꯅ ꯃꯁꯤ ꯌꯥꯝꯅ ꯀꯟꯅ ꯍꯣꯠꯅꯔꯒ ꯑꯩꯈꯣꯏꯒꯤ ꯊꯕꯛꯁꯤ, ꯑꯩꯈꯣꯏꯒꯤ ꯏꯟꯀꯝꯁꯤ ꯌꯥꯝ ꯄꯨꯊꯣꯛꯄ ꯌꯥꯕꯅꯦꯕ꯫ ꯑꯗꯨꯅ ꯑꯗꯣꯝꯗꯁꯨ ꯃꯥꯏ ꯑꯣꯟꯁꯤꯟꯅꯤꯡꯉꯤ꯫ ꯑꯩꯈꯣꯏꯒꯤ ꯚꯥꯔꯠꯀꯤ ꯂꯩꯈꯤꯗ꯭ꯔꯕ ꯄ꯭ꯔꯙꯥꯟ ꯃꯟꯇ꯭ꯔꯤ ꯑꯣꯏꯔꯝꯕ, ꯄ꯭ꯔꯥꯏꯝ ꯃꯤꯅꯤꯁꯇꯔ ꯑꯣꯏꯔꯝꯕ ꯏꯟꯗꯤꯔꯥ ꯒꯥꯟꯙꯤꯅ ꯍꯥꯏꯔꯝꯕꯗꯣ, ꯋꯥꯔꯛ ꯃꯣꯔ, ꯇꯣꯛ ꯂꯦꯁ ꯍꯥꯏꯅ꯫ ꯊꯕꯛ, ꯋꯥ ꯈꯤꯇꯪ ꯉꯥꯡꯁꯤ, ꯊꯕꯛ ꯌꯥꯝ ꯁꯨꯁꯤ ꯍꯥꯏꯕ꯫ ꯍꯧꯖꯤꯛ ꯑꯩꯈꯣꯏ ꯊꯕꯛ ꯁꯨꯕ ꯑꯝꯇ ꯂꯩꯇꯕꯅꯤ꯫ ꯉꯁꯥꯏꯒꯤ ꯁꯦꯟꯗꯣꯏ ꯆꯥꯊꯣꯛꯑꯒ ꯅꯨꯡꯉꯥꯏꯅꯤ ꯍꯥꯏꯕꯗꯣ, ꯁꯦꯟꯗꯣꯏ ꯁꯥꯜꯂꯒ ꯅꯨꯡꯉꯥꯏꯅꯤ, ꯆꯥꯔꯒ ꯅꯨꯡꯉꯥꯏꯅꯤ ꯍꯥꯏꯔꯒ ꯑꯗꯨꯒꯤꯒꯨꯝꯕꯗꯣ ꯂꯣꯏꯅ ꯂꯩꯕ ꯉꯥꯛꯇꯅꯦꯕ꯫ ꯑꯗꯣ ꯒꯚꯔꯟꯃꯦꯟꯠꯅꯁꯨ ꯍꯧꯖꯤꯛꯄꯨ ꯒꯚꯔꯟꯃꯦꯟꯠꯀꯤ ꯁꯤꯟꯁꯪ ꯑꯃꯅꯤ ꯍꯥꯏꯕꯗꯨꯕꯨ ꯃꯤ ꯃꯉꯥ ꯆꯪꯉ ꯊꯕꯛ ꯁꯨꯕ ꯌꯥꯕ ꯀꯅꯥ ꯂꯩꯔꯒꯦꯕ? ꯀꯅꯥ ꯂꯩꯔꯒꯦꯕ? ꯁ꯭ꯄꯥꯏꯅꯤꯡ ꯃꯤꯟ ꯂꯣꯏ ꯃꯥꯡꯈ꯭ꯔꯦꯅ꯫ ꯈꯨꯟꯗꯨꯡꯒꯤ ꯁꯤꯃꯦꯟ ꯐꯦꯛꯇꯔꯤ ꯀꯥꯏ ꯆꯠꯈ꯭ꯔꯒꯦ? ꯀꯁꯥꯔꯤ ꯁꯨꯒꯔ ꯃꯤꯜ꯫ ꯑꯗꯩ ꯍꯧꯖꯤꯛ ꯍꯧꯖꯤꯛ ꯂꯩꯔꯤꯕ ꯃꯌꯥꯝ ꯄꯨꯝꯅꯃꯛ ꯃꯅꯤꯄꯨꯔ ꯀꯣꯜ ꯁ꯭ꯇꯣꯔꯦꯖ ꯃꯥꯡꯈ꯭ꯔꯦ, ꯁꯥꯕ ꯉꯝꯗꯦ꯫ ꯑꯗꯩ ꯍꯧꯖꯤꯛ ꯍꯧꯖꯤꯛ ꯁꯣꯏꯜ ꯇꯦꯁꯇꯤꯡ ꯂꯦꯕꯣꯔꯦꯇꯔꯤ ꯂꯣꯏ ꯃꯥꯡꯉꯤ꯫ ꯃꯅꯤꯄꯨꯔ ꯀꯔꯤꯅꯣꯕ? ꯑꯗꯒꯤ ꯃꯅꯤꯄꯨꯔꯗ ꯑꯩꯈꯣꯏ ꯕꯦꯝꯕꯨ ꯆꯤꯞꯄꯤꯡ ꯃꯤꯜ ꯖꯤꯔꯤꯕꯥꯝꯗ ꯂꯩꯕ ꯃꯥꯡꯈ꯭ꯔꯦ, ꯔꯕꯔ ꯄ꯭ꯂꯥꯟꯇꯦꯁꯟ ꯃꯥꯡꯈ꯭ꯔꯦ, ꯆꯤꯡ ꯃꯔꯨ ꯀꯣꯛꯂꯛꯑꯦ, ꯇꯨꯔꯦꯟ ꯃꯌꯥꯡ ꯀꯪꯉꯛꯑꯦ, ꯂꯧꯕꯨꯛꯇ ꯌꯨꯝ ꯁꯥꯖꯤꯜꯂꯛꯑꯦ, ꯂꯧꯕꯨꯛꯇ ꯑꯩꯈꯣꯏꯒꯤ ꯄ꯭ꯔꯗꯛ ꯄꯨꯊꯣꯛꯀꯗꯕ, ꯑꯩꯈꯣꯏ ꯆꯤꯟꯖꯥꯛ ꯄꯨꯊꯣꯛꯄ ꯂꯧꯕꯨꯛꯇ ꯂꯧꯈꯠꯈ꯭ꯔꯦ, ꯗꯕꯜ ꯀ꯭ꯔꯣꯞꯄꯤꯡ, ꯇ꯭ꯔꯤꯄꯜ ꯀ꯭ꯔꯣꯞꯄꯤꯡ ꯂꯩ, ꯏꯔꯤꯒꯦꯁꯟ ꯁꯤꯁꯇꯦꯝ ꯀꯩꯅꯣ ꯈꯪꯗ꯭ꯔꯦ꯫ ꯂꯣꯏꯅꯃꯛ ꯈꯪꯗꯦ꯫ ꯁꯤꯗꯤ ꯀꯔꯤꯅꯣꯕ? ꯃꯅꯤꯄꯨꯔꯗ ꯂꯩꯔꯤꯕ ꯗꯤꯄꯥꯔꯠꯃꯦꯟꯠꯀꯤ water resources department, agriculture department, horticulture, soil conservation, ꯑꯗꯒꯤ ꯑꯩꯈꯣꯏ ꯐꯣꯔꯦꯁ, ꯀꯩꯗꯧꯔꯤꯒꯦꯕ ꯃꯣꯏ ꯃꯌꯥꯝꯁꯦ? ꯃꯣꯏ ꯀꯩꯗꯧꯔꯤꯒꯦ? ꯁꯦꯟꯇꯔꯗꯒꯤ ꯂꯥꯛꯑꯒ ꯊꯥ ꯊꯥ ꯊꯥꯕꯨꯡ ꯇꯣꯟꯅꯅ ꯊꯥꯗꯕꯤꯔꯛꯑꯣꯅ ꯍꯥꯏꯔꯀꯥꯟꯗ ꯁꯦꯟꯇꯔꯗꯒꯤ ꯂꯥꯛꯄꯗꯨꯅ ꯆꯥꯔ ꯑꯩꯅ ꯍꯤꯡꯒꯅꯤ ꯍꯥꯏꯕ ꯂꯩꯔꯒꯗꯤ ꯁꯨꯡꯌꯥ ꯌꯥꯔꯣꯏꯕ, ꯌꯥꯔꯣꯏꯕ꯫ ꯑꯗꯨꯅ ꯑꯩꯈꯣꯏꯒꯤꯗꯃꯛꯇ ꯑꯩꯈꯣꯏꯒꯤ ꯑꯣꯏꯕ ꯏꯟꯀꯝ ꯖꯦꯅꯦꯔꯦꯠ ꯇꯧꯒꯗꯕꯅꯤ ꯂꯧꯕꯨꯛꯇꯒꯤ, ꯑꯗꯒꯤ ꯑꯩꯈꯣꯏꯒꯤ ꯁꯤ ꯑꯩꯈꯣꯏꯒꯤ ꯄꯣꯠꯊꯣꯛꯇꯒꯤ ꯍꯦꯟꯂꯨꯝ ꯑꯦꯟ ꯍꯦꯟꯗꯤꯀ꯭ꯔꯥꯐ ꯃꯃꯤꯡ ꯆꯠꯂꯤꯃꯤꯗꯅ꯫ ꯍꯦꯟꯂꯨꯝ ꯑꯦꯟ ꯍꯦꯟꯗꯤꯀ꯭ꯔꯥꯐ ꯃꯃꯤꯡ, ꯑꯥꯔꯠ ꯑꯦꯟ ꯀꯜꯆꯔ ꯃꯃꯤꯡ ꯆꯠꯂꯤ, ꯁ꯭ꯄꯣꯔꯠ ꯃꯃꯤꯡ ꯆꯠꯂꯤ ꯁꯨꯃꯥꯏꯅ ꯑꯩꯈꯣꯏ handloom and handicraft, cottage industry ꯃꯌꯥꯝ ꯄꯨꯝꯅꯃꯛꯁꯦ ꯁꯨꯕ ꯅꯣꯝꯕ ꯀꯟꯕ ꯍꯩꯕ ꯅꯦꯕꯗꯣ꯫ ꯑꯗꯨ ꯍꯧꯖꯤꯛꯇꯤ ꯂꯣꯏ ꯃꯥꯡꯈ꯭ꯔꯦ꯫ ꯏꯟꯗꯤꯌꯥꯒꯤ ꯇꯞ ꯇꯞꯅ ꯑꯩꯅ ꯁꯦꯠꯂꯤꯕ ꯐꯤꯔꯣꯟ, ꯅꯒꯋꯥꯔꯒꯤ ꯐꯤꯔꯣꯟ, ꯑꯗ ꯏꯟꯗꯤꯌꯥꯒꯤ ꯀꯦꯞꯇꯤꯞ ꯃꯥꯔꯀꯦꯠ ꯑꯣꯜꯂꯦ꯫ ꯃꯅꯤꯄꯨꯔꯒꯤ ꯄꯥꯟ ꯗꯨꯀꯥꯟ ꯑꯃꯗ ꯃꯌꯥꯡ ꯑꯩꯈꯣꯏꯒꯤ ꯍꯣꯀꯔ ꯑꯃꯅ ꯅꯣꯡꯃꯗ ꯅꯤꯄꯥꯜꯂꯛ ꯆꯪꯉꯦ꯫ ꯆꯥ ꯃꯅꯥ ꯋꯥꯠꯂꯤꯕ꯭ꯔꯥ, ꯇꯂꯞ ꯋꯥꯠꯂꯤꯕ꯭ꯔꯥ, ꯑꯗꯨ ꯋꯥꯠꯂꯤꯕ꯭ꯔꯥ? ꯑꯩꯈꯣꯏꯅ ꯍꯥꯡꯉꯤꯕ ꯗꯨꯀꯥꯟꯁꯦ ꯑꯩꯈꯣꯏꯒꯤ ꯑꯃꯠꯇ ꯌꯥꯎꯗꯦ꯫ ꯑꯩꯈꯣꯏ ꯏꯟꯗꯤꯌꯥꯒꯤꯗꯒꯤ ꯂꯥꯛꯄ ꯉꯥꯛꯇꯅꯤ꯫ ꯑꯗꯨꯅ ꯑꯩꯈꯣꯏ ꯃꯤꯅꯥꯏ ꯑꯣꯏꯈꯤꯅꯤ꯫ ꯑꯩꯈꯣꯏ ꯈꯔ ꯂꯩꯔꯒꯗꯤ ꯑꯩꯈꯣꯏ ꯏꯔꯩꯕꯥꯛꯁꯤꯐꯥꯎꯅꯦ ꯂꯧꯔꯒ ꯃꯤꯅꯒ ꯃꯨꯜꯂꯒ ꯆꯠꯈꯤꯒꯅꯦꯕ꯫ ꯑꯗꯨꯅ ꯃꯁꯤꯗ ꯑꯩꯅ ꯂꯩꯉꯥꯛ ꯁꯥꯁꯟ ꯄꯥꯏꯕꯤꯔꯤꯕ ꯃꯌꯥꯝ ꯄꯨꯝꯅꯃꯛꯇ ꯀꯃꯥꯏꯅ ꯇꯧꯒꯗꯒꯦ? ꯍꯧꯖꯤꯛ ꯃꯟꯇ꯭ꯔꯤ ꯃꯟꯗꯣꯟ ꯃꯌꯥꯝꯁꯨꯅꯤ, ꯃꯣꯏꯒꯤ ꯃꯌꯨꯝ ꯖꯤꯔꯤ ꯖꯤꯔꯤ ꯋꯥꯡꯕ, ꯃꯣꯏꯒꯤ ꯅꯨꯡꯉꯥꯏꯕ ꯂꯥꯏꯐ ꯁ꯭ꯇꯥꯏꯜ ꯑꯃꯗ ꯂꯩꯕ, ꯑꯩꯈꯣꯏꯗꯤ ꯅꯨꯡꯉꯥꯏꯇꯕ ꯌꯥꯗꯦ ꯍꯥꯏꯅ꯫ ꯑꯗꯨꯒ ꯑꯩꯒꯤ ꯂꯩꯕꯥꯛꯇ ꯀꯩꯗꯧꯔꯤ? ꯂꯩꯕꯥꯛ ꯑꯃ ꯆꯥꯎꯈꯠꯂꯦ ꯍꯥꯏꯗꯤ ꯃꯟꯇ꯭ꯔꯤꯒꯤ ꯇꯌꯥꯔꯗ ꯄꯛꯏꯕ ꯑꯩꯈꯣꯏ ꯂꯩꯈꯣꯝꯗꯣ ꯑꯗꯨꯅ ꯈꯪꯉꯦꯕ ꯂꯩꯕꯥꯛ ꯑꯃ ꯆꯥꯎꯈꯠꯂꯦ ꯀꯥꯏ ꯌꯧꯔꯒꯦ ꯍꯥꯏꯕꯁꯤ꯫ ꯑꯗꯨꯅ ꯍꯧꯖꯤꯛ ꯑꯩꯈꯣꯏꯒꯤ ꯃꯅꯤꯄꯨꯔꯁꯦ ꯃꯤ ꯑꯣꯟꯕ ꯂꯣꯏꯗ꯭ꯔꯤꯕ ꯃꯤ ꯃꯌꯥꯝꯅ ꯈꯨꯟꯗꯥꯔꯕ꯭ꯔꯥ? ꯑꯗꯒꯤ ꯃꯔꯩꯕꯥꯛ ꯅꯨꯡꯁꯤꯗꯕ ꯃꯌꯥꯝꯅ ꯂꯨꯆꯤꯡꯕ ꯑꯣꯏꯔꯕ꯭ꯔꯥ ꯍꯥꯏꯕꯒꯤ ꯐꯤꯕꯝ ꯑꯃ ꯍꯪꯅꯔꯛꯑꯦꯕ꯫ ꯃꯤꯅ ꯍꯪꯅꯕꯅꯤꯀꯣ꯫ ꯑꯗꯨꯅ ꯑꯩꯈꯣꯏ ꯁꯨꯕ ꯅꯣꯝꯕ ꯀꯟꯗ꯭ꯔꯗꯤ ꯁꯨꯡꯌꯥ ꯌꯥꯔꯣꯏ꯫ ꯂꯧꯕꯨꯛꯇ ꯌꯨꯝ ꯁꯥꯖꯤꯜꯂꯛꯄ ꯃꯌꯥꯝ, ꯑꯣꯐꯤꯁ ꯁꯥꯖꯤꯜꯂꯛꯄ, ꯀꯣꯜ ꯀꯔꯈꯥꯅ ꯂꯤꯡꯈꯠꯂꯛꯄ ꯃꯌꯥꯝ ꯄꯨꯝꯅꯃꯛꯀꯤ ꯊꯦꯡꯅꯅꯤ꯫ ꯑꯩꯈꯣꯏꯒꯤ 14ꯗꯒꯤ ꯃꯃꯥꯡꯗꯤ ꯀꯔꯤꯝ ꯇꯧꯔꯣꯏ ꯀꯥꯏꯅꯒꯕ꯫ 14 ꯃꯃꯥꯡꯗꯒꯤꯗꯤ ꯃꯟꯇ꯭ꯔꯤ ꯃꯟꯗꯣꯟ ꯃꯌꯥꯝꯒꯤ ꯁꯛꯇꯤ ꯄꯥꯏꯕ ꯃꯌꯥꯝ ꯂꯧꯕꯨꯛꯇ ꯂꯣꯏ ꯁꯥꯔꯦ꯫ ꯑꯗꯨꯗꯤ ꯁꯣꯛꯍꯜꯂꯔꯣꯏ ꯍꯥꯏꯕ ꯁꯨꯕ ꯅꯣꯝꯕꯒꯤ ꯀꯟꯕ ꯑꯃ ꯇꯉꯥꯏ ꯐꯗꯅ ꯆꯪꯉꯤ ꯍꯥꯏꯕꯒꯤ ꯋꯥꯐꯝꯗꯨꯅꯤ ꯇꯥꯃꯣꯅ ꯊꯝꯕꯤꯔꯤꯁꯦ꯫ ꯑꯩꯈꯣꯏꯁꯨꯅꯤ, ꯑꯗꯒꯤ ꯅꯪꯁꯨꯅꯤ, ꯇꯥꯛꯄꯤꯔꯤꯕ ꯑꯩꯈꯣꯏꯒꯤ ꯑꯣꯅꯔꯦꯕꯜ ꯑꯩꯈꯣꯏ ꯅꯕꯀꯨꯃꯥꯔꯕꯨꯁꯨꯅꯤ, ꯑꯩꯈꯣꯏꯁꯨꯅꯤ꯫ ꯁꯨꯕ ꯅꯣꯝꯕ ꯀꯟꯗ꯭ꯔꯒꯗꯤ ꯁꯨꯡꯌꯥ ꯌꯥꯔꯣꯏ꯫ ꯁꯨꯐꯝ ꯅꯣꯝꯐꯝ ꯁꯔꯀꯥꯔꯅ ꯄꯤꯒꯗꯕꯅꯤ꯫ ꯑꯗꯨꯅ ꯑꯩꯈꯣꯏꯒꯤ ꯀꯩꯅꯣꯅ ꯍꯧꯖꯤꯛꯀꯤ KFNPDꯒꯤ ꯑꯩꯈꯣꯏꯒꯤ ꯀꯩꯅꯣꯒꯤ ꯑꯁꯣꯝꯗ ꯁꯤꯡꯃꯤꯁꯤꯡ ꯃꯌꯥꯝ ꯑꯃ ꯁꯨꯐꯝ ꯂꯩꯇ꯭ꯔꯦꯅ ꯉꯛꯇ ꯆꯦꯟ ꯄꯨꯜꯂꯀꯥꯟꯗ ꯑꯣꯚꯔ ꯕ꯭ꯔꯤꯖꯇ ꯑꯩꯈꯣꯏ ꯁꯨꯐꯝ ꯂꯩꯇ꯭ꯔꯦ, ꯁꯤꯖꯔꯒꯦꯅ ꯁꯣ ꯀꯤꯔ ꯀꯤꯔꯒ ꯎꯔꯤ, ꯄꯔꯦꯡ ꯄꯔꯦꯡ ꯊꯣꯛꯂꯛꯏ꯫ ꯑꯗꯒꯤ ꯍꯧꯖꯤꯛ ꯁꯥꯃꯨ ꯃꯈꯣꯡꯗ ꯊꯕꯛ ꯁꯨꯖꯒꯦꯅ ꯄꯔꯦꯡ ꯄꯔꯦꯡ ꯂꯦꯡꯉꯀꯥꯟꯗ ꯁꯤ ꯃꯤ ꯊꯣꯛꯂꯛꯏꯕ꯫ ꯁ꯭ꯇꯦꯠ ꯑꯁꯤꯒꯤ ꯐꯥꯏꯅꯥꯟꯁꯤꯌꯦꯜ ꯄ꯭ꯔꯣꯕ꯭ꯂꯦꯝꯁꯤ ꯍꯦꯟꯅ ꯐꯒꯠꯅꯅꯕꯒꯤꯗꯃꯛꯇ ꯑꯩꯈꯣꯏ ꯁꯨꯕ ꯅꯣꯝꯕ ꯀꯟꯕ ꯇꯥꯏ꯫ ꯑꯗꯨꯒ ꯁꯔꯀꯥꯔ ꯑꯁꯤꯅꯁꯨ ꯁꯨꯐꯝ ꯅꯣꯝꯐꯝꯒꯤ ꯇꯣꯉꯥꯟ ꯇꯣꯉꯥꯟꯕ ꯃꯐꯝꯁꯤꯡꯁꯤ ꯁꯦꯝꯕꯤꯕꯒꯤ ꯃꯊꯧ ꯇꯥꯏ ꯍꯥꯏꯕꯗꯨꯅꯤ ꯇꯥꯃꯣꯅ ꯊꯝꯕꯤꯔꯤꯕꯁꯤ꯫ ꯌꯥꯝ ꯅꯨꯡꯉꯥꯏꯖꯩ꯫ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯄꯥꯎꯁꯤꯡꯒꯤ ꯃꯇꯥꯡꯗ ꯀꯪꯂꯩꯄꯥꯛ ꯃꯩꯔꯥꯒꯤ ꯆꯤꯐ ꯑꯦꯗꯤꯇꯔ ꯑꯣꯏꯕꯤꯔꯤꯕ ꯑꯩꯈꯣꯏꯒꯤ ꯋꯥꯡꯈꯦꯝꯆꯥ ꯁꯝꯖꯥꯏꯅ ꯃꯥꯒꯤ ꯑꯣꯏꯕ ꯋꯥꯈꯜꯂꯣꯟꯁꯤꯡ ꯑꯃꯁꯨꯡ ꯐꯖ ꯐꯖꯕ ꯁꯖꯦꯁꯟ ꯀꯌꯥ ꯑꯃ ꯄꯤꯕꯤꯔꯝꯕꯒꯤꯗꯃꯛꯇ ꯇꯥꯃꯣꯕꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯉꯁꯤꯒꯤ ꯑꯣꯏꯅꯗꯤ ꯇꯣꯝ TVꯒꯤ The Morning Talk Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛ ꯍꯟꯅ ꯈꯨꯔꯨꯝꯖꯔꯤ꯫